ꯂꯥꯛꯂꯦ, ꯂꯥꯛꯂꯦ꯫ ꯏꯟꯁꯄꯦꯛꯇꯔ ꯇꯌꯥꯏ, ꯇꯌꯥꯏ, ꯇꯌꯥꯏ꯫ ꯑꯍꯥꯟꯕꯃꯛꯇꯗ ꯏꯟꯁꯄꯦꯛꯇꯔ ꯇꯌꯥꯏ ꯇꯥꯕꯤꯔꯤꯕꯁꯤꯡ, ꯖꯦꯝꯁ ꯍꯩꯒ꯭ꯔꯨꯖꯝꯅ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯄꯨꯗꯨꯅ ꯂꯥꯛꯆꯔꯤ ꯏꯟꯁꯄꯦꯛꯇꯔ ꯇꯌꯥꯏ, 720ꯁꯨꯕ ꯇꯥꯡꯀꯛ꯫ ꯉꯁꯤꯒꯤ ꯇꯥꯡꯀꯛ ꯑꯁꯤꯁꯨ ꯏꯟꯁꯄꯦꯛꯇꯔ ꯇꯌꯥꯏꯒꯤ ꯋꯥꯔꯤ ꯄꯔꯦꯡ ꯑꯁꯤꯕꯨ ꯅꯨꯡꯁꯤꯕꯤꯕꯁꯤꯡꯒꯤꯗꯃꯛ ꯇꯣꯉꯥꯟ ꯇꯣꯉꯥꯟꯕ ꯋꯥꯔꯤ ꯀꯌꯥ ꯄꯨꯖꯔꯛꯇꯨꯅ ꯁꯦꯝꯖꯔꯤꯕꯁꯤꯡꯒꯤ ꯃꯅꯨꯡꯗ ꯉꯁꯤꯒꯤ ꯋꯥꯔꯤꯁꯤꯁꯨ ꯋꯥꯔꯤ ꯃꯈꯜ ꯑꯃꯅꯤ꯫ ꯑꯐꯕꯁꯤꯡ ꯂꯧꯁꯤꯟꯃꯤꯟꯅꯁꯤ, ꯐꯠꯇꯕꯗꯤ ꯅꯥꯀꯟꯗ ꯊꯝꯃꯤꯟꯅꯁꯤ꯫ ꯇꯥꯕꯤꯁꯤ꯫ ꯀꯔꯤꯅꯣꯅꯦ ꯑꯩꯈꯣꯏꯒꯤ ꯏꯆꯥꯅꯨꯄꯥ ꯁꯇ꯭ꯌ, ꯃꯃꯥꯟꯅꯕ ꯗꯤꯄꯨ ꯑꯃꯗꯤ ꯀꯦꯟ, ꯀꯔꯤꯅꯣꯅꯦ ꯃꯈꯣꯏꯕꯨ ꯃꯐꯝ ꯑꯃꯃꯝꯗ ꯇꯣꯉꯥꯟ ꯇꯣꯉꯥꯟꯅ ꯍꯥꯠꯂꯤꯕꯁꯤꯕꯨ ꯀꯅꯥꯅꯣꯅꯦ? ꯀꯔꯤꯒꯤꯗꯃꯛꯇ? ꯃꯈꯣꯏꯒꯤ ꯑꯅꯤꯡꯕ ꯑꯄꯥꯝꯕ ꯀꯔꯤ ꯑꯣꯏꯔꯤꯒꯕ? ꯑꯗꯨꯕꯨ ꯏꯆꯥꯅꯨꯄꯥ ꯀꯦꯟꯕꯨ ꯍꯥꯠꯂꯤꯕꯁꯤꯡ ꯑꯗꯨꯗꯤ ꯃꯄꯥ ꯑꯩꯅ ꯂꯦꯝꯅ ꯊꯥꯔꯣꯏ꯫ ꯃꯈꯣꯏ ꯁꯣꯏꯗꯅꯃꯛꯀꯤ ꯑꯩꯅ ꯃꯁꯛ ꯍꯦꯛ ꯈꯪꯕꯒ ꯈꯨꯠꯇ ꯊꯥꯡ ꯑꯃ ꯄꯥꯏꯔꯒ ꯃꯈꯣꯏꯕꯨ ꯃꯀꯛ ꯃꯀꯛ ꯀꯛꯇꯨꯅ ꯂꯣꯏꯁꯤꯟꯒꯅꯤ꯫ ꯃꯈꯣꯏ ꯑꯃꯠꯇ ꯍꯤꯡꯍꯜꯂꯣꯏ꯫ ꯑꯩꯒꯤ ꯏꯆꯥꯅ ꯀꯔꯤ ꯂꯥꯟꯈꯤꯗꯨꯅ ꯀꯔꯤꯒꯤ ꯑꯁꯨꯛ ꯋꯥꯍꯜꯂꯤꯕ? ꯃꯣꯏ ꯄꯥꯕꯨꯡ, ꯅꯆꯥꯅꯨꯄꯥꯗꯨ ꯀꯅꯥꯗ ꯀꯔꯤ ꯂꯥꯜꯂꯨꯕꯒꯦ? ꯅꯆꯥꯅꯨꯄꯥꯗꯨꯅ ꯀꯅꯥꯗ ꯀꯔꯤ ꯂꯥꯜꯂꯨꯕꯒꯦ? ꯍꯦ ꯃꯃꯥ, ꯑꯇꯩ ꯀꯔꯤꯒꯤꯁꯨ ꯅꯠꯇꯦ, ꯅꯆꯥꯁꯤꯡ ꯑꯗꯨꯅ ꯂꯝ ꯍꯦꯟꯕꯗꯒꯤꯅꯤꯅꯦ꯫ ꯃꯇꯝ ꯐꯠꯇꯦ ꯈꯪꯂꯕꯁꯤꯗ ꯀꯔꯤꯒꯤ ꯌꯨꯝ ꯊꯥꯗꯣꯛꯇꯨꯅ ꯆꯠꯂꯤ? ꯉꯥꯏꯍꯥꯛ ꯀꯣꯏꯔꯨꯔꯕꯁꯨ, ꯉꯥꯏꯍꯥꯛ ꯆꯠꯂꯨꯔꯕꯁꯨ, ꯃꯆꯥꯁꯤꯡꯅ ꯃꯃꯥ ꯃꯄꯥꯒꯤ ꯃꯈꯥꯗ ꯂꯩꯔꯒ ꯃꯈꯣꯏ ꯌꯥꯏꯐꯒꯅꯤ ꯍꯥꯏꯕꯁꯦ ꯍꯦꯛ ꯍꯦꯛ ꯀꯥꯎꯊꯣꯛꯏ꯫ ꯃꯤꯑꯣꯏꯕꯅꯤ, ꯃꯁꯥꯒꯤ ꯐꯤꯔꯦꯞ ꯃꯁꯥꯅ ꯂꯧꯖꯒꯗꯕꯅꯤ ꯍꯥꯏꯗꯅ ꯋꯥꯈꯜ ꯃꯄꯨꯡ ꯐꯥꯗ꯭ꯔꯤꯉꯩꯗ ꯈꯟꯈꯤꯕ ꯃꯈꯣꯏꯅ ꯇꯧꯈꯤꯕꯗꯨꯅꯅꯤꯅꯦ ꯊꯣꯛꯂꯤꯕꯁꯦ꯫ ꯑꯗꯨꯕꯨ ꯀꯅꯥꯒꯨꯝꯕ ꯈꯔꯅ ꯁꯣꯏꯗꯅ ꯂꯃꯟ ꯁꯤꯡꯕ ꯅꯠꯇ꯭ꯔꯒ ꯅꯤꯡꯉꯝꯗꯕ ꯅꯨꯡꯉꯥꯏꯇꯕ ꯐꯣꯡꯗꯣꯛꯄ ꯑꯣꯏꯔꯝꯒꯅꯤ ꯈꯜꯂꯤ꯫ ꯑꯉꯥꯡ ꯑꯍꯨꯝꯃꯛꯀꯤ ꯃꯤꯁꯤꯗ ꯈ꯭ꯋꯥꯏꯗꯒꯤ ꯌꯥꯝꯅ ꯁꯣꯛꯄꯁꯦ ꯁꯇ꯭ꯌꯒꯤ ꯃꯤꯁꯤꯅ ꯍꯦꯟꯅ ꯁꯣꯛꯏ꯫ ꯑꯩ ꯄꯨꯂꯤꯁꯀꯤ ꯃꯅꯥꯛꯇ ꯆꯠꯀꯅꯤ꯫ ꯑꯩꯒꯤ ꯏꯆꯥꯅ ꯀꯔꯤꯒꯤꯗꯃꯛꯇ ꯍꯦꯟꯅ ꯁꯣꯛꯂꯤꯕꯅꯣ ꯍꯥꯏꯕꯒꯤ ꯃꯔꯝꯗ ꯊꯤꯍꯟꯒꯅꯤ꯫ ꯀꯔꯤꯒꯨꯝꯕ ꯑꯃꯗꯤ ꯁꯣꯏꯗꯅ ꯂꯩꯔꯝꯒꯗꯕ ꯃꯥꯜꯂꯦ꯫ ꯑꯃ ꯑꯣꯏꯔꯦ, ꯑꯃ ꯑꯣꯏꯔꯦ꯫ ꯏꯆꯥꯅꯨꯄꯥꯗꯣ ꯃꯥꯅ ꯀꯅꯥꯗ ꯀꯔꯤ ꯂꯥꯟꯈꯤꯕꯒꯤꯅꯣ? ꯑꯁꯨꯛ ꯊꯤꯅ ꯍꯥꯠꯂꯤꯕ, ꯑꯁꯨꯛ ꯊꯤꯅ ꯍꯥꯠꯂꯤꯕ꯫ ꯅꯨꯄꯥ ꯃꯆꯥꯁꯤꯡ, ꯃꯃꯥ ꯃꯄꯥꯒꯤ ꯃꯈꯥꯗ ꯂꯩꯕꯁꯤꯡ, ꯅꯈꯣꯏ ꯋꯥꯈꯜ ꯇꯥꯔꯣ꯫ ꯑꯩꯒꯤ ꯏꯆꯥꯅ ꯐꯪꯂꯤꯕ ꯆꯩꯅꯥ ꯑꯁꯤ ꯐꯪꯗꯅꯅꯕ ꯅꯈꯣꯏ ꯋꯥꯈꯜ ꯇꯥꯔꯣ꯫ ꯅꯈꯣꯏ ꯃꯃꯥ ꯃꯄꯥꯅꯕꯨ ꯃꯆꯥꯒꯤ ꯃꯩ ꯆꯨꯕ ꯍꯧꯅꯕ꯭ꯔꯥ? ꯃꯃꯥ ꯃꯄꯥꯒꯤ ꯍꯛꯆꯥꯡꯗ ꯃꯆꯥꯅ ꯃꯩꯅ ꯆꯨꯒꯗꯕ ꯅꯠꯇ꯭ꯔꯅꯦ? ꯑꯩ ꯃꯃꯥ, ꯑꯩ ꯄꯨꯂꯤꯁ ꯁ꯭ꯇꯦꯁꯟꯗ ꯆꯠꯂꯨꯈꯤꯒꯦ꯫ ꯑꯩꯒꯤ ꯏꯆꯥꯅ ꯀꯔꯤꯒꯤꯗꯃꯛ ꯈ꯭ꯋꯥꯏꯗꯒꯤ ꯌꯥꯝꯅ ꯁꯣꯛꯂꯤꯕꯅꯣ? ꯑꯗꯨꯒ ꯃꯁꯤꯒꯤ ꯃꯔꯝꯗ ꯊꯤꯖꯤꯜꯂꯨ ꯍꯥꯏꯗꯅ ꯑꯩ ꯑꯃꯨꯛꯇ ꯆꯠꯂꯨꯈꯤꯒꯦ꯫ ꯃꯣꯏ ꯄꯥꯕꯨꯡ, ꯑꯃꯨꯛꯇ ꯉꯥꯏꯈꯨꯑꯣ, ꯑꯃꯨꯛꯇ ꯉꯥꯏꯕꯤꯈꯨꯑꯣ꯫ ꯑꯩ ꯆꯠꯂꯨꯈꯤꯒꯦ, ꯃꯃꯥ꯫ ꯑꯩ ꯆꯠꯂꯨꯈꯤꯒꯦ, ꯃꯃꯥ꯫ ꯒꯥꯡꯃꯩ꯫ ꯁꯔ꯫ ꯁꯟꯇꯣꯁꯇꯣ ꯑꯃꯨꯛꯇ ꯀꯧꯔꯛꯑꯣ꯫ ꯐꯅꯤ, ꯁꯔ꯫ ꯁꯔ, ꯀꯔꯤ ꯍꯥꯏꯖꯧ ꯍꯥꯏꯕꯅꯣ, ꯁꯔ? ꯃꯥꯒꯤ ꯅꯨꯄꯤ ꯃꯆꯥ ꯑꯍꯨꯝ, ꯑꯕꯤꯁꯥ, ꯑꯟꯖꯂꯤ ꯑꯃꯗꯤ ꯔꯣꯃꯤꯂꯥ, ꯃꯈꯣꯏꯒꯤ ꯐꯣꯟ ꯅꯝꯕꯔꯁꯤꯡꯁꯨ ꯀꯣꯜ ꯗꯤꯇꯦꯜꯁ ꯔꯦꯀꯣꯔꯗꯇ ꯍꯥꯞꯄꯣ ꯍꯥꯏꯅ ꯍꯥꯏꯈꯤꯕꯅꯤ꯫ ꯑꯗꯨꯒ ꯉꯔꯥꯡ ꯑꯩꯈꯣꯏꯅ ꯂꯧꯔꯛꯄ꯭ꯔꯥ ꯂꯧꯔꯛꯇꯕ꯭ꯔꯥ ꯍꯥꯏꯕꯗꯨ ꯑꯩ ꯚꯥꯞ ꯑꯣꯏꯗ꯭ꯔꯦ꯫ ꯁꯔ, ꯀꯔꯤꯅꯣ ꯃꯥꯅ, ꯂꯣꯏꯅꯃꯛ ꯃꯃꯤꯡꯁꯤꯡꯗꯨ ꯂꯣꯏꯅ ꯂꯧꯈ꯭ꯔꯕꯅꯤ, ꯁꯔ꯫ ꯐꯔꯦ꯫ ꯃꯈꯣꯏꯗ ꯀꯣꯜ ꯇꯧꯔꯛꯂꯤꯕ ꯃꯤꯁꯤꯡ ꯑꯗꯨ ꯀꯅꯥ ꯀꯅꯥꯅꯣ? ꯑꯗꯨꯒ ꯁꯇ꯭ꯌꯒꯤ ꯅꯝꯕꯔꯗ ꯀꯣꯜ ꯇꯧꯔꯛꯄ ꯃꯤꯁꯤꯡꯗ ꯍꯥꯏꯔꯤꯕ ꯅꯝꯕꯔꯁꯤꯡꯗꯨ ꯑꯃꯨꯛ ꯌꯥꯎꯕ꯭ꯔꯥ? ꯗꯤꯄꯨ ꯑꯃꯗꯤ ꯀꯦꯟꯒꯤ ꯃꯈꯣꯏꯅꯤꯒꯤ ꯅꯝꯕꯔꯗꯁꯨ ꯍꯥꯏꯔꯤꯕ ꯅꯝꯕꯔꯁꯤꯡ ꯑꯗꯨ ꯀ꯭ꯔꯣꯁ ꯇꯧꯗꯨꯅ ꯌꯦꯡꯒꯗꯕꯅꯤ꯫ ꯐꯅꯤ, ꯁꯔ꯫ ꯑꯗꯨꯕꯨꯗꯤ ꯑꯩ ꯍꯥꯏꯖꯔꯒꯦ, ꯁꯔ꯫ ꯆꯠꯂꯣ, ꯈꯤꯇꯪ ꯊꯨꯔꯛꯑꯣ꯫ ꯈꯔ ꯊꯨꯅ ꯔꯤꯄꯣꯔꯠ ꯑꯗꯨ ꯄꯨꯔꯛꯑꯣ ꯍꯥꯏꯈꯣ꯫ ꯐꯒꯅꯤ, ꯁꯔ꯫ ꯀꯔꯤꯅꯣ, ꯁꯔ? ꯒꯥꯔꯤ ꯑꯃ ꯊꯧꯖꯤꯜꯂꯛꯏꯁꯤꯕꯣ, ꯁꯔ? ꯏꯃꯨꯡ ꯃꯅꯨꯡꯒꯤ ꯃꯤꯁꯤꯡ ꯑꯣꯏꯔꯝꯕ ꯌꯥꯏ꯫ ꯑꯦꯅꯤꯋꯦ, ꯃꯣꯏꯁꯨ ꯆꯪꯍꯜꯂꯣ꯫ ꯑꯗꯨꯒ ꯁꯟꯇꯣꯁꯇꯁꯨ ꯋꯥꯐꯝꯗꯨ ꯁꯤꯟꯅꯔꯝꯃꯨ꯫ ꯐꯒꯅꯤ, ꯁꯔ꯫ ꯀꯔꯤꯅꯣ, ꯏꯌꯥꯝꯕ ꯈꯣꯏ? ꯁꯣꯝꯗ ꯂꯥꯛꯄꯤꯌꯨ, ꯁꯣꯝꯗ ꯂꯥꯛꯄꯤꯌꯨ꯫ ꯑꯩꯈꯣꯏꯒꯤ ꯁꯥꯔ ꯁꯣꯝꯗ ꯂꯩꯌꯦ꯫ ꯁꯣꯝꯗ ꯂꯥꯛꯄꯤꯌꯨ, ꯂꯥꯛꯄꯤꯌꯨ꯫ ꯁꯤꯗ ꯆꯪꯕꯤꯌꯨꯀꯣ, ꯁꯤꯗ꯫ ꯁꯥꯔ, ꯑꯩꯈꯣꯏ ꯑꯝꯇ ꯆꯪꯖꯔꯛꯀꯦ꯫ ꯂꯦꯡꯁꯤꯟꯕꯤꯔꯣ, ꯁꯣꯝꯗ ꯆꯪꯁꯤꯟꯕꯤꯔꯣ꯫ ꯑꯩ ꯂꯩꯈꯤꯗ꯭ꯔꯕ ꯁꯦꯠꯇꯦꯒꯤ ꯄꯥꯕꯨꯡꯅꯤ꯫ ꯑꯗꯨꯒ ꯁꯤꯗ ꯂꯩꯔꯤꯕ ꯏꯅꯥꯎ ꯑꯅꯤꯁꯤꯅ ꯗꯤꯄꯨ ꯑꯃꯗꯤ ꯀꯦꯟꯒꯤ ꯃꯄꯥ, ꯑꯩꯈꯣꯏ ꯃꯄꯥ ꯉꯥꯛꯇ ꯑꯣꯏꯅ ꯂꯥꯛꯆꯔꯕꯅꯤ꯫ ꯁꯥꯔ, ꯍꯧꯖꯤꯛ ꯐꯥꯎꯕ ꯀꯦꯁ ꯑꯁꯤꯕꯨ ꯀꯗꯥꯏꯋꯥꯏ ꯃꯇꯥꯡ ꯌꯧꯕꯤꯔꯕꯒꯦ? ꯑꯗꯨꯒ ꯑꯩꯈꯣꯏꯒꯤ ꯏꯆꯥꯁꯤꯡꯒꯤ ꯃꯤꯍꯥꯠꯄꯗꯨꯕꯨ? ꯑꯩꯈꯣꯏ ꯌꯥꯝꯅ ꯀꯟꯅ ꯍꯣꯠꯅꯖꯔꯤ꯫ ꯍꯧꯖꯤꯛ ꯃꯈꯣꯏꯅ ꯁꯤꯖꯤꯟꯅꯔꯝꯕ ꯃꯈꯣꯏꯒꯤ ꯃꯣꯕꯥꯏꯜ ꯐꯣꯟ, ꯑꯗꯨꯒ ꯃꯈꯣꯏꯒ ꯈꯪꯅ ꯆꯥꯟꯅꯔꯝꯕ ꯃꯔꯨꯞ ꯃꯄꯥꯡꯁꯤꯡ ꯑꯩꯈꯣꯏ ꯂꯣꯏꯅꯃꯛ ꯀ꯭ꯔꯣꯁ ꯂꯣꯏꯅ ꯇꯧꯗꯨꯅ ꯅꯝꯕꯔꯁꯤꯡ ꯌꯦꯡꯕꯒꯤ ꯊꯕꯛ ꯀꯟꯅ ꯆꯠꯊꯔꯤ꯫ ꯑꯃꯔꯣꯝꯗ ꯑꯗꯣꯝꯒꯤ ꯏꯆꯥꯅꯨꯄꯥ ꯁꯇ꯭ꯌ, ꯑꯗꯨꯒ ꯁꯣꯝꯒꯤꯅ ꯏꯆꯥꯅꯨꯄꯥ ꯗꯤꯄꯨ, ꯑꯗꯨꯒ ꯁꯣꯝꯒꯤꯅ ꯀꯦꯟ꯫ ꯃꯈꯣꯏꯁꯦ ꯀꯅꯥ ꯀꯅꯥꯒ ꯅꯨꯡꯉꯥꯏꯅꯗꯕ ꯂꯩ? ꯀꯔꯤ ꯊꯧꯗꯣꯛ ꯊꯣꯛꯈꯤꯕ ꯂꯩ? ꯅꯨꯄꯥ ꯃꯆꯥ ꯏꯟꯈꯠꯂꯛꯄꯅꯤꯅ ꯈꯠꯅ ꯆꯩꯅꯕ ꯊꯣꯛꯈꯤꯕ ꯊꯧꯗꯣꯛ ꯋꯥꯊꯣꯛꯁꯤꯡ, ꯑꯗꯨꯒ ꯇꯣꯉꯥꯟ ꯇꯣꯉꯥꯟꯕ ꯀꯔꯤ ꯀꯔꯤ ꯃꯈꯣꯏꯒꯤ ꯄꯨꯟꯁꯤꯗ ꯊꯣꯛꯈꯤꯕꯒꯦ ꯍꯥꯏꯕꯗꯨꯗꯤ ꯑꯩꯈꯣꯏꯅꯁꯨ ꯈꯪꯕ ꯉꯝꯗ꯭ꯔꯦ꯫ ꯈꯨꯗꯛꯀꯤ ꯑꯣꯏꯅ ꯑꯩꯈꯣꯏꯅ ꯐꯪꯅꯅꯕ ꯍꯣꯠꯅꯕꯗ ꯗꯇꯥꯁꯤꯡ ꯈꯣꯝꯖꯤꯟꯕꯗ ꯑꯩꯈꯣꯏꯗ ꯃꯇꯝ ꯈꯔꯗꯤ ꯆꯪꯉꯤ꯫ ꯑꯗꯨꯕꯨ ꯀꯔꯤꯃꯠꯇ ꯋꯥꯕꯤꯔꯨꯅꯨ꯫ ꯃꯈꯣꯏꯒꯤ ꯑꯆꯨꯝꯕ ꯁꯣꯏꯗꯅ ꯄꯨꯊꯣꯛꯅꯅꯕ ꯑꯩꯒꯤ ꯑꯉꯝꯕꯤ ꯊꯥꯛꯇ ꯑꯩ ꯍꯣꯠꯅꯖꯔꯤ꯫ ꯁꯥꯔ, ꯌꯥꯝꯅ ꯅꯨꯡꯉꯥꯏꯖꯔꯦ꯫ ꯁꯥꯔꯅ ꯍꯣꯠꯅꯕꯤꯔꯦ ꯍꯥꯏꯕ ꯑꯩꯈꯣꯏꯁꯨ ꯃꯨꯟꯅ ꯈꯪꯖꯩ, ꯁꯥꯔ꯫ ꯑꯗꯨꯕꯨ ꯁꯥꯔ, ꯋꯥꯐꯝ ꯑꯃꯇꯪꯗꯤ ꯍꯥꯏꯕꯤꯌꯨ꯫ ꯀꯔꯤ ꯋꯥꯐꯝꯅꯣ? ꯑꯉꯥꯡ ꯑꯍꯨꯝꯁꯤꯗ ꯑꯩꯒꯤ ꯏꯆꯥꯅꯨꯄꯥ ꯁꯇ꯭ꯌꯅ ꯐꯤꯕꯝꯁꯤ ꯌꯥꯝꯅ ꯊꯤꯅ ꯁꯣꯛꯄ, ꯑꯗꯨꯒ ꯗꯤꯄꯨ ꯑꯃꯗꯤ ꯀꯦꯟꯅ ꯃꯥꯒꯤ ꯃꯅꯥꯛꯇꯁꯨ ꯁꯤꯔꯝꯕ ꯅꯠꯇꯕ, ꯂꯥꯞꯅ ꯇꯣꯉꯥꯟ ꯇꯣꯉꯥꯟꯕ ꯃꯐꯝꯁꯤꯡꯗ ꯃꯈꯣꯏ ꯑꯍꯨꯝꯒꯤ ꯑꯁꯤꯕ ꯍꯛꯆꯥꯡ ꯍꯨꯟꯗꯣꯛꯑꯝꯕꯁꯤꯗ ꯑꯩꯈꯣꯏ ꯂꯥꯝꯖꯟꯕ ꯉꯝꯗ꯭ꯔꯦ꯫ ꯃꯈꯣꯏ ꯑꯍꯨꯝꯃꯛ ꯍꯥꯠꯀꯗꯕ ꯑꯣꯏꯔꯕꯗꯤ ꯀꯔꯤꯒꯤ ꯃꯐꯝ ꯑꯃꯗ ꯄꯨꯟꯅ ꯍꯥꯠꯇ꯭ꯔꯤꯕꯅꯣ? ꯇꯣꯈꯥꯏ ꯇꯣꯈꯥꯏꯅ ꯄꯨꯔꯒ ꯍꯥꯠꯂꯤꯕꯁꯤ ꯀꯔꯤ ꯃꯔꯝꯒꯤ ꯑꯣꯏꯔꯤꯕꯅꯣ? ꯏꯌꯥꯝꯕ, ꯑꯗꯨꯒꯤꯗꯃꯛꯇꯗꯤ ꯁꯇ꯭ꯌ, ꯗꯤꯄꯨ ꯑꯃꯗꯤ ꯀꯦꯟ, ꯃꯈꯣꯏ ꯄꯨꯂꯞ ꯄꯨꯟꯁꯤꯜꯂꯒ ꯅꯣꯡꯃꯇ ꯄꯨꯂꯞ ꯍꯥꯠꯂꯤꯕ꯭ꯔꯥ, ꯅꯠꯇ꯭ꯔꯒ ꯅꯨꯃꯤꯠ ꯀꯥꯟꯅꯔꯒ ꯍꯥꯠꯂꯤꯕ꯭ꯔꯥ ꯍꯥꯏꯕꯗꯨꯗꯤ ꯃꯦꯕꯤ ꯑꯣꯏꯔꯝꯕꯗꯤ ꯌꯥꯏ꯫ ꯃꯐꯝ ꯈꯦꯠꯅꯔꯤꯕꯅꯤꯅ ꯃꯐꯝ ꯑꯃꯗ ꯄꯨꯂꯞ ꯍꯥꯠꯂꯒ ꯇꯣꯉꯥꯟ ꯇꯣꯉꯥꯟꯅ ꯊꯥꯗꯔꯤꯕ꯭ꯔꯥ, ꯅꯠꯇ꯭ꯔꯒ ꯃꯈꯣꯏ ꯑꯍꯨꯝꯗꯨ ꯄꯨꯂꯞ ꯐꯥꯗꯨꯅ ꯄꯨꯔꯛꯂꯒ ꯑꯃ ꯍꯥꯠꯂꯒ ꯊꯥꯗꯔꯝꯃꯒ ꯂꯝꯕꯤꯗ ꯑꯃꯅ ꯋꯥꯍꯪ ꯄꯥꯎꯍꯪꯉꯒ ꯑꯁꯨꯝ ꯄꯨꯔꯒ ꯆꯠꯂꯒ ꯑꯇꯣꯞꯄ ꯃꯐꯝ ꯑꯃꯗ ꯑꯃꯨꯛ ꯊꯥꯗꯔꯤꯕ꯭ꯔꯥ? ꯑꯩꯈꯣꯏꯁꯨ ꯆꯤꯡꯅꯕꯗꯤ ꯀꯌꯥꯝ ꯂꯩꯔꯤ꯫ ꯍꯧꯖꯤꯛꯃꯛꯀꯤꯗꯤ ꯑꯩꯈꯣꯏꯒꯤ ꯃꯥꯏꯀꯩꯗꯒꯤꯗꯤ ꯑꯁꯦꯡꯕꯗꯨ ꯀꯔꯤꯅꯣ ꯈꯪꯗ꯭ꯔꯤꯕꯅ ꯑꯩꯈꯣꯏꯅ ꯍꯥꯏꯕ ꯉꯝꯖꯗꯕꯅꯤ꯫ ꯑꯗꯨꯒ ꯏꯆꯤꯟ ꯏꯅꯥꯎꯁꯤꯡ, ꯃꯌꯥꯝꯅ ꯋꯥꯕꯤꯔꯕꯗꯨ ꯑꯩꯁꯨ ꯊꯃꯣꯏ ꯁꯦꯡꯅ ꯑꯩ ꯈꯪꯖꯩ꯫ ꯑꯗꯨꯕꯨ ꯍꯦꯛꯇꯃꯛ ꯌꯥꯗꯦ꯫ ꯀꯔꯤꯒꯨꯝꯕ ꯂꯪꯂꯥ ꯂꯪꯖꯤꯟ ꯑꯃꯇꯪ ꯂꯩꯔꯕꯗꯤ ꯍꯥꯏꯗꯨꯅ ꯀꯟꯅ ꯊꯤꯖꯔꯛꯄꯅꯤ꯫ ꯆꯤꯡꯅꯕ ꯈꯔꯗꯤ ꯂꯩꯔꯤ꯫ ꯑꯗꯨꯕꯨ ꯍꯧꯖꯤꯛ ꯐꯥꯎꯕꯒꯤꯗꯤ ꯃꯁꯤꯅꯤ ꯍꯥꯏꯕꯗꯤ ꯆꯞ ꯆꯥꯕ ꯉꯝꯗ꯭ꯔꯤ꯫ ꯑꯩꯈꯣꯏ ꯌꯥꯝꯅ ꯀꯟꯅ ꯍꯥꯟꯅꯗꯒꯤꯗꯤ ꯀꯦꯁ ꯑꯁꯤꯒꯤ ꯃꯇꯥꯡꯗ ꯃꯥꯏ ꯄꯥꯛꯅꯕꯒꯤ ꯂꯝꯕꯤ ꯑꯃꯈꯛ ꯎꯕꯗꯤ ꯐꯪꯂꯦ꯫ ꯑꯗꯨꯕꯨ ꯑꯩꯈꯣꯏ ꯌꯦꯡꯕ ꯇꯥꯔꯦ꯫ ꯂꯥꯛꯄꯤꯔꯤꯕ ꯏꯆꯤꯟ ꯏꯅꯥꯎꯁꯤꯡ ꯃꯌꯥꯝ ꯄꯨꯝꯅꯃꯛ, ꯑꯩꯈꯣꯏꯅ ꯈꯪꯅ ꯈꯪꯅ ꯑꯩꯈꯣꯏꯅ ꯂꯣꯠꯁꯤꯟꯕꯒꯤ ꯋꯥ ꯀꯔꯤꯁꯨ ꯂꯩꯇꯦ꯫ ꯁꯨꯡꯈꯪ ꯈꯪꯗꯅ ꯑꯃꯝꯕꯗ ꯇꯦꯟ ꯀꯥꯞꯂꯤꯕ ꯍꯥꯏꯕꯗꯨꯅꯤ꯫ ꯄꯥꯟꯒꯗ꯭ꯔꯥ ꯄꯥꯜꯂꯣꯏꯗ꯭ꯔꯥ? ꯄꯥꯟꯕꯁꯨ ꯌꯥꯏ, ꯄꯥꯟꯈꯤꯗꯕꯁꯨ ꯌꯥꯏ꯫ ꯑꯗꯨꯕꯨ ꯑꯩꯅ ꯊꯥꯖꯕ ꯄꯤꯖꯔꯤ, ꯑꯗꯣꯝ ꯑꯗꯣꯝꯒꯤ ꯏꯆꯥꯅꯨꯄꯥꯁꯤꯡꯒꯤ ꯃꯤꯁꯤ ꯑꯁꯤꯒꯤꯗꯃꯛ ꯆꯦꯟꯅꯔꯤꯕ ꯃꯤꯑꯣꯏꯗꯨ ꯀꯅꯥꯅꯣ ꯀꯔꯤꯅꯣ ꯍꯥꯏꯕꯗꯨ ꯑꯩ ꯁꯣꯏꯗꯅ ꯄꯨꯊꯣꯛꯅꯕ ꯍꯣꯠꯅꯒꯅꯤ꯫ ꯑꯩꯈꯣꯏꯒꯤ ꯃꯥꯏꯀꯩꯗꯒꯤ ꯀꯔꯤꯒꯨꯝꯕ ꯑꯃꯠꯇ ꯑꯍꯣꯕ ꯀꯔꯤꯒꯨꯝꯕ ꯑꯃꯠꯇ ꯂꯩꯍꯜꯂꯣꯏ꯫ ꯏꯕꯨꯡꯉꯣ, ꯌꯥꯝꯅ ꯀꯟꯅꯕꯨꯗꯤ ꯍꯣꯠꯅꯕꯤ, ꯑꯗꯨꯕꯨ ꯃꯁꯤꯒꯨꯝꯕꯁꯤꯕꯨ ꯁꯦꯜ ꯊꯨꯝ ꯄꯤꯅꯕ ꯅꯠꯇ꯭ꯔꯒ ꯁꯦꯜ ꯊꯨꯝ ꯄꯤꯗ꯭ꯔꯒꯗꯤ ꯃꯁꯤ ꯄꯨꯂꯤꯁꯅ ꯊꯋꯥꯏ ꯌꯥꯎ ꯌꯥꯎꯗꯦ ꯍꯥꯏꯕꯁꯤꯕꯨ꯫ ꯅꯠꯇꯦ, ꯅꯠꯇꯦ, ꯃꯗꯨ ꯄꯨꯝꯅꯃꯛ ꯑꯔꯥꯟꯕ꯫ ꯑꯇꯩ ꯑꯇꯩ ꯄꯨꯂꯤꯁ ꯁ꯭ꯇꯦꯁꯟꯒꯤꯗꯤ ꯈꯪꯗꯦ, ꯀꯦꯁ ꯑꯃꯒꯤ IO ꯍꯥꯏꯕ ꯑꯃꯗꯤ ꯂꯩ꯫ ꯑꯗꯨꯒ ꯀꯦꯁ ꯑꯁꯤꯒꯤꯗꯃꯛ ꯑꯩꯈꯣꯏꯕꯨ ꯊꯥꯖꯕꯤꯌꯨ꯫ ꯑꯩꯈꯣꯏ ꯀꯅꯥꯒꯨꯝꯕ ꯑꯃꯠꯇꯗꯒꯤ ꯑꯁꯤꯒꯨꯝꯕ ꯀꯦꯁ ꯑꯃꯒꯤꯗꯃꯛ ꯂꯨꯄꯥ ꯑꯃꯠꯇ ꯂꯧꯕ ꯂꯩꯇꯦ꯫ ꯄꯨꯂꯤꯁ ꯗꯤꯄꯥꯔꯠꯃꯦꯟ ꯂꯩꯔꯤꯕꯁꯤ ꯃꯤꯆꯝ ꯄ꯭ꯔꯖꯥꯗꯒꯤ ꯄꯩꯁꯥ ꯂꯧꯅꯅꯕꯒꯤꯗꯃꯛ ꯅꯠꯇꯦ꯫ ꯑꯩꯈꯣꯏꯕꯨ ꯊꯥꯖꯕꯤꯌꯨ꯫ ꯑꯩꯈꯣꯏ ꯀꯅꯥꯒꯨꯝꯕ ꯑꯃꯠꯇꯒꯤ ꯉꯁꯤ ꯐꯥꯎꯕꯗ, ꯀꯔꯤꯒꯨꯝꯕ ꯀꯦꯁ ꯑꯃꯠꯇꯒꯤ ꯀꯅꯥꯒꯨꯝꯕ ꯑꯃꯠꯇꯗꯤ ꯉꯁꯤ ꯐꯥꯎꯕꯗ ꯂꯨꯄꯥ ꯑꯃꯠꯇ ꯂꯧꯗ꯭ꯔꯤ꯫ ꯑꯩꯈꯣꯏꯕꯨ ꯊꯥꯖꯕꯤꯌꯨ꯫ ꯑꯗꯣꯝ ꯑꯗꯣꯝꯒꯤ ꯏꯆꯥꯁꯤꯡꯒꯤ ꯑꯆꯨꯝꯕ ꯁꯣꯏꯗꯅ ꯄꯨꯊꯣꯛꯀꯅꯤ꯫ ꯌꯥꯝꯅ ꯅꯨꯡꯉꯥꯏꯔꯦ ꯏꯕꯨꯡꯉꯣ꯫ ꯏꯕꯨꯡꯉꯣꯒꯤ ꯋꯥꯍꯩ ꯇꯥꯕꯗ ꯊꯃꯣꯏ ꯑꯁꯤ ꯄꯦꯜꯂꯦ꯫ ꯏꯆꯥꯁꯤꯡ ꯑꯗꯨꯅ ꯀꯅꯥꯒꯤ ꯃꯊ꯭ꯋꯥꯏ ꯅꯨꯡꯉꯥꯏꯇꯅꯕ ꯀꯅꯥꯒꯤ ꯀꯔꯤ ꯇꯧꯔꯨꯔꯕꯖꯥꯠꯅꯣ? ꯃꯤꯒꯤ ꯏꯃꯨꯡꯗ ꯆꯪꯗꯅ ꯃꯈꯣꯏ ꯑꯍꯨꯝ ꯃꯥꯟꯅꯔꯒ ꯃꯤꯒꯤ ꯃꯄꯣꯠ ꯃꯆꯩ ꯍꯨꯔꯥꯜꯂꯨꯕ ꯂꯩꯕꯖꯥꯠꯂꯥ? ꯑꯩꯈꯣꯏꯗꯤ ꯈꯪꯍꯧꯕꯁꯨ ꯂꯩꯇ꯭ꯔꯦ꯫ ꯑꯗꯨꯕꯨ ꯏꯆꯥꯁꯤꯡꯅ ꯐꯅ ꯌꯥꯝ ꯂꯥꯜꯂꯕꯁꯨ, ꯏꯆꯥꯁꯤꯡꯅ ꯐꯅ ꯌꯥꯝ ꯁꯣꯏꯈꯤꯕ ꯑꯣꯏꯔꯕꯁꯨ, ꯃꯤꯑꯣꯏꯕꯒꯤ ꯃꯤꯅꯨꯡꯁꯤ ꯌꯦꯡꯕꯤꯔꯒ ꯃꯈꯣꯏꯅ ꯁꯣꯏꯈꯤꯕ ꯑꯗꯨꯒꯤꯗꯃꯛ ꯀꯔꯤꯒꯨꯝꯕ ꯈꯔꯗꯤ ꯌꯦꯡꯕꯤꯕ ꯌꯥꯕꯅꯤ꯫ ꯃꯤ ꯑꯃꯕꯨ ꯎꯅꯥ ꯋꯥꯅꯥ ꯄꯠꯊꯠꯄꯒꯨꯝꯅ, ꯍꯩ ꯂꯩ ꯑꯃ ꯍꯦꯛꯄꯒꯨꯝꯅ, ꯀꯔꯤꯁꯨ ꯂꯩꯇꯕ ꯃꯃꯜ ꯌꯥꯎꯗꯕ ꯑꯃꯒꯨꯝꯅ ꯑꯁꯤꯕꯇꯅ ꯃꯥꯡꯖꯩ꯫ ꯑꯁꯤꯕꯒ ꯑꯆꯪꯕꯒ ꯀꯗꯥꯏꯗ ꯍꯧꯖꯤꯛ ꯆꯤꯟꯗꯥ ꯄꯥꯎꯗꯥꯅꯒꯅꯤ? ꯀꯗꯥꯏꯗ ꯀꯔꯤ ꯍꯥꯏꯔꯨꯒꯅꯤ? ꯐꯔꯦ ꯏꯕꯨꯡꯉꯣ, ꯁꯣꯏꯗꯅꯃꯛꯀꯤ ꯑꯆꯨꯝꯕ ꯈꯔꯗꯤ ꯄꯨꯊꯣꯛꯄꯤꯌꯨ꯫ ꯃꯃꯥ ꯑꯍꯨꯝ, ꯃꯄꯥ ꯑꯍꯨꯝ, ꯃꯆꯥ ꯑꯍꯨꯝꯒꯤꯗꯃꯛ ꯑꯆꯨꯝꯕ, ꯃꯈꯣꯏꯒꯤꯗꯃꯛ ꯖꯁꯇꯤꯁ ꯐꯪꯕ ꯉꯥꯏꯔꯤ ꯍꯥꯏꯕꯁꯦ, ꯏꯕꯨꯡꯉꯣ, ꯅꯈꯣꯏꯅ ꯀꯥꯎꯕꯤꯒꯅꯨ꯫ ꯏꯕꯨꯡꯉꯣꯅ ꯊꯃꯣꯏ ꯁꯦꯡꯅ ꯍꯣꯠꯅꯔꯤꯕ ꯄꯨꯝꯅꯃꯛ ꯑꯩꯈꯣꯏ ꯉꯥꯏꯖꯒꯦ, ꯑꯩꯈꯣꯏ ꯉꯥꯏꯖꯒꯦ꯫ ꯑꯗꯨꯗꯤ ꯑꯩꯈꯣꯏ ꯑꯃꯨꯛ ꯆꯠꯂꯨꯈꯤꯒꯦ꯫ ꯐꯔꯦ, ꯏꯌꯥꯝꯕꯁꯤꯡ, ꯑꯩꯅ ꯍꯣꯠꯅꯖꯔꯤꯕ ꯄꯨꯝꯅꯃꯛ ꯁꯣꯏꯗꯅ ꯊꯥꯖꯕꯤꯌꯨ꯫ ꯑꯗꯣꯝ ꯑꯗꯣꯝꯒꯤ ꯏꯆꯥꯁꯤꯡꯅ ꯐꯅ ꯌꯥꯝ ꯂꯥꯜꯂꯕꯁꯨ, ꯐꯅ ꯌꯥꯝ ꯆꯨꯝꯂꯕꯁꯨ, ꯀꯔꯤꯒꯤꯗꯃꯛ ꯀꯅꯥꯅ ꯃꯈꯣꯏꯕꯨ ꯍꯥꯠꯄꯅꯣ? ꯑꯩ ꯁꯣꯏꯗꯅ ꯄꯨꯊꯣꯛꯅꯕ ꯍꯣꯠꯅꯖꯒꯦ꯫ ꯐꯔꯦ, ꯏꯌꯥꯝꯕ, ꯑꯗꯨꯗꯤ꯫ ꯏꯌꯥꯝꯕ ꯑꯅꯤꯕꯨꯁꯨ꯫ ꯍꯣꯏ, ꯏꯕꯨꯡꯉꯣ꯫ ꯑꯩꯈꯣꯏ ꯑꯃꯨꯛ ꯌꯧꯖꯔꯒꯦ꯫ ꯐꯅꯤ, ꯐꯅꯤ꯫ ꯑꯁ, ꯀꯔꯤꯅꯣ, ꯁꯥꯔ? ꯌꯥꯝꯅ ꯅꯨꯡꯉꯥꯏꯇꯦꯅꯦ꯫ ꯃꯄꯥ ꯑꯍꯨꯝ, ꯃꯆꯥ ꯑꯍꯨꯝꯒꯤꯗꯃꯛ, ꯃꯈꯣꯏꯒꯤ ꯑꯆꯨꯝꯕ ꯐꯪꯅꯕꯒꯤꯗꯃꯛ ꯂꯥꯛꯄꯁꯦ, ꯁꯥꯔ꯫ ꯑꯃ ꯑꯣꯏꯔꯦ, ꯑꯃ ꯑꯣꯏꯔꯦ, ꯒꯥꯡꯃꯩ꯫ ꯑꯩꯅ ꯁꯤꯟꯅꯈꯤꯕ ꯋꯥꯐꯝꯁꯤꯡ ꯑꯗꯨ ꯁꯟꯇꯣꯁꯅ ꯊꯕꯛ ꯑꯣꯏꯅ ꯄꯥꯡꯊꯣꯔꯛꯄꯗꯨꯅꯦ ꯑꯩꯅ ꯉꯥꯏꯔꯤꯕꯁꯤ꯫ ꯑꯩꯈꯣꯏꯒꯤ ꯏꯟꯐꯣꯔꯃꯔꯁꯤꯡ ꯊꯥꯗꯣꯛꯎ꯫ ꯕꯤꯀ꯭ꯔꯝ ꯍꯥꯏꯔꯤꯕ ꯃꯤ ꯑꯗꯨ ꯀꯅꯥꯅꯣ? ꯃꯥꯒꯤ ꯃꯔꯝꯗ ꯃꯨꯟꯅ ꯊꯤꯌꯨ꯫ ꯑꯗꯨꯒ ꯅꯨꯄꯤ ꯃꯆꯥ ꯑꯍꯨꯝ, ꯑꯕꯦꯁꯥ, ꯑꯟꯖꯂꯤ, ꯔꯣꯃꯤꯇꯥ, ꯃꯈꯣꯏ ꯄꯨꯝꯅꯃꯛꯁꯤꯡ ꯑꯗꯨ ꯀꯅꯥꯅꯣ, ꯀꯔꯤ? ꯃꯈꯣꯏ ꯃꯈꯣꯏ ꯀꯅꯥꯒ ꯃꯔꯤ ꯂꯩꯅꯩ, ꯀꯅꯥꯒ ꯋꯥꯔꯤ ꯁꯥꯟꯅꯩ? ꯃꯈꯣꯏꯒꯤ ꯅꯝꯕꯔꯗ ꯐꯪꯂꯤꯕ ꯅꯝꯕꯔꯁꯤꯡ ꯑꯗꯣ ꯃꯨꯟꯅ ꯆꯦꯛꯁꯤꯟꯅ ꯌꯦꯡꯉꯨ꯫ ꯀꯔꯤꯅꯣ ꯍꯥꯏꯕꯗꯨ ꯈꯪꯅꯅꯕꯒꯤꯗꯃꯛ ꯑꯩꯈꯣꯏꯒꯤ ꯏꯟꯐꯣꯔꯃꯔꯁꯤꯡꯗ ꯑꯊꯨꯕ ꯃꯇꯝꯗ꯫ ꯐꯒꯅꯤ, ꯁꯥꯔ꯫ ꯑꯩ ꯄꯥꯎ ꯁꯣꯏꯗꯅ ꯄꯤꯖꯈ꯭ꯔꯒꯦ, ꯁꯥꯔ꯫ ꯈꯔ ꯊꯨꯅ ꯍꯥꯏꯈꯣ꯫ ꯃꯨꯍꯤ ꯈꯣꯏꯁꯨ, ꯑꯗꯨꯒ ꯑꯇꯣꯞꯄ ꯏꯟꯐꯣꯔꯃꯔꯁꯤꯡꯗꯁꯨ ꯄꯥꯎꯁꯤ ꯌꯧꯅꯕ ꯍꯥꯏꯈꯣ ꯍꯥꯏꯌꯨ꯫ ꯊꯕꯛ ꯑꯁꯤꯒꯤꯗꯃꯛ ꯁꯦꯜ ꯆꯥꯎꯅ ꯄꯤꯒꯅꯤ ꯍꯥꯏꯌꯨ꯫ ꯐꯒꯅꯤ, ꯁꯥꯔ꯫ ꯑꯩ ꯁꯣꯏꯗꯅ ꯍꯥꯏꯖꯒꯦ, ꯁꯥꯔ꯫ ꯁꯥꯔ, ꯁꯟꯇꯣꯁꯁꯨ ꯂꯥꯛꯑꯒꯦ ꯍꯥꯏꯕꯅꯤ, ꯁꯥꯔ꯫ ꯌꯥꯝꯅ ꯐꯔꯦ꯫ ꯃꯍꯥꯛꯅꯤ ꯑꯩꯅ ꯈꯧꯔꯥꯡꯅ ꯉꯥꯏꯔꯤꯕꯁꯦ꯫ ꯌꯥꯝꯃꯣ! ꯁꯤꯕꯗꯩ ꯊꯣꯏꯕ ꯍꯔꯥꯎꯕ, ꯁꯤꯕꯗꯩ ꯊꯣꯏꯕ ꯍꯔꯥꯎꯕ, ꯁꯤꯕꯗꯩ ꯊꯣꯏꯕ ꯍꯔꯥꯎꯕ꯫ ꯀꯩꯗꯧꯔꯒꯦ ꯅꯪꯅ ꯇꯧꯔꯤꯕꯗꯣ? ꯌꯥꯕꯣ, ꯉꯁꯤꯗꯤ ꯁꯉꯥꯏ ꯐꯦꯁꯇꯤꯚꯦꯜ ꯍꯧꯕ ꯅꯨꯃꯤꯠꯅꯤ, ꯀꯩꯗꯧꯔꯒꯦ? ꯃꯅꯤꯄꯨꯔꯒꯤ ꯃꯐꯝ ꯀꯌꯥꯗ ꯇꯣꯉꯥꯟ ꯇꯣꯉꯥꯟꯅ ꯄꯥꯡꯊꯣꯛꯂꯤꯕ ꯃꯐꯝꯁꯤꯗ ꯃꯤꯅ ꯄꯨꯡꯆꯥꯏ ꯆꯥꯏꯈ꯭ꯔꯦ, ꯒꯥꯔꯤꯅ ꯄꯨꯡꯆꯥꯏ ꯆꯥꯏꯈ꯭ꯔꯦ, VIPꯅ ꯄꯨꯡꯆꯥꯏ ꯆꯥꯏꯈ꯭ꯔꯦ꯫ ꯂꯥꯏꯔꯕꯗꯤ ꯈꯪꯗꯦ, ꯑꯗꯨꯕꯨ ꯈꯔ ꯈꯔ ꯄꯩꯁꯥ ꯄꯥꯏꯕ ꯃꯁꯦꯛ ꯃꯉꯥ ꯊꯣꯛꯄꯁꯤꯡꯗꯤꯅꯦ, ꯄꯨꯡꯆꯥꯏ, ꯄꯨꯡꯅꯤꯟ꯫ ꯒꯥꯔꯤꯒꯥꯏꯁꯤꯅꯅꯦ, ꯐꯖ ꯐꯖꯕ ꯀꯦꯔꯦ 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 ꯏꯟꯅꯗꯅ꯫ ꯂꯥꯏꯔꯕꯗꯤ ꯀꯩꯗꯧꯔꯨꯅꯤ? ꯎꯄꯥꯏ ꯂꯩꯇꯦ꯫ ꯑꯅꯛꯄ ꯃꯌꯥꯗ ꯂꯩꯕꯁꯤꯡꯗꯤ ꯈꯔ ꯈꯔ ꯇꯤꯀꯦꯠ ꯀꯛꯑꯒ ꯌꯦꯡꯕ ꯆꯠꯅꯒꯗ꯭ꯔꯥ? ꯀꯔꯤ ꯇꯧꯔꯨꯅꯤ? ꯑꯗꯨꯕꯨ ꯌꯥꯝꯕꯨꯡ, ꯃꯁꯤꯒꯤ ꯇꯧꯔꯤꯕ ꯐꯦꯁꯇꯤꯚꯦꯜ ꯑꯁꯦ ꯑꯣꯟꯊꯣꯛꯅ ꯑꯩꯈꯣꯏꯒꯤꯗꯤ ꯃꯥꯏꯁꯦ ꯄꯥꯛꯊꯣꯛ ꯄꯥꯛꯅꯤꯡꯉꯥꯏ ꯑꯣꯏꯕ ꯑꯗꯨꯒꯨꯝꯕ ꯑꯃꯅꯤ ꯍꯥꯏꯖꯔꯤꯕ, ꯌꯥꯝꯕꯨꯡ꯫ ꯌꯥꯝꯕꯨꯡ, ꯃꯣꯏꯔꯥꯡꯂꯣꯝꯗ ꯆꯠꯂꯨꯁꯤꯔꯥ? ꯁꯉꯥꯏ ꯂꯩꯕ ꯃꯐꯝꯗ ꯆꯠꯁꯤꯔꯥ? ꯀꯔꯣꯝ ꯁꯥꯏꯗꯇ ꯆꯠꯁꯤꯒꯦ, ꯌꯥꯝꯕꯨꯡ? ꯆꯠꯄꯨꯗꯤ ꯆꯠꯄ ꯌꯥꯏ꯫ ꯏꯅꯥꯛ ꯈꯨꯟꯕ ꯂꯥꯏꯔꯕꯩ ꯋꯥ ꯅꯠꯇꯅ ꯇꯧꯔꯤꯕꯁꯤꯗꯤ ꯑꯩꯈꯣꯏ ꯂꯝꯗꯝ ꯑꯁꯤꯒꯤ ꯃꯥꯏꯒꯤ ꯋꯥꯅꯤ꯫ ꯑꯃ ꯑꯣꯏꯔꯦ, ꯑꯃ ꯑꯣꯏꯔꯦ꯫ ꯊꯕꯛ ꯑꯃ ꯇꯧꯕ ꯍꯥꯏꯁꯤꯗꯤ ꯑꯁꯣꯏꯕ ꯑꯔꯥꯟꯕ ꯈꯔꯗꯤ ꯑꯗꯨꯝ ꯂꯩꯅꯤ꯫ ꯄꯨꯝꯅꯃꯛꯁꯤꯡ ꯑꯁꯤ ꯑꯩꯈꯣꯏꯅ ꯈꯔ ꯈꯔ ꯈꯪꯗꯣꯛꯃꯤꯟꯅꯔꯒ ꯃꯊꯪꯗ ꯑꯃꯨꯛ ꯈꯔ ꯍꯦꯟꯅ ꯐꯕ, ꯃꯊꯪꯗ ꯑꯃꯨꯛ ꯈꯔ ꯍꯦꯟꯅ ꯐꯕ꯫ ꯑꯁ, ꯌꯥꯝꯕꯨꯡ, ꯑꯇꯩ ꯑꯇꯥꯗꯤ ꯈꯪꯗꯦ꯫ ꯁꯉꯥꯏ ꯐꯦꯁꯇꯤꯚꯦꯜꯁꯤ ꯊꯥ ꯑꯍꯨꯝ ꯑꯍꯨꯝꯒꯤ ꯇꯧ ꯇꯥꯔꯗꯤꯅꯦ, ꯌꯥꯝꯕꯨꯡ, ꯑꯁ, ꯃꯅꯤꯄꯨꯔꯁꯤ ꯐꯅꯌꯥꯝꯗꯤ ꯂꯪꯅꯤ, ꯌꯥꯝꯕꯨꯡ꯫ ꯑꯁ, ꯃꯐꯝ ꯈꯔꯗꯗꯤ ꯀꯣꯏꯂꯥ ꯇꯩꯕ, ꯅꯞꯄ, ꯀꯥꯞꯄ, ꯊꯥꯕ, ꯑꯁ, ꯃꯔꯨ ꯑꯣꯏꯅ ꯀꯨꯝꯍꯩꯁꯤ ꯄꯥꯡꯊꯣꯛꯀꯗꯕ ꯃꯐꯝꯁꯤꯡꯗꯗꯤ ꯀꯦꯁꯟꯕꯒ ꯊꯛꯆꯟꯕꯒ ꯎ ꯄꯥꯝꯕꯤꯗꯨꯕꯨ ꯍꯦꯛꯇ ꯊꯥꯛ ꯍꯦꯛꯇ ꯐꯣꯛꯑꯒ ꯊꯥꯛ ꯊꯥꯛ, ꯑꯁ, ꯑꯉꯛꯄꯅꯤꯀꯣ, ꯌꯥꯝꯕꯨꯡ꯫ ꯇꯥꯏꯕꯪ ꯃꯤꯑꯣꯏꯕꯁꯤꯡ ꯉꯝꯕꯖꯥꯠꯅꯤꯀꯣ꯫ ꯑꯗꯨꯕꯨ ꯇꯣꯉꯥꯟ ꯇꯣꯉꯥꯟꯕ ꯃꯐꯝꯁꯤꯡꯗ ꯁꯦꯝꯒꯠ ꯁꯥꯒꯠꯇꯅ ꯇꯧꯔꯤꯁꯤꯗꯤ, ꯌꯥꯝꯕꯨꯡ, ꯃꯁꯤꯗꯤ ꯑꯩꯗꯤ ꯃꯈꯣꯏꯕꯨ ꯊꯥꯒꯠꯅꯤꯡꯉꯦ, ꯌꯥꯝꯕꯨꯡ꯫ ꯇꯦꯟꯈ꯭ꯔꯕ ꯃꯇꯝ ꯈꯔꯁꯤꯗꯕ, ꯑꯁ, ꯈꯔ ꯃꯥꯡꯖꯧꯅꯅꯒ ꯇꯧꯕ ꯑꯣꯏꯔꯝꯃꯗꯤ ꯈꯪꯒꯗꯕꯅꯤ, ꯌꯥꯝꯕꯨꯡ꯫ ꯄꯨꯔꯥ ꯑꯔꯣꯏꯕꯤꯅꯤ꯫ ꯁꯤꯡꯒꯥꯄꯨꯔꯗꯒꯤ ꯍꯦꯟꯅ ꯐꯖꯕ ꯌꯥꯕꯖꯥꯠꯅꯤ꯫ ꯑꯗꯨꯏ ꯋꯥꯕꯨꯗꯤ ꯃꯇꯝ ꯑꯃꯗꯗꯤ ꯁꯣꯏ ꯑꯣꯏꯔꯛꯈꯤꯅꯤꯗ꯫ ꯇꯁꯦꯡꯅ ꯍꯥꯏꯔꯕ ꯀꯥꯟꯗ ꯁꯦꯜ ꯂꯩꯇ ꯇꯧꯔꯤ꯫ ꯑꯩꯅ ꯌꯥꯝ ꯇꯠꯇꯅ ꯍꯥꯏꯔꯤꯗꯨꯅꯤ ꯅꯉꯣꯟꯗ꯫ ꯇꯣꯉꯥꯟ ꯇꯣꯉꯥꯟꯕ ꯑꯦꯁꯤꯌꯥꯒꯤ ꯂꯩꯕꯥꯛꯁꯤꯡ ꯂꯩꯔꯤꯕꯅꯤ꯫ ꯑꯣꯟꯊꯣꯛꯅ ꯄꯤꯛꯈ꯭ꯔꯕ ꯂꯩꯕꯥꯛꯁꯤꯡꯅ ꯉꯁꯤꯁꯨ ꯐꯖꯕꯗ ꯃꯄꯥꯟ ꯅꯥꯏꯗ꯭ꯔꯕ ꯂꯝ ꯀꯌꯥ, ꯁ꯭ꯋꯔꯒꯗꯧꯅ, ꯀꯨꯕꯦꯔꯒꯤ ꯂꯝꯗꯧꯅ ꯐꯖꯕ ꯃꯌꯥꯝ ꯌꯥꯎꯔꯤꯕꯅꯤ꯫ ꯑꯩꯈꯣꯏ ꯁꯅꯥ ꯂꯩꯕꯥꯛꯀꯤꯁꯨ ꯍꯧꯔꯛꯏꯁꯤ ꯈꯔꯒ ꯃꯁꯦꯛ ꯃꯉꯥꯜ ꯊꯣꯛꯄ ꯍꯧꯔꯛꯏ꯫ ꯉꯁꯤ ꯇꯧꯔꯤꯕꯁꯤ ꯉꯁꯤꯗꯤ ꯆꯍꯤ 50ꯒꯤ ꯃꯇꯨꯡꯗꯗꯤ ꯍꯧꯖꯤꯛ ꯐꯖꯔꯦ ꯍꯥꯏꯔꯤꯕꯁꯤ ꯃꯇꯝ ꯑꯃꯗꯗꯤ ꯅꯣꯛꯀꯗꯧꯔꯤ꯫ ꯑꯃ ꯑꯣꯏꯔꯦ, ꯑꯃ ꯑꯣꯏꯔꯦ꯫ ꯈꯔ ꯍꯦꯟꯅ ꯐꯖ ꯐꯖꯅ ꯊꯕꯛ ꯑꯁꯤ ꯄꯥꯡꯊꯣꯛꯅꯅꯕ ꯃꯤꯌꯥꯝꯒꯤ ꯃꯣꯠ, ꯁꯖꯦꯁꯟꯁꯨ ꯑꯗꯨꯝ ꯄꯤꯅꯕ ꯌꯥꯏ꯫ ꯊꯕꯛ ꯑꯁꯤ ꯇꯧꯗ꯭ꯔꯤꯉꯩꯗꯤ ꯈꯪꯉꯣꯏꯗꯅ꯫ ꯑꯁ, ꯑꯗꯨꯕꯨꯗꯤ ꯌꯥꯝꯕꯨꯡ, ꯉꯥꯡꯕ ꯆꯩꯒꯗꯕ ꯄꯥꯅꯕꯒꯤꯗꯤ ꯀꯣꯇꯣ ꯀꯇꯥ KTMꯅꯤ꯫ ꯃꯦꯟ ꯇꯥꯄꯣꯟꯇꯦꯗꯤ ꯌꯥꯝꯕꯨꯡ꯫ ꯑꯗꯨꯕꯨ ꯌꯥꯝꯕꯨꯡ, ꯃꯁꯤꯗꯤ ꯃꯅꯤꯄꯨꯔ ꯁꯉꯥꯏ ꯐꯦꯁꯇꯤꯚꯦꯜ ꯆꯍꯤ ꯈꯨꯗꯤꯡꯒꯤ ꯅꯕꯦꯝꯕꯔ 21ꯗꯒꯤ 30 ꯐꯥꯎꯕ ꯂꯩꯉꯥꯛꯀꯤ ꯇꯣꯉꯥꯟ ꯇꯣꯉꯥꯟꯕ ꯗꯤꯄꯥꯔꯠꯃꯦꯟꯠꯁꯤꯡ ꯄꯨꯟꯁꯤꯟꯅꯔꯒ ꯁꯤꯜꯂꯒ ꯄꯥꯡꯊꯣꯛꯏꯕ ꯅꯠꯇ꯭ꯔꯕ? ꯐꯦꯁꯇꯤꯚꯦꯜ ꯑꯁꯤ ꯈ꯭ꯋꯥꯏꯗꯒꯤ ꯏꯍꯥꯟ ꯍꯥꯟꯕꯗ ꯃꯅꯤꯄꯨꯔꯒꯤ ꯇꯨꯔꯤꯖꯝ ꯐꯦꯁꯇꯤꯚꯦꯜ ꯍꯥꯏꯗꯅ ꯍꯧꯗꯣꯛꯈꯤꯔꯤꯕꯅꯦꯕ꯫ ꯀꯨꯝꯖꯥ 2010ꯗꯒꯤꯅ ꯁꯉꯥꯏ ꯐꯦꯁꯇꯤꯚꯦꯜ ꯍꯥꯏꯗꯅ ꯃꯃꯤꯡ ꯑꯣꯟꯈꯤꯕꯗꯤ ꯉꯁꯤ ꯐꯥꯎꯕꯗ ꯑꯩꯈꯣꯏ ꯄꯨꯝꯅꯃꯛꯅ ꯁꯉꯥꯏ ꯐꯦꯁꯇꯤꯚꯦꯜ ꯍꯥꯏꯗꯅ ꯑꯗꯨꯝ ꯈꯪꯅꯔꯦ꯫ ꯐꯦꯁꯇꯤꯚꯦꯜ ꯑꯁꯤ ꯍꯧꯗꯣꯔꯛꯄꯗ ꯊꯣꯟꯈꯤꯕ ꯃꯃꯤꯡ, ꯍꯥꯏꯕꯗꯤ ꯇꯨꯔꯤꯖꯝ ꯐꯦꯁꯇꯤꯚꯦꯜ ꯍꯥꯏꯕꯁꯤꯃꯛꯅ ꯍꯧꯖꯤꯛꯀꯤ ꯃꯇꯝꯗ ꯇꯨꯔꯤꯖꯝ ꯍꯥꯏꯕꯁꯤ ꯏꯟꯗꯁꯇ꯭ꯔꯤ ꯑꯃꯅꯤ꯫ ꯑꯗꯨꯒ ꯑꯁꯤꯒꯨꯝꯕ ꯃꯈꯜꯒꯤ ꯏꯟꯗꯁꯇ꯭ꯔꯤ ꯑꯁꯤꯅ ꯃꯅꯤꯄꯨꯔꯒꯤ ꯏꯀꯣꯅꯣꯃꯤ ꯍꯧꯒꯠꯍꯟꯕ ꯉꯝꯒꯅꯤ, ꯑꯗꯨꯒ ꯃꯁꯤꯒꯤ ꯋꯥꯈꯜꯂꯣꯟꯗ ꯂꯥꯏꯑꯣꯏꯈ꯭ꯔꯕ ꯑꯈꯪ ꯑꯍꯩ ꯀꯌꯥꯅ ꯊꯧꯔꯝ ꯑꯁꯤ ꯄꯥꯡꯊꯣꯛꯂꯝꯕꯅꯤ ꯍꯥꯏ ꯌꯥꯝꯕꯨꯡ꯫ ꯃꯁꯤꯕꯨ ꯑꯆꯨꯝꯕ ꯖꯥꯠꯂꯥ? ꯇꯁꯦꯡꯅ ꯍꯥꯏꯔꯕꯗꯤ ꯑꯆꯨꯝꯕꯅꯤ꯫ ꯅꯪ ꯐꯅꯌꯥꯝꯕꯨ ꯈꯪꯉꯝꯃꯤ꯫ ꯃꯇꯝꯒꯤ ꯃꯇꯨꯡ ꯏꯟꯅ ꯐꯦꯁꯇꯤꯚꯦꯜ ꯍꯥꯏꯁꯤ ꯑꯁꯨꯝ ꯑꯁꯨꯝ ꯆꯥꯎꯊꯣꯔꯛꯇꯅ ꯃꯃꯥꯡꯊꯛꯇ ꯄꯥꯡꯊꯣꯛꯈꯤꯕ ꯐꯦꯁꯇꯤꯚꯦꯜꯁꯤꯡ ꯑꯗꯨꯗꯒꯤ ꯍꯟꯗꯛꯀꯤ ꯑꯁꯤꯅ ꯈ꯭ꯋꯥꯏꯗꯒꯤ ꯃꯁꯛ ꯊꯣꯛꯄ ꯑꯃꯗꯤ ꯆꯥꯎꯊꯣꯛꯆꯅꯤꯡꯉꯥꯏ ꯑꯣꯏꯕ ꯁꯉꯥꯏ ꯐꯦꯁꯇꯤꯚꯦꯜ ꯑꯃ ꯑꯣꯏꯒꯅꯦꯅ ꯄꯥꯅꯔꯤꯕꯅꯤ꯫ ꯄꯨꯝꯅꯃꯛꯁꯤꯡ ꯑꯁꯤ ꯃꯊꯛꯇ ꯀꯣꯚꯤꯗ-19ꯒꯤ ꯂꯥꯏꯆꯠꯅ ꯃꯔꯝ ꯑꯣꯏꯗꯨꯅ ꯊꯪꯅ ꯊꯪꯅꯅ ꯆꯍꯤ 2 ꯐꯦꯁꯇꯤꯚꯦꯜ ꯑꯁꯤ ꯄꯥꯡꯊꯣꯛꯄ ꯂꯦꯞꯂꯨꯔ ꯃꯇꯨꯡꯗ ꯄꯥꯡꯊꯣꯛꯀꯗꯧꯔꯤꯕ ꯑꯁꯤ ꯑꯍꯥꯟꯕ ꯑꯣꯏꯕꯅ ꯁ꯭ꯇꯦꯠ ꯑꯁꯤꯒꯤ ꯃꯤꯄꯨꯝ ꯈꯨꯗꯤꯡꯃꯛ ꯍꯔꯥꯎ ꯃꯊꯣꯏ ꯀꯥꯅꯔꯤꯕꯅꯤ꯫ ꯊꯧꯔꯝ ꯑꯁꯤ ꯁꯔꯨꯛ ꯌꯥꯅꯅꯕ ꯊꯧꯔꯥꯡ ꯀꯌꯥꯃꯔꯨꯝ ꯇꯧꯅꯕ ꯁꯦꯝ ꯁꯥꯕ ꯂꯣꯏꯈ꯭ꯔꯦ꯫ ꯃꯃꯥꯡꯊꯛꯇꯗꯤ ꯁꯉꯥꯏ ꯐꯦꯁꯇꯤꯚꯦꯜꯒꯤ ꯚꯦꯅ꯭ꯌꯨ ꯑꯁꯤ ꯃꯐꯝ ꯑꯍꯨꯝ ꯃꯔꯤꯗꯒꯤ ꯍꯦꯟꯅ ꯄꯥꯡꯊꯣꯛꯂꯝꯕ ꯅꯠꯇꯦ꯫ ꯑꯗꯨꯕꯨ ꯍꯟꯗꯛꯀꯤ ꯑꯁꯤꯗꯗꯤ ꯃꯐꯝ 13ꯗ ꯄꯥꯡꯊꯣꯛꯅꯅꯕ ꯁꯦꯝ ꯁꯥꯕ ꯂꯣꯏꯈ꯭ꯔꯦ꯫ ꯐꯦꯁꯇꯤꯚꯦꯜ ꯑꯁꯤꯒꯤ ꯄꯥꯡꯊꯣꯛꯐꯝ ꯌꯥꯝꯖꯔꯒꯁꯨ, ꯈ꯭ꯋꯥꯏꯗꯒꯤ ꯃꯄꯨꯡ ꯑꯣꯏꯕ ꯊꯧꯔꯝꯗꯤ ꯁꯉꯥꯏꯒꯤ ꯍꯧꯔꯛꯐꯝ ꯑꯣꯏꯔꯤꯕ ꯀꯩꯕꯨꯜ ꯂꯝꯖꯥꯎ ꯃꯌꯥꯗ ꯃꯣꯏꯔꯥꯡ ꯈꯨꯅꯧ ꯍꯥꯏꯕ ꯃꯐꯝ ꯑꯗꯨꯗ ꯄꯥꯡꯊꯣꯛꯅꯅꯕ ꯁꯦꯝ ꯁꯥ ꯂꯣꯏꯈ꯭ꯔꯦ꯫ ꯉꯁꯤꯗꯒꯤ ꯍꯧꯔꯒ ꯁꯉꯥꯏ ꯐꯦꯁꯇꯤꯚꯦꯜꯒꯤ ꯊꯧꯔꯝꯁꯤꯡ ꯑꯁꯤ ꯏꯝꯐꯥꯜꯒꯤ ꯑꯣꯏꯅꯗꯤ ꯍꯌꯦꯡ, ꯍꯥꯏꯕꯗꯤ ꯂꯩꯕꯥꯛꯄꯣꯛꯄ ꯅꯨꯃꯤꯠꯇꯒꯤ ꯍꯧꯒꯅꯦꯅ ꯂꯥꯎꯊꯣꯛꯄꯁꯨ ꯂꯩꯈ꯭ꯔꯕꯅꯤ꯫ ꯁꯉꯥꯏ ꯐꯦꯁꯇꯤꯚꯦꯜꯒꯤ ꯊꯧꯔꯝ ꯑꯁꯤꯗ ꯏꯟꯗꯤꯌꯥꯗ ꯂꯩꯔꯤꯕ ꯇꯣꯉꯥꯟ ꯇꯣꯉꯥꯟꯕ ꯂꯩꯕꯥꯛꯁꯤꯡ ꯑꯗꯨꯒ ꯑꯦꯝꯕꯦꯁꯤꯁꯤꯡ ꯂꯥꯛꯀꯗꯧꯔꯤ꯫ ꯍꯧꯖꯤꯛ ꯐꯥꯎꯕꯗ ꯊꯥꯏꯂꯦꯟ, ꯃ꯭ꯌꯥꯟꯃꯥꯔ, ꯕ꯭ꯔꯨꯅꯩ, ꯐ꯭ꯔꯦꯟꯁꯅꯆꯤꯡꯕ ꯃꯈꯣꯏꯒꯤ ꯑꯦꯝꯕꯦꯁꯤꯁꯤꯡ ꯑꯃꯗꯤ ꯌꯨꯅꯥꯏꯇꯦꯗ ꯁ꯭ꯇꯦꯠꯁꯀꯤ ꯀꯟꯁꯨꯂꯦꯠ ꯖꯦꯅꯔꯦꯜ ꯁꯦꯀ꯭ꯔꯦꯇꯔꯤ ꯂꯥꯛꯀꯅꯤ ꯍꯥꯏꯕꯒꯤ ꯊꯥꯖꯕ ꯃꯥꯡꯖꯧꯅꯅ ꯄꯤꯔꯛꯈꯤꯕꯗꯤ ꯂꯩꯈ꯭ꯔꯦ꯫ ꯀꯅꯥ ꯂꯥꯛꯀꯗꯧꯔꯤꯕꯅꯣ, ꯂꯥꯛꯑꯣꯏꯗꯧꯔꯤꯕꯅꯣꯗ ꯍꯌꯦꯡ ꯌꯩꯊꯣꯛ ꯌꯩꯁꯤꯟ ꯈꯔꯗꯤ ꯁꯣꯏ ꯇꯧꯔꯛꯈꯤꯅꯤ꯫ ꯐꯦꯁꯇꯤꯚꯦꯜ ꯑꯁꯤꯒꯤ ꯃꯅꯨꯡꯗ ꯊꯥꯏꯂꯦꯟ, ꯕ꯭ꯔꯨꯅꯩ, ꯕꯪꯒ꯭ꯂꯥꯗꯦꯁ ꯑꯗꯨꯒ ꯖꯄꯥꯟꯅꯆꯤꯡꯕ ꯀꯌꯥꯒꯤ ꯑꯥꯔꯇꯤꯁ ꯀꯌꯥꯃꯔꯨꯝ ꯁꯔꯨꯛ ꯌꯥꯗꯨꯅ ꯅꯤꯡꯊꯤꯖꯔꯕ ꯀꯜꯆꯔ ꯀꯌꯥꯃꯔꯨꯝ, ꯃꯁꯤ ꯃꯔꯤ ꯂꯩꯅꯕ ꯖꯒꯣꯏꯁꯤꯡ ꯁꯥꯒꯗꯧꯔꯤꯕ꯫ ꯖꯄꯥꯟꯗꯒꯤ ꯂꯥꯛꯄ ꯗ꯭ꯔꯃꯔꯁꯤꯡ ꯑꯗꯨꯒ ꯃꯅꯤꯄꯨꯔꯒꯤ ꯗ꯭ꯔꯃꯔꯁꯤꯡꯒ ꯄꯨꯜꯂꯒ ꯊꯧꯔꯝ ꯁꯔꯨꯛ ꯌꯥꯃꯤꯟꯅꯒꯅꯤ ꯍꯥꯏꯕ ꯄꯥꯎ ꯑꯃꯁꯨ ꯇꯥꯔꯤ꯫ ꯑꯁ, ꯌꯥꯝꯕꯨꯡ, ꯁꯩꯇ ꯑꯣꯏꯕ ꯅꯨꯡꯉꯥꯏꯅꯤ ꯗ꯭ꯔꯃꯔꯁꯤꯡꯗꯨꯗꯤ꯫ ꯑꯁ, ꯖꯄꯥꯟꯒ ꯑꯩꯈꯣꯏ ꯁꯣꯝꯒ ꯌꯥꯟꯖꯟꯅꯔꯒ ꯇ꯭ꯔꯨꯡ ꯇ꯭ꯔꯣꯡ ꯊꯦꯡ ꯇꯥꯡ ꯇꯣꯡ, ꯇꯨꯡ ꯇꯣꯡ ꯇꯦꯡ ꯇꯥꯡ ꯇꯣꯡ꯫ ꯑꯁ, ꯌꯥꯝꯕꯨꯡ, ꯃꯈꯣꯏꯔꯣꯝꯒꯤ ꯈꯦꯡ ꯈꯥꯡ ꯈꯣꯡ ꯂꯥꯎꯕꯤ ꯑꯃ, ꯑꯗꯨ ꯆꯥꯏꯅꯥꯒꯤ ꯑꯗꯨꯃꯥꯏꯅ ꯑꯃ ꯍꯥꯏꯐꯦꯠ ꯌꯥꯎꯁꯜꯂꯛꯑꯗꯤ꯫ ꯑꯃꯕꯨ ꯑꯣꯏꯔꯦ, ꯑꯃꯕꯨ ꯑꯣꯏꯔꯦ, ꯗ꯭ꯔꯝ ꯍꯥꯏꯁꯤ ꯗ꯭ꯔꯝ꯫ ꯗ꯭ꯔꯝꯒꯤ ꯕꯤꯠ ꯍꯥꯏꯁꯤꯗꯤ ꯑꯃꯒ ꯑꯃꯒ ꯑꯗꯨꯝ ꯂꯣꯏ ꯃꯥꯟꯅꯔꯤꯃꯤ꯫ ꯊꯃꯣꯏꯗꯒꯤ ꯐꯥꯎꯔꯛꯄ ꯏꯍꯨꯜꯅꯦꯕ꯫ ꯌꯦꯡ ꯇꯥꯔꯦꯗꯅ꯫ ꯍꯥꯏꯔꯤꯕ ꯊꯧꯔꯝꯁꯤ ICCRꯅ ꯁ꯭ꯄꯣꯟꯁꯔ ꯇꯧꯅꯤ ꯍꯥꯏꯔꯤ꯫ ꯐꯦꯁꯇꯤꯚꯦꯜ ꯑꯁꯤꯒꯤ ꯃꯅꯨꯡꯗ MMA, ꯁ꯭ꯀꯦꯠꯕꯣꯔꯗ, BMXꯀꯤ ꯁꯣꯁꯤꯡꯁꯨ ꯎꯠꯀꯗꯧꯔꯤꯕ꯫ ꯂꯣꯏꯅꯅ ꯊꯥꯏꯂꯦꯟꯗꯒꯤ ꯂꯥꯛꯄ ꯃꯨꯏ ꯊꯥꯏ ꯁꯥꯟꯅꯔꯣꯏꯁꯤꯡ ꯃꯁꯥꯟꯅ ꯑꯁꯤꯁꯨ ꯎꯠꯀꯗꯧꯔꯤ꯫ ꯃꯄꯥꯟꯒꯤ ꯐꯥꯔꯝ ꯑꯃꯅ ꯍꯥꯏꯕꯗ ꯏꯝꯐꯥꯜꯒꯤ ꯍꯞꯇꯥ ꯀꯥꯡꯖꯩꯕꯨꯡꯗ ꯑꯦꯔꯣꯄ꯭ꯂꯦꯟ ꯑꯃ ꯄꯥꯏꯕꯗ ꯄꯥꯏꯂꯣꯠꯅ ꯇꯧꯔꯤꯕ ꯃꯊꯧ, ꯑꯗꯨꯒ ꯑꯦꯔꯣꯄ꯭ꯂꯦꯟꯒꯤ ꯃꯔꯨꯑꯣꯏꯕ ꯁꯔꯨꯛ ꯈꯔ ꯃꯤꯌꯥꯝꯗ ꯈꯪꯍꯟꯅꯅꯕ ꯗꯦꯃꯣꯟꯁꯇ꯭ꯔꯦꯁꯟꯁꯨ ꯇꯧꯒꯅꯤ ꯍꯥꯏꯕ ꯄꯥꯎ ꯇꯥꯔꯤ꯫ ꯇꯦꯂꯦꯁꯀꯣꯞ ꯑꯃ ꯈꯤꯜꯂꯒ ꯊꯥ ꯊꯋꯥꯟꯃꯤꯆꯥꯛ ꯃꯁꯤꯡꯁꯤꯡ ꯌꯦꯡꯍꯟꯅꯅꯕ ꯊꯧꯔꯥꯡꯅꯆꯤꯡꯕ ꯌꯥꯝ ꯀꯟꯅ ꯄꯥꯏꯈꯠꯂꯤ꯫ ꯁꯦꯅꯥꯄꯇꯤ ꯗꯤꯁꯇ꯭ꯔꯤꯛꯀꯤ ꯃꯊꯦꯜꯒ ꯄꯨꯋꯥꯔꯤꯒ ꯃꯔꯤ ꯂꯩꯅꯔꯤꯕ ꯃꯔꯨꯑꯣꯏꯕ ꯃꯔꯤ ꯑꯁꯤ ꯃꯤꯌꯥꯝꯗ ꯈꯪꯍꯟꯅꯅꯕꯒꯤꯗꯃꯛ ꯐꯦꯁꯇꯤꯚꯦꯜ ꯑꯁꯤꯒꯤ ꯁꯔꯨꯛ ꯑꯃ ꯑꯣꯏꯅ ꯊꯧꯔꯝ ꯄꯥꯡꯊꯣꯛꯀꯅꯤ ꯍꯥꯏꯕ ꯇꯥꯔꯤ꯫ ꯃꯥꯎ ꯆꯦꯔꯤ ꯕ꯭ꯂꯣꯁꯝ, ꯕꯦꯍꯥꯡꯗ ꯂꯩꯔꯤꯕ ꯅꯤꯡꯊꯧ ꯆꯟꯗ꯭ꯔꯀꯦꯇꯤꯒꯤ ꯈꯨꯕꯝꯅꯆꯤꯡꯕ ꯀꯌꯥ ꯑꯁꯤꯗ ꯃꯔꯨꯑꯣꯏꯕ ꯃꯐꯝꯁꯤꯡꯗ ꯍꯦꯟꯅ ꯃꯤꯌꯥꯝ ꯈꯪꯍꯟꯅꯕ ꯐꯦꯁꯇꯤꯚꯦꯜ ꯑꯁꯤ ꯃꯔꯤ ꯂꯩꯅꯅ ꯊꯧꯔꯝꯁꯤꯡ ꯄꯥꯡꯊꯣꯛꯀꯗꯧꯔꯤꯕꯅꯤ꯫ ꯆꯤꯐ ꯃꯤꯅꯤꯁꯇꯔꯒꯤ ꯁꯒꯣꯜ ꯀꯥꯡꯖꯩ ꯆꯦꯝꯄꯤꯌꯟꯁꯤꯞ ꯀꯪꯂꯥ ꯃꯅꯨꯡꯒꯤ ꯀꯥꯡꯖꯩꯕꯨꯡꯗ ꯆꯠꯊꯕꯗꯤ ꯍꯧꯈ꯭ꯔꯦ, ꯑꯗꯨꯒ ꯐꯦꯁꯇꯤꯚꯦꯜ ꯃꯅꯨꯡꯗꯁꯨ ꯑꯗꯨꯝ ꯆꯠꯊꯒꯗꯧꯔꯤꯕ꯫ ꯃꯁꯤ ꯈꯛꯇ ꯅꯠꯇꯅ MFSDSꯇ ꯂꯝꯗꯝ ꯑꯁꯤꯒꯤ ꯃꯁꯛ ꯅꯥꯏꯔꯕ ꯐꯤꯂꯝ ꯀꯌꯥꯃꯔꯨꯝꯁꯨ ꯎꯠꯀꯗꯧꯔꯤ꯫ ꯏꯝꯐꯥꯜ ꯁꯤꯇꯤꯒꯤ ꯀꯟꯚꯦꯟꯁꯟ ꯁꯦꯟꯇꯔꯗ ꯕꯤꯖꯤꯅꯦꯁ ꯁꯃꯤꯠ ꯄꯥꯡꯊꯣꯛꯇꯨꯅ ꯂꯂꯣꯟ ꯏꯇꯤꯛꯀꯤ ꯊꯕꯛꯇ ꯈꯨꯃꯥꯡ ꯆꯥꯎꯁꯤꯟꯅꯅꯕ ꯃꯥꯂꯦꯝ ꯑꯃꯁꯨꯡ ꯏꯟꯗꯤꯌꯥꯒꯤ ꯂꯂꯣꯟ ꯏꯇꯤꯛ ꯇꯧꯕꯁꯤꯡꯒ ꯃꯤꯐꯝ ꯄꯥꯡꯊꯣꯛꯂꯒ ꯈꯟꯅ ꯅꯩꯅꯒꯗꯧꯔꯤꯕ꯫ ꯏꯝꯐꯥꯜ ꯂꯤꯇꯔꯦꯆꯔ ꯃꯤꯠꯇ ꯕꯪꯒ꯭ꯂꯥꯗꯦꯁ, ꯖꯄꯥꯟꯅꯆꯤꯡꯕ ꯂꯩꯕꯥꯛꯇꯒꯤ ꯂꯥꯛꯄ ꯑꯁꯩꯕ ꯀꯌꯥꯁꯨ ꯁꯔꯨꯛ ꯌꯥꯒꯗꯧꯔꯤ꯫ ꯑꯍꯥꯟꯕ ꯑꯣꯏꯅ ꯂꯦꯖꯔ ꯕꯤꯝ ꯁꯤꯖꯤꯟꯅꯔꯒ ꯍꯩꯉꯥꯡ ꯆꯤꯡꯗ ꯁꯒꯣꯜ ꯀꯥꯡꯖꯩꯒꯤ ꯁꯛꯇꯝ ꯑꯃ ꯃꯤꯌꯥꯝꯗ ꯎꯍꯟꯒꯗꯧꯔꯤꯕ꯫ ꯊꯧꯔꯝ ꯑꯁꯤꯗ ꯁꯔꯨꯛ ꯌꯥꯕꯤꯅꯅꯕ ꯃꯥꯡꯖꯧꯅ ꯃꯅꯤꯄꯨꯔ ꯂꯩꯉꯥꯛꯅ ꯃꯄꯥꯟ ꯂꯝꯒꯤ ꯃꯁꯛ ꯅꯥꯏꯔꯕ ꯃꯤꯑꯣꯏ ꯀꯌꯥ ꯆꯦꯄꯥꯎ ꯄꯤꯈꯤꯕ ꯂꯩꯔꯤ꯫ ꯁꯝꯅ ꯍꯥꯏꯔꯕꯗ, ꯁ꯭ꯇꯦꯠ ꯑꯁꯤꯗ ꯂꯩꯔꯤꯕ ꯔꯤꯁꯣꯔꯁꯁꯤꯡ ꯑꯁꯤ ꯀꯜꯆꯔꯒ ꯃꯔꯤ ꯂꯩꯅꯕꯁꯤꯡ ꯃꯄꯥꯟ ꯂꯩꯕꯥꯛꯀꯤ ꯃꯤꯌꯥꯝꯗ ꯈꯪꯍꯟꯅꯅꯕ ꯑꯔꯩꯕ ꯊꯥꯗꯨꯅ ꯍꯣꯠꯅꯔꯤꯕꯅꯦꯕ꯫ ꯃꯇꯥꯡ ꯑꯁꯤꯗ ꯑꯩꯈꯣꯏꯅ ꯄꯟꯕ ꯌꯥꯕ ꯋꯥꯐꯝꯗꯤ ꯂꯨꯄꯥ ꯀ꯭ꯔꯣꯔ ꯀꯌꯥ ꯆꯥꯗꯤꯡ ꯇꯧꯗꯨꯅ ꯁ꯭ꯇꯦꯠꯀꯤ ꯏꯟꯇꯔꯦꯁꯇ ꯍꯣꯠꯅꯔꯤꯕꯁꯤꯡ ꯑꯁꯤ ꯂꯝꯗꯝ ꯑꯁꯤꯒꯤ ꯃꯤꯌꯥꯝꯅ ꯃꯄꯨꯡ ꯐꯥꯍꯟꯒꯗꯧꯔꯤꯕꯅꯦꯕ꯫ ꯃꯤꯌꯥꯝꯅ ꯃꯄꯨꯡ ꯐꯥꯍꯟꯗ꯭ꯔꯗꯤ ꯂꯣꯏꯗꯧꯔꯤꯕꯅꯤ꯫ ꯇꯉꯥꯏꯐꯗꯅ ꯃꯤꯌꯥꯝꯅ ꯁꯧꯒꯠꯄ ꯌꯥꯝ ꯇꯉꯥꯏ ꯐꯗꯦ꯫ ꯌꯥꯝ ꯁꯦꯡꯅ ꯍꯥꯏꯔꯕꯗ ꯃꯤꯌꯥꯝꯅ ꯁꯧꯒꯠꯄꯒꯤ ꯃꯊꯧ ꯇꯥꯏ꯫ ꯐꯦꯁꯇꯤꯚꯦꯜ ꯑꯁꯤꯗ ꯁꯔꯨꯛ ꯌꯥꯕ ꯂꯥꯛꯄꯁꯤꯡ ꯑꯗꯨꯒ ꯑꯩꯈꯣꯏ ꯄꯨꯝꯅꯃꯛꯀꯤ ꯃꯤꯑꯣꯛ ꯃꯤꯆꯥꯟ ꯐꯕꯗꯨ ꯎꯠꯇꯨꯅ ꯂꯝꯗꯝ ꯑꯁꯤꯒꯤ ꯃꯤꯑꯣꯏꯁꯤꯡ ꯑꯁꯤ ꯑꯁꯨꯝꯅ ꯇꯧꯕꯕꯨ ꯑꯣꯏꯔꯦ ꯍꯥꯏꯗꯅ ꯃꯤꯌꯥꯝꯗ ꯀꯥꯎꯍꯟꯗꯅꯕ ꯍꯣꯠꯅꯕꯒꯤ ꯇꯉꯥꯏ ꯐꯗꯕ ꯂꯩ꯫ ꯑꯃꯗꯤ ꯄꯥꯝꯗꯕ ꯊꯧꯗꯣꯛ ꯋꯥꯊꯣꯛꯁꯤꯡ ꯊꯣꯛꯍꯟꯗꯅꯕ ꯊꯧꯔꯥꯡ ꯀꯌꯥ ꯑꯩꯈꯣꯏ ꯏꯁꯥ ꯏꯁꯥ ꯌꯥꯎꯔꯒ ꯄꯨꯟꯅ ꯍꯣꯠꯅꯃꯤꯟꯅꯕꯒꯤ ꯇꯉꯥꯏ ꯐꯗꯕꯗꯨ ꯂꯩꯌꯦꯅ ꯑꯩꯗꯤ ꯍꯥꯏꯖꯅꯤꯡꯉꯦ꯫ ꯑꯁ, ꯌꯥꯝꯕꯨꯡ ꯁꯍꯤ ꯇꯧꯋꯦꯕ꯫ ꯑꯗꯨꯕꯨ ꯌꯥꯝꯕꯨꯡ, ꯂꯨꯄꯥ ꯀ꯭ꯔꯣꯔ ꯀ꯭ꯔꯣꯔ ꯀꯌꯥ ꯆꯪꯉꯒ ꯇꯧꯔꯤꯕ ꯊꯕꯛꯁꯤ ꯑꯍꯣ ꯑꯔꯥ ꯈꯔ ꯌꯥꯎꯔꯒꯁꯨ, ꯌꯥꯝꯕꯨꯡ, ꯃꯁꯤꯅ ꯀꯔꯤꯒꯨꯝꯕ ꯈꯔꯗꯤ ꯃꯤꯌꯥꯝꯗ ꯎꯠꯊꯣꯛꯇꯅ, ꯑꯗꯨꯒ ꯀꯜꯆꯔꯦꯜ, ꯑꯗꯨ ꯇꯣꯉꯥꯟ ꯇꯣꯉꯥꯟꯕ ꯑꯩꯈꯣꯏꯒꯤ ꯄꯣꯠꯊꯣꯛ ꯃꯌꯥꯝꯗꯣ ꯈꯪꯍꯜꯍꯧꯅꯕ, ꯑꯗꯨ ꯃꯥꯂꯦꯝꯒꯤꯁꯨ ꯂꯩꯔꯤꯕ ꯄꯣꯠꯊꯣꯛ ꯀꯌꯥꯁꯨ ꯑꯩꯈꯣꯏ ꯃꯐꯝꯁꯨ ꯎꯠꯂꯒꯗꯣꯏꯅꯤ ꯌꯥꯝꯕꯨꯡ꯫ ꯑꯃꯕꯨ ꯑꯣꯏꯔꯦ, ꯑꯃꯕꯨ ꯑꯣꯏꯔꯦ, ꯀꯔꯤꯒꯨꯝꯕ ꯑꯉꯛꯄ, ꯑꯩꯈꯣꯏꯅ ꯊꯥꯖꯔꯝꯗꯕ ꯈꯔꯗꯤ ꯑꯣꯏꯒꯗ꯭ꯔꯥ ꯍꯥꯏꯅ ꯈꯟꯅꯕꯒꯤ ꯋꯥꯐꯝꯗꯤ ꯂꯩꯔꯤ꯫ ꯑꯗꯨꯕꯨ ꯌꯥꯝꯕꯨꯡ, ꯑꯩꯕꯨ ꯍꯥꯏꯖꯧ ꯍꯥꯏꯔꯕꯗꯤ ꯃꯁꯤ ꯂꯥꯏꯔꯕ ꯅꯣꯡꯃꯒꯤ ꯆꯔꯥ ꯇꯥꯜꯂꯒ ꯆꯥꯖꯕ ꯃꯤꯅꯗꯤ ꯌꯦꯡꯕꯗꯤ ꯐꯪꯉꯣꯏ ꯌꯥꯝꯕꯨꯡ꯫ ꯃꯁꯤ ꯀꯝꯗꯧꯅꯤ ꯌꯥꯝꯕꯨꯡ? ꯃꯈꯣꯏꯒꯤꯗꯃꯛꯇ ꯇꯣꯉꯥꯟ ꯇꯣꯉꯥꯟꯕ ꯀꯦꯕꯜ ꯅꯦꯠꯋꯥꯔꯛꯁꯤꯡ ꯑꯗꯨꯒ ꯃꯐꯝ ꯑꯗꯨꯗ ꯄꯥꯡꯊꯣꯛꯄ ꯏꯚꯦꯟꯠꯁꯤꯡ ꯌꯨꯇ꯭ꯌꯨꯕꯇ ꯀꯔꯤꯗ ꯂꯥꯏꯚ ꯊꯥꯔꯛꯄꯗꯨ ꯌꯦꯡꯕ ꯇꯥꯕꯅꯤ꯫ ꯐꯣꯟ ꯑꯃꯗꯤ ꯑꯗꯨꯝ ꯌꯨꯝ ꯑꯃꯗ ꯄꯥꯏꯕꯅꯤꯅ ꯅꯣꯡ ꯐꯥꯗꯣꯛ ꯀꯔꯤꯅꯣ ꯑꯗꯩꯗ ꯍꯥꯏꯐꯦꯠ ꯆꯪꯉ ꯌꯦꯡꯕ ꯅꯠꯇꯅ ꯎꯄꯥꯏ ꯂꯩꯔꯣꯏ꯫ ꯃꯔꯝꯗꯤ ꯃꯐꯝ ꯑꯁꯤꯗ ꯒꯥꯔꯤ ꯂꯩꯇꯕ, ꯑꯗꯨꯒ ꯑꯊꯦꯡꯕꯗ ꯅꯨꯃꯤꯗꯥꯡꯒꯤ ꯃꯇꯝꯗ ꯊꯕꯛ ꯇꯧꯗꯣꯔꯤꯕꯅꯤꯅ ꯃꯌꯨꯝꯗꯒꯤ ꯒꯥꯔꯤ ꯂꯩꯖꯗꯕ ꯃꯤꯅ ꯊꯕꯛ ꯆꯠꯄꯗꯤ ꯈꯔ ꯅꯨꯡꯉꯥꯏꯗꯧ ꯃꯥꯟꯗꯦ꯫ ꯇꯣꯉꯥꯟ ꯇꯣꯉꯥꯟꯕ ꯍꯣꯠꯅꯕꯤꯔꯤꯕꯁꯤꯡꯁꯤꯗ ꯃꯥꯏ ꯃꯥꯏ ꯗꯤꯁꯇ꯭ꯔꯤꯛꯁꯤꯡꯒꯤ ꯑꯍꯤꯡ ꯅꯨꯡꯊꯤꯜ ꯅꯥꯏꯗꯅ ꯄꯥꯡꯊꯣꯛꯀꯗꯕ ꯃꯇꯝ ꯑꯗꯨ ꯐꯥꯎꯕꯒꯤ ꯕꯁ ꯀꯥꯏꯗꯨ ꯍꯪꯒꯠ ꯍꯟꯗ ꯍꯪꯒꯠ ꯍꯟꯗ ꯆꯦꯜꯍꯜꯂꯕꯗꯤ ꯌꯥꯝ ꯐꯒꯗꯕ ꯖꯥꯠꯅꯤ꯫ ꯍꯦꯟꯅ ꯐꯖꯒꯗꯕꯗꯤ ꯃꯈꯣꯏ ꯃꯈꯣꯏꯒꯤ ꯒꯥꯔꯤꯁꯤꯡꯗꯨ ꯑꯆꯧꯕ ꯐꯤꯜꯒꯨꯝꯕ ꯂꯝꯄꯥꯛ ꯑꯃꯗ ꯒꯥꯔꯤꯁꯤꯡꯗꯨ ꯄꯥꯔꯛ ꯇꯧꯔ ꯊꯝꯍꯜꯂꯒ ꯃꯐꯝ ꯑꯗꯨꯗꯒꯤ ꯏꯐ ꯐꯖꯕ ꯒꯥꯔꯤ ꯐꯖ ꯐꯖꯕꯁꯤꯡ ꯇꯧꯔꯒ ꯃꯐꯝ ꯃꯐꯝꯗ ꯏꯃꯨꯡ ꯃꯅꯨꯡ ꯃꯤꯁꯤꯡꯗꯨ ꯄꯨꯂꯞ ꯄꯨꯂꯞ ꯆꯠꯍꯜꯂꯕꯗꯤ ꯂꯥꯏꯔꯕ ꯏꯅꯥꯛ ꯈꯨꯟꯕ ꯍꯥꯏꯁꯤ ꯃꯇꯝꯗꯨꯗ ꯆꯥꯡ ꯆꯞ ꯃꯥꯟꯅꯗꯣꯔꯤꯕꯅꯤ꯫ ꯒꯥꯔꯤ ꯑꯦꯛꯁꯤꯗꯦꯟ ꯊꯣꯛꯄꯁꯨ ꯐꯅꯌꯥꯝ ꯐꯅꯤ꯫ ꯑꯗꯨꯒ ꯆꯠꯊꯣꯛ ꯆꯠꯁꯤꯟ ꯇꯧꯕꯗ ꯒꯥꯔꯤꯒꯤ ꯈꯠꯅ ꯆꯩꯅꯕ ꯑꯗꯨꯒ ꯑꯦꯛꯁꯤꯗꯦꯟ ꯊꯣꯛꯄꯁꯨ ꯐꯅꯌꯥꯝ ꯍꯟꯊꯅꯦꯕ꯫ ꯌꯥꯝ ꯁꯦꯡꯅ ꯍꯥꯏꯔꯗꯤ ꯃꯐꯝꯁꯤꯡ ꯑꯗꯨꯗ ꯆꯠꯊꯣꯛ ꯆꯠꯁꯤꯟ ꯇꯧꯕꯗꯒꯤ, ꯌꯥꯝ ꯁꯦꯡꯅ ꯍꯥꯏꯔꯕꯗꯤ ꯆꯠꯊꯣꯛ ꯆꯠꯁꯤꯟ ꯇꯧꯕ ꯅꯨꯡꯉꯥꯏꯅꯕ ꯐꯖ ꯐꯖꯔꯕ ꯁꯦꯃꯤ ꯐ꯭ꯂꯣꯔꯒꯤ ꯒꯥꯔꯤꯁꯤꯡ ꯑꯗꯨ ꯃꯔꯥꯡ ꯀꯥꯏꯅ ꯁꯤꯖꯤꯟꯅꯔꯒ ꯃꯗꯨꯗ ꯆꯠꯍꯜꯂꯝ ꯇꯥꯔꯕꯗꯤ ꯑꯃꯨꯛꯀ ꯍꯦꯟꯅꯁꯨ ꯃꯌꯥꯝ ꯅꯨꯡꯉꯥꯏꯗꯣꯔꯤꯕ ꯖꯥꯠꯅꯤ꯫ ꯁꯤꯗꯩꯗ ꯒꯥꯔꯤ ꯂꯩꯕꯁꯤꯡꯅ ꯒꯥꯔꯤꯁꯤꯡꯗꯨ ꯊꯧꯅꯕꯗ ꯂꯝꯕꯤꯗ ꯍꯧꯖꯤꯛ ꯁꯣꯔꯣꯛ ꯂꯥꯟꯊꯣꯛꯄꯗ ꯕꯦꯔꯥ ꯇꯥꯗꯣꯔꯤꯕꯅꯤ꯫ ꯌꯥꯝ ꯁꯦꯡꯅ ꯍꯥꯏꯔꯕꯗꯤ ꯀꯨꯝꯍꯩ ꯑꯁꯤ ꯏꯅꯥꯛ ꯈꯨꯟꯕ ꯈꯛꯇꯒꯤ ꯀꯨꯝꯍꯩꯗꯤ ꯅꯠꯇꯦ ꯍꯥꯏꯕꯁꯤ ꯃꯅꯨꯡꯗ ꯑꯩꯈꯣꯏ ꯃꯌꯥꯝ ꯄꯨꯝꯅꯃꯛ ꯈꯪꯍꯟꯕ ꯑꯃꯗꯤ ꯇꯉꯥꯏ ꯐꯗꯕ ꯂꯩꯔꯤ꯫ ꯍꯥꯏꯕꯒꯤ ꯋꯥꯅꯤ, ꯍꯧꯖꯤꯛ ꯂꯥꯛꯀꯗꯧꯔꯤꯕꯁꯤ ꯇꯤꯀꯦꯠ ꯂꯨꯄꯥ 50 ꯀꯛꯄ ꯉꯝꯗꯕ ꯏꯃꯨꯡ ꯃꯅꯨꯡ ꯐꯅꯌꯥꯝ ꯌꯥꯎꯗꯣꯔꯤꯕꯅꯦꯕ꯫ ꯃꯔꯝ ꯑꯗꯨꯅ ꯃꯈꯣꯏꯗꯗꯤ ꯀꯨꯝꯍꯩ ꯑꯁꯤ ꯀꯔꯤꯁꯨ ꯂꯩꯇꯅ ꯑꯗꯨꯝ ꯈꯟꯈꯤꯗꯣꯔꯤꯕꯅꯤ꯫ ꯑꯁ, ꯌꯥꯝꯕꯨꯡ, ꯆꯨꯝꯗꯤ ꯆꯨꯝꯃꯤ ꯌꯥꯝꯕꯨꯡꯅ ꯍꯥꯏꯕꯤꯔꯤꯕ ꯋꯥꯐꯝꯁꯦ꯫ ꯍꯧꯖꯤꯛꯀꯤ ꯊꯨꯝ ꯊꯥꯎꯕꯨ ꯂꯩꯇꯕꯗꯨ ꯀꯗꯥꯏꯗꯒꯤ ꯃꯣꯏꯔꯥꯡꯗ ꯆꯠꯂꯒ ꯁꯉꯥꯏ ꯌꯦꯡꯕ ꯆꯠꯇꯣꯔꯤꯅꯣꯗ? ꯑꯁ, ꯌꯥꯝꯕꯨꯡ, ꯂꯨꯈ꯭ꯔꯦꯗ꯫ ꯄꯥꯊꯣꯛꯎꯔꯗꯤ ꯆꯥꯕ ꯊꯛꯄ, ꯃꯗꯨꯒꯤ ꯇꯤꯀꯦꯠ, ꯇꯦꯔꯥꯡ, ꯑꯗꯒꯤ ꯌꯥꯝꯕꯨꯡ ꯍꯥꯏꯒꯨꯝꯗꯅ ꯀꯅꯥ ꯀꯅꯥꯅꯣ ꯃꯤꯒꯤ ꯐꯣꯟ ꯂꯩꯕꯗꯨꯗꯒꯤ ꯍꯥꯡꯇꯣꯛ ꯍꯥꯡꯇꯣꯛꯇꯅ ꯇꯤꯚꯤꯗ ꯀꯔꯤꯗ ꯀꯕꯛ ꯀꯕꯛ ꯌꯦꯡꯕ ꯅꯠꯇꯅ ꯎꯄꯥꯏ ꯑꯝꯇ ꯂꯩꯗꯧ ꯃꯥꯟꯗꯦꯗ꯫ ꯄꯨꯔꯥ ꯑꯔꯣꯏꯕꯤꯅꯤꯗ ꯁꯩꯇ ꯌꯥꯝꯕꯨꯡ꯫ ꯑꯃ ꯑꯣꯏꯔꯦ, ꯑꯃ ꯑꯣꯏꯔꯦ, ꯑꯩꯈꯣꯏ ꯃꯌꯥꯝ ꯆꯪꯗꯅ ꯍꯟꯗꯛꯀꯤꯁꯤ ꯑꯃꯕꯨ ꯑꯣꯏꯔꯦ, ꯑꯃꯕꯨ ꯑꯣꯏꯔꯦ, ꯂꯩꯕꯥꯛ ꯃꯤꯌꯥꯝ ꯄꯨꯝꯅꯃꯛꯅ ꯃꯁꯤ ꯈꯔ ꯁꯧꯒꯠꯄꯗꯤ ꯇꯉꯥꯏ ꯐꯗꯦ꯫ ꯑꯗꯨꯒ ꯀꯨꯝꯍꯩ ꯑꯁꯤ ꯇꯁꯦꯡꯅ ꯍꯥꯏꯔꯀꯥꯟꯗ ꯁꯉꯥꯏ ꯐꯦꯁꯇꯤꯚꯦꯜ ꯍꯥꯏꯅ, ꯌꯨꯉꯥꯏ ꯐꯦꯁꯇꯤꯚꯦꯜ ꯍꯥꯏꯅ ꯑꯣꯟꯊꯣꯛꯄꯗꯤ ꯐꯔꯣꯏ꯫ ꯇꯁꯦꯡꯅ ꯍꯥꯏꯔꯕꯗ ꯂꯝꯕꯤ ꯂꯝꯈꯥꯡꯗ ꯌꯨꯒ ꯊꯛꯄ꯭ꯔꯥ ꯀꯥꯏꯅ ꯒꯥꯔꯤꯒꯗꯨ ꯈꯥꯝ ꯈꯥꯝ ꯆꯦꯛ ꯇꯧꯔꯒ, ꯌꯨ ꯊꯛꯄ ꯈꯣꯠꯄ ꯌꯥꯎꯔꯗꯤ ꯐꯥꯖꯟ ꯐꯥꯖꯟ ꯊꯝꯃꯒꯗꯤ ꯀꯨꯝꯍꯩ ꯑꯁꯤ ꯈꯔ ꯍꯦꯟꯅ ꯐꯖꯅꯦꯅ ꯈꯜꯂꯦꯕ꯫ ꯑꯁ, ꯌꯥꯝꯕꯨꯡ, ꯄꯨꯔꯥ ꯑꯔꯣꯏꯕꯤꯅꯤ꯫ ꯑꯗꯨ ꯇꯥꯏ꯫ ꯌꯥꯝꯕꯨꯡ, ꯁꯤ ꯅꯠꯇꯕ ꯑꯃꯅ ꯌꯥꯝꯕꯨꯡ, ꯏꯆꯟꯇꯣꯝꯕꯤꯈꯣꯏ, ꯑꯗꯒꯤ ꯅꯨꯡꯁꯤꯈꯣꯏ ꯇꯧꯔꯒ, ꯃꯣꯏꯔꯥꯡꯗꯔ ꯀꯔꯤꯅꯣ ꯇꯧꯔꯒ, ꯍꯥꯏꯐꯦꯠꯇꯪꯗꯤ ꯑꯩꯈꯣꯏꯁꯨ ꯅꯣꯡꯃꯇꯪꯗꯤ ꯆꯠꯂꯨꯕ ꯌꯥꯏ ꯀꯩꯅꯣ꯫ ꯑꯗꯨꯏ ꯋꯥꯕꯨꯗꯤ ꯑꯩꯅ ꯍꯦꯟꯅ ꯆꯠꯅꯤꯡꯉꯤꯕꯅꯤ꯫ ꯃꯗ ꯑꯃꯨꯛ ꯂꯝꯕꯤꯗ ꯏꯕꯥꯏ ꯑꯃꯨꯛ ꯊꯦꯡꯅꯒꯗ꯭ꯔꯥ ꯍꯥꯏꯅ꯫ ꯀꯩꯅꯣ? ꯏꯕꯥꯏꯗꯤ? ꯑꯩꯁ, ꯑꯩꯈꯣꯏꯒꯤ ꯏꯕꯥꯏ ꯇꯌꯥꯏꯕꯨꯅꯤꯅꯦ꯫ ꯑꯁ, ꯑꯔꯣꯏꯕꯤꯅꯤꯅꯦ꯫ ꯒꯥꯡꯃꯩ, ꯒꯥꯔꯤ ꯂꯥꯛꯏꯁꯤꯡꯁꯦ ꯃꯌꯥꯝꯁꯦ ꯑꯝꯇ ꯂꯣꯏ ꯆꯪꯉꯣ꯫ ꯐꯅꯤ, ꯁꯥꯔ꯫ ꯀꯔꯤꯅꯣ, ꯁꯟꯇꯣꯁ? ꯂꯥꯛꯑꯣꯅꯦ, ꯀꯔꯤꯅꯣ ꯁꯤꯗ? ꯒꯥꯔꯤ ꯃꯌꯥꯝꯁꯦ ꯂꯣꯏꯅ ꯁꯤꯗ ꯆꯪꯉꯛꯇꯅ ꯂꯩꯔꯦ, ꯂꯥꯛꯑꯣꯅꯦ꯫ ꯂꯥꯛꯑꯣ, ꯂꯥꯛꯑꯣ꯫ ꯑꯣ꯫ ꯁꯥꯔ, ꯁꯣꯝꯗ, ꯁꯣꯝꯗ꯫ ꯑꯣ꯫ ꯑꯩꯈꯣꯏꯁꯨ ꯂꯥꯛꯑꯦꯅꯦ, ꯏꯕꯣ ꯈꯥꯡꯃꯩ꯫ ꯑꯩꯈꯣꯏꯁꯨ ꯂꯥꯛꯑꯕꯅꯤꯅ꯫ ꯀꯔꯤꯅꯣ? ꯑꯁ, ꯃꯥꯒꯤ ꯑꯁꯤ ꯂꯥꯛꯑꯒꯦ ꯍꯦꯛꯇ ꯀꯧꯕꯒꯤ ꯃꯑꯣꯡꯁꯦ꯫ ꯁꯥꯔ, ꯂꯥꯛꯈꯤꯌꯣ, ꯂꯥꯛꯈꯤꯌꯣ, ꯁꯣꯝꯗ ꯂꯥꯛꯈꯤꯌꯣ, ꯁꯥꯔ꯫ ꯑꯩ, ꯀꯔꯤꯅꯣ? ꯀꯔꯤ ꯁꯛ ꯍꯥꯏꯐꯦꯠ ꯍꯥꯏꯐꯦꯠ ꯃꯥꯟꯅꯕ ꯉꯥꯛꯇꯅꯤ ꯇꯧꯔꯤꯗꯣ, ꯋꯥꯡ ꯆꯥꯎꯕ꯫ ꯀꯔꯤꯅꯣ ꯈꯥꯡꯃꯩ? ꯀꯗꯥꯏꯗꯅꯣ ꯑꯩꯈꯣꯏ ꯐꯝꯗꯣꯔꯤ, ꯃꯤꯇꯤꯡ ꯇꯧꯅꯤꯁꯨ ꯀꯔꯣꯝꯗꯅꯣꯅꯦ? ꯁꯥꯔ, ꯁꯣꯝꯗ ꯂꯦꯡꯁꯤꯟꯕꯤꯔꯣ, ꯁꯥꯔ꯫ ꯐꯔꯦ, ꯑꯗꯨꯝ ꯅꯨꯡꯉꯥꯏꯗꯣꯔꯤꯅꯦ꯫ ꯑꯩ ꯆꯥꯛ ꯑꯝꯇꯪꯒ ꯁꯤꯜꯂꯕꯗꯤ ꯐꯗꯧꯅꯤꯅꯦ꯫ ꯅꯣꯏꯒꯤ ꯁꯥꯔ ꯇꯌꯥꯏꯁꯤꯅ ꯀꯔꯤꯅꯣ ꯆꯥꯒꯟ ꯊꯛꯀꯟꯗꯕꯁꯤꯅ? ꯀꯔꯤꯅꯣ ꯃꯁꯤꯕꯨ ꯀꯔꯤꯕꯨ ꯆꯥꯕ꯭ꯔꯣ ꯈꯪꯗꯦꯅꯦ꯫ ꯃꯁꯤꯗꯩꯗ ꯁꯤꯠ ꯅꯥꯜꯂꯗꯅ ꯃꯁꯥꯒꯥꯏꯁꯦ ꯃꯁꯤꯗꯩꯗ ꯗꯨꯞ ꯗꯨꯞ ꯂꯥꯎꯔꯗꯅ꯫ ꯀꯔꯤꯅꯣ ꯇꯧꯔꯤꯁꯤꯕꯣ? ꯑꯩ ꯈꯥꯡꯃꯩ, ꯅꯕꯨꯛꯇꯣ ꯃꯌꯥꯏꯗꯨ ꯇꯣꯡꯈꯠꯇꯣꯔꯦꯅꯦ ꯍꯣꯏ꯫ ꯀꯔꯤꯅꯣ ꯌꯥꯝ ꯆꯥꯔ ꯃꯥꯜꯂꯦꯅꯦ ꯈꯥꯡꯃꯩ ꯇꯠ ꯅꯝꯒꯣ꯫ ꯑꯁ, ꯀꯔꯤꯅꯣ? ꯁꯥꯔ, ꯀꯔꯤꯁꯨ ꯇꯧꯗꯦꯗ꯫ ꯁꯤ ꯑꯅꯣꯏꯕ ꯈꯔ ꯆꯥꯕꯒꯤꯅꯤ꯫ ꯀꯔꯤꯅꯣꯅꯦ ꯈꯥꯡꯃꯩ ꯇꯠ, ꯑꯅꯣꯏꯕ ꯅꯪꯅ ꯆꯥꯏ ꯍꯥꯏꯕ ꯀꯔꯤꯅꯣꯅꯦ ꯍꯥꯏ? ꯁꯥꯔ, ꯁꯥ ꯑꯆꯧꯕ ꯃꯕꯨꯛ ꯀꯪꯕ ꯆꯥꯕꯒꯤꯅꯤ, ꯁꯥꯔ꯫ ꯉꯥꯄ꯭ꯔꯨꯝ ꯆꯥꯔꯒ ꯌꯥꯅꯤꯗ, ꯁꯥꯔ꯫ ꯐ꯭ꯂꯦꯠ ꯑꯣꯏꯔꯒ ꯉꯥꯄ꯭ꯔꯨꯝꯒꯤ ꯑꯗꯨꯃꯥꯏꯅ ꯄꯥꯇ꯭ꯔꯤꯛ ꯄꯥꯅꯒ ꯑꯗꯨꯝ ꯂꯩꯒꯅꯤꯗ, ꯁꯥꯔ꯫ ꯑꯁ, ꯀꯔꯤꯅꯣꯅꯦ? ꯉꯥꯄ꯭ꯔꯨꯝ ꯆꯥꯕꯁꯤꯕꯨ ꯀꯔꯤꯅꯣꯅꯦ? ꯑꯗꯨ ꯄꯨꯛ ꯃꯌꯦꯡ ꯇꯥꯕ꯭ꯔꯣꯅꯦ ꯉꯥꯄ꯭ꯔꯨꯝ ꯆꯥꯕꯁꯤꯕꯣ? ꯑꯩ ꯖꯣꯏ ꯀꯨꯃꯥꯔ, ꯁꯥꯔ, ꯖꯣꯏ ꯀꯨꯃꯥꯔꯣ, ꯁꯥꯔ, ꯉꯥꯄ꯭ꯔꯨꯝ ꯈꯔ ꯂꯩꯈꯤꯁꯤꯔꯣꯅꯦ? ꯄꯨꯛ ꯃꯌꯦꯡ ꯇꯥꯏ ꯍꯥꯏꯔꯤꯕ ꯈꯥꯡꯃꯩ ꯇꯠꯅ꯫ ꯁꯥꯔ, ꯁꯣꯝꯗ ꯂꯦꯡꯁꯤꯟꯕꯤꯔꯣ, ꯁꯥꯔ꯫ ꯁꯣꯝꯗ, ꯁꯥꯔ ꯍꯥꯏꯕꯤ꯫ ꯑꯣ, ꯀꯔꯤꯅꯣꯅꯦ ꯍꯩ? ꯅꯣꯏ ꯃꯤꯇꯤꯡ ꯐꯥꯇꯤꯡ ꯀꯥꯏꯁꯤꯕꯨ ꯀꯔꯤꯅꯣ? ꯏꯃꯥꯅ ꯄꯣꯛꯄꯗꯤ ꯁꯨꯃꯥꯏꯅ ꯇꯧꯕꯁꯤ ꯇꯥꯗ꯭ꯔꯤꯔꯣ ꯍꯩ? ꯀꯔꯣꯝꯗꯅꯣꯅꯦ ꯑꯩꯈꯣꯏ ꯐꯝꯗꯣꯔꯤꯁꯤꯕꯣ? ꯁꯣꯝꯗ ꯆꯪꯕ ꯌꯥꯔꯕ꯭ꯔꯣ ꯁꯤꯕꯣ? ꯌꯥꯅꯤ, ꯌꯥꯅꯤ, ꯁꯥꯔ꯫ ꯁꯥꯔꯅ ꯑꯍꯟꯅꯤ꯫ ꯁꯤꯗ ꯐꯝꯕꯤꯔꯣ, ꯁꯥꯔ꯫ ꯑꯣ꯫ ꯉꯥꯄ꯭ꯔꯨꯝ ꯂꯩꯔ ꯆꯪꯈꯤꯒꯦꯀꯣ꯫ ꯁꯥꯔ ꯆꯤꯡꯒꯩ꯫ Sir. Nice to meet you, sir. ꯎꯗꯕ ꯀꯨꯏꯔꯦ, ꯁꯥꯔ꯫ ꯆꯥꯎꯕ, ꯌꯥꯝ ꯅꯨꯡꯉꯥꯏꯔꯦ꯫ ꯁꯥꯔ, ꯑꯩꯈꯣꯏꯁꯨ ꯌꯥꯎꯖꯔꯤ, ꯁꯥꯔ꯫ ꯑꯣ, ꯊꯣꯏꯕ꯫ ꯌꯥꯝꯅ ꯀꯨꯏꯔꯦ ꯎꯈꯤꯗꯕ꯫ ꯑꯦꯅꯤꯋꯦ, ꯒꯥꯡꯃꯩ ꯈꯣꯏ, ꯁꯟꯇꯣꯁ ꯈꯣꯏ ꯂꯣꯏ ꯂꯩꯕꯅꯤ꯫ ꯁꯥꯔ, ꯊꯦꯡꯅꯖꯔꯒꯦ, ꯁꯥꯔ꯫ ꯐꯔꯦ, ꯑꯩꯈꯣꯏ ꯉꯥꯏꯍꯥꯛꯇꯪ ꯃꯤꯇꯤꯡ ꯑꯃ ꯇꯧꯒꯦ꯫ ꯐꯅꯤ, ꯁꯥꯔ꯫ ꯑꯗꯨꯗꯤ ꯑꯩꯈꯣꯏ ꯋꯥ ꯇꯥꯟꯅꯅꯕ꯫ ꯐꯅꯤ, ꯁꯥꯔ꯫ ꯐꯝꯕꯤꯌꯨ, ꯁꯥꯔ꯫ ꯁꯥꯔ, ꯍꯧꯖꯤꯛ ꯍꯧꯖꯤꯛ ꯂꯩꯔꯤꯕ ꯋꯥꯐꯝꯁꯤ ꯄꯨꯂꯤꯁ ꯁ꯭ꯇꯦꯁꯟ ꯑꯍꯨꯝꯅ ꯀꯣꯟꯕ ꯃꯐꯝ ꯑꯍꯨꯝꯗ ꯁꯇ꯭ꯌ, ꯗꯤꯄꯨ ꯑꯃꯗꯤ ꯀꯦꯟ, ꯃꯈꯣꯏ ꯑꯍꯨꯝ ꯑꯁꯤ ꯇꯣꯉꯥꯟ ꯇꯣꯉꯥꯟꯅ ꯑꯁꯤꯕ ꯍꯛꯆꯥꯡ ꯑꯣꯏꯅ, ꯍꯥꯏꯕꯗꯤ ꯑꯍꯥꯟꯕꯗ ꯑꯩꯈꯣꯏꯅ ꯐꯪꯈꯤꯕꯁꯤ ꯁꯇ꯭ꯌ, ꯏꯀꯥꯟ ꯀꯥꯟꯅꯗꯅ ꯗꯤꯄꯨ, ꯑꯗꯨꯒ ꯏꯀꯥꯟ ꯀꯥꯟꯅꯗꯅ ꯀꯦꯟ꯫ ꯃꯈꯣꯏ ꯑꯍꯨꯝꯒꯤ ꯄꯣꯁꯃꯣꯔꯇꯦꯝꯒꯤ ꯔꯤꯄꯣꯔꯠ꯫ ꯁꯥꯔ, ꯁꯤ ꯂꯩꯖꯔꯦ꯫ ꯁꯥꯔꯒꯤꯁꯨ ꯁꯤꯗ ꯀꯣꯄꯤ ꯑꯃ꯫ ꯀꯔꯤꯅꯣꯅꯦ? ꯃꯗꯤ ꯏꯅꯥꯎ ꯑꯅꯤꯅ ꯑꯗꯨꯝ ꯍꯥꯏꯕꯗꯣ ꯑꯩꯅ ꯌꯥꯔꯦꯅꯦ꯫ ꯀꯔꯤ ꯍꯥꯏꯗꯨ? ꯌꯥꯝ ꯀꯥ ꯍꯦꯟꯅ ꯃꯤꯠꯁꯤ ꯎꯗꯦ, ꯑꯅꯣꯞꯁꯨ ꯌꯥꯎꯔꯛꯇꯦꯅꯦ ꯍꯥꯏ꯫ ꯁꯥꯔ, ꯋꯥꯐꯝꯁꯤ ꯇꯥꯕꯤꯔꯣ, ꯁꯥꯔ꯫ ꯃꯈꯣꯏ ꯑꯍꯨꯝ ꯑꯁꯤ ꯃꯐꯝ ꯑꯃꯠꯇꯗ ꯑꯃꯨꯛꯇꯗ ꯍꯥꯠꯄ ꯅꯠꯇꯦ꯫ ꯇꯣꯉꯥꯟ ꯇꯣꯉꯥꯟꯕ ꯃꯐꯝꯗ ꯃꯈꯣꯏ ꯍꯥꯠꯈꯤꯕꯅꯤ꯫ ꯃꯈꯣꯏ ꯁꯤꯕꯒꯤ ꯄꯨꯡꯐꯝꯁꯤꯡ ꯑꯁꯤ ꯂꯣꯏꯅ ꯈꯦꯠꯅꯩ꯫ ꯑꯗꯨꯅ ꯃꯈꯣꯏ ꯑꯁꯤ ꯃꯤ ꯑꯃꯈꯛꯅ ꯃꯐꯝ ꯑꯃꯗ ꯍꯥꯠꯂꯒ ꯇꯣꯉꯥꯟ ꯇꯣꯉꯥꯟꯕ ꯃꯐꯝꯗ ꯊꯥꯗꯕꯅꯤ ꯍꯥꯏꯕꯁꯤꯗꯤ ꯅꯠꯇ꯭ꯔꯦ꯫ ꯑꯃꯅ, ꯃꯈꯣꯏ ꯑꯍꯨꯝ ꯑꯁꯤ ꯇꯣꯉꯥꯟ ꯇꯣꯉꯥꯟꯕ ꯃꯤꯑꯣꯏꯁꯤꯡꯅ ꯇꯣꯉꯥꯟ ꯇꯣꯉꯥꯟꯕ ꯃꯐꯝꯁꯤꯡꯗ ꯃꯇꯝ ꯈꯔ ꯈꯔ ꯈꯦꯠꯅꯔꯒ ꯍꯥꯠꯂꯤꯕ꯭ꯔꯥ ꯍꯥꯏꯕꯁꯤ ꯍꯪꯅꯤꯡꯉꯥꯏ ꯑꯣꯏꯕ ꯋꯥꯍꯪ ꯑꯃ ꯑꯣꯏꯔꯦ꯫ ꯁꯥꯔ ꯇꯌꯥꯏ, ꯑꯩꯒꯤ ꯑꯣꯏꯅꯗꯤ ꯃꯈꯣꯏ ꯑꯍꯨꯝ ꯑꯁꯤ ꯑꯩꯗꯤ ꯅꯨꯡꯉꯥꯏꯅꯗꯕ ꯊꯧꯗꯣꯛ ꯑꯃꯗ ꯃꯈꯣꯏꯒꯤ ꯃꯊꯛꯇ ꯂꯃꯟ ꯈꯨꯝꯂꯛꯄ꯭ꯔꯥ ꯍꯥꯏꯅ ꯈꯜꯂꯤ꯫ ꯑꯃꯕꯨ ꯑꯣꯏꯔꯦ, ꯑꯃꯕꯨ ꯑꯣꯏꯔꯦ, ꯃꯈꯣꯏꯅ ꯁꯤꯔꯒ ꯍꯨꯟꯗꯣꯛꯂꯝꯂꯤꯕ ꯃꯐꯝ ꯑꯗꯨꯗ ꯐꯣꯟ ꯑꯃꯠꯇ ꯑꯦꯛꯇꯤꯚ ꯑꯣꯏꯗꯦ꯫ ꯍꯥꯏꯕꯗꯤ ꯃꯤ ꯍꯥꯠꯂꯒ ꯍꯨꯟꯗꯣꯛꯂꯤꯕ ꯃꯤꯑꯣꯏꯁꯤꯡ ꯑꯗꯨ ꯀ꯭ꯔꯥꯏꯝꯒꯤ ꯇꯦꯛꯅꯤꯛ ꯌꯥꯝꯅ ꯈꯪꯕ, ꯍꯥꯏꯕꯗꯤ ꯍꯧꯖꯤꯛꯀꯤ ꯃꯇꯝꯗ ꯃꯣꯕꯥꯏꯜ ꯐꯣꯟ ꯄꯨꯔꯒ ꯆꯠꯂꯒꯗꯤ ꯂꯣꯀꯦꯁꯟ ꯈꯪꯈꯤꯅꯤ꯫ ꯃꯐꯝ ꯑꯗꯨꯗ ꯑꯦꯛꯇꯤꯚ ꯑꯣꯏꯈꯤꯕ ꯅꯝꯕꯔꯁꯤꯡ ꯑꯗꯨ ꯀꯅꯥ ꯀꯅꯥꯅꯣ ꯍꯥꯏꯕꯗꯨ ꯏꯔꯥꯏ ꯂꯥꯏꯅ ꯈꯪꯈꯤꯅꯤ ꯍꯥꯏꯕꯗꯒꯤ ꯌꯥꯝꯅ ꯍꯩꯅ ꯁꯤꯡꯅ ꯄ꯭ꯂꯥꯟ ꯑꯁꯤ ꯇꯧꯕ ꯃꯥꯜꯂꯤ꯫ ꯆꯨꯝꯕꯅꯤ, ꯁꯥꯔ ꯆꯤꯡꯒꯩ꯫ ꯑꯃꯕꯨ ꯑꯣꯏꯔꯦ, ꯑꯃꯕꯨ ꯑꯣꯏꯔꯦ꯫ ꯍꯧꯖꯤꯛ ꯑꯣꯏꯔꯤꯕ ꯋꯥꯐꯝꯗꯤ ꯅꯨꯄꯥ ꯃꯆꯥ ꯑꯍꯨꯝ ꯑꯁꯤꯒꯤ ꯃꯃꯥ ꯃꯄꯥ ꯃꯐꯝ ꯑꯁꯤꯗꯁꯨ ꯂꯥꯛꯇꯨꯅ ꯑꯩꯈꯣꯏꯗ ꯃꯈꯣꯏꯒꯤ ꯀꯦꯁ ꯑꯁꯤ ꯀꯝꯗꯧꯕꯤꯔꯕꯒꯦ, ꯀꯗꯥꯏ ꯃꯇꯥꯡ ꯌꯧꯔꯕꯒꯦ ꯍꯥꯏꯗꯨꯅ ꯑꯩꯉꯣꯟꯗ ꯍꯪꯉꯛꯏ꯫ ꯑꯗꯨꯕꯨ ꯀꯔꯤꯒꯨꯝꯕ ꯂꯪꯂꯥ ꯂꯪꯖꯤꯟ ꯑꯃꯠꯇ ꯂꯩꯇꯕꯅ ꯑꯩꯈꯣꯏꯅ ꯍꯧꯖꯤꯛꯀꯤꯗꯤ ꯏꯟꯚꯦꯁꯇꯤꯒꯦꯁꯟ ꯃꯅꯨꯡ ꯆꯠꯊꯔꯤ ꯍꯥꯏꯗꯨꯅ ꯊꯥꯗꯣꯛꯈ꯭ꯔꯦ꯫ ꯈ꯭ꯋꯥꯏꯗꯒꯤ ꯂꯨꯔꯤꯕ ꯋꯥꯐꯝꯗꯤ ꯑꯕꯦꯁꯥ, ꯑꯟꯖꯂꯤ, ꯔꯣꯃꯤꯇꯥ, ꯃꯈꯣꯏ ꯑꯍꯨꯝ ꯑꯁꯤ ꯂꯩꯈꯤꯗ꯭ꯔꯕ ꯑꯍꯨꯝ ꯑꯗꯨꯒꯤ ꯈꯪꯅꯖꯔꯝꯕꯤ, ꯅꯨꯡꯁꯤꯅꯖꯔꯝꯕꯤ ꯉꯥꯛꯇꯅꯤ꯫ ꯑꯗꯨꯒ ꯕꯤꯀ꯭ꯔꯝ ꯍꯥꯏꯔꯤꯕ ꯃꯤꯑꯣꯏ ꯑꯃꯈꯛꯇꯤ ꯃꯍꯥꯛꯇꯤ ꯍꯤꯡꯗꯨꯅ ꯂꯩ꯫ ꯃꯍꯥꯛꯀꯤ ꯃꯆꯤꯟꯗꯒꯤꯗꯤ ꯁꯇ꯭ꯌ, ꯗꯤꯄꯨ ꯑꯃꯗꯤ ꯀꯦꯟ ꯃꯈꯣꯏꯒꯤ ꯌꯨꯝꯗꯒꯤ ꯃꯈꯣꯏ ꯌꯨꯝꯗ ꯍꯜꯂꯒꯅꯤ ꯍꯥꯏꯗꯨꯅ ꯆꯠꯈ꯭ꯔꯦ ꯍꯥꯏꯕ ꯋꯥꯐꯝ ꯑꯁꯤ ꯀꯅꯥꯅ ꯎꯍꯧꯏ? ꯀꯅꯥꯃꯠꯇꯅ ꯎꯍꯧꯗꯦ꯫ ꯑꯗꯨꯕꯨ ꯑꯩꯈꯣꯏꯅ ꯕꯤꯀ꯭ꯔꯝ ꯑꯁꯤ ꯆꯤꯡꯅꯔꯕꯁꯨ, ꯕꯤꯀ꯭ꯔꯝꯅ ꯊꯕꯛ ꯑꯁꯤ ꯄꯥꯡꯊꯣꯛꯄ ꯑꯣꯏꯔꯒꯗꯤ ꯀꯔꯤꯒꯤꯗꯃꯛ ꯑꯩꯈꯣꯏꯒꯤ ꯏꯅꯥꯛꯇ ꯆꯪꯉꯛꯇꯨꯅ ꯋꯥꯐꯝꯁꯤꯡ ꯑꯁꯤ ꯃꯍꯥꯛꯅ ꯍꯥꯏꯔꯤꯕꯅꯣ? ꯃꯍꯥꯛꯅ ꯇꯁꯦꯡꯅꯃꯛ ꯊꯕꯛ ꯑꯁꯤ ꯄꯥꯡꯊꯣꯛꯂꯝꯕ ꯇꯥꯔꯕꯗꯤ ꯃꯍꯥꯛ ꯁꯣꯏꯗꯅꯃꯛꯀꯤ ꯂꯣꯠꯇꯨꯅ ꯂꯩꯈꯤꯕꯁꯨ ꯌꯥꯏ꯫ ꯑꯗꯨꯒ ꯑꯩꯈꯣꯏꯒꯤ ꯏꯅꯥꯛꯇ ꯊꯧꯅꯥ ꯐꯅ ꯆꯪꯁꯤꯜꯂꯒ ꯃꯃꯥꯟꯅꯕꯁꯤꯡ ꯑꯗꯨ ꯃꯈꯣꯏ ꯃꯈꯣꯏꯒꯤ ꯃꯌꯨꯝꯗ ꯆꯠꯂꯒꯦ ꯍꯥꯏꯗꯨꯅ ꯆꯠꯈ꯭ꯔꯕꯅꯤ ꯍꯥꯏꯕ ꯋꯥꯐꯝ ꯍꯥꯏ꯫ ꯃꯁꯤꯒꯤ ꯃꯇꯨꯡꯗꯒꯤ ꯃꯈꯣꯏꯒ ꯃꯍꯥꯛꯀ ꯊꯦꯡꯅꯈꯤꯗ꯭ꯔꯦ ꯍꯥꯏꯕꯁꯤ꯫ ꯑꯗꯨꯕꯨ ꯋꯥꯐꯝ ꯑꯁꯤꯗꯤ ꯃꯍꯥꯛꯀꯤ ꯃꯆꯤꯟꯗꯒꯤ ꯊꯣꯛꯂꯛꯄ ꯋꯥꯐꯝ꯫ ꯀꯗꯥꯏ ꯐꯥꯎꯕ ꯆꯨꯝꯂꯤꯕꯅꯣ ꯍꯥꯏꯕꯗꯨꯗꯤ ꯑꯩꯈꯣꯏꯅ ꯈꯪꯕ ꯂꯩꯇ꯭ꯔꯦ꯫ ꯑꯃꯔꯣꯝꯗ ꯕꯤꯀ꯭ꯔꯝꯒꯤ ꯀꯣꯜ ꯗꯤꯇꯦꯜꯁ ꯔꯦꯀꯣꯔꯗ, ꯑꯗꯨꯒ ꯑꯕꯦꯆꯥ, ꯑꯟꯖꯂꯤ ꯑꯃꯗꯤ ꯔꯣꯃꯤꯂꯥ, ꯃꯈꯣꯏꯒꯤ ꯀꯣꯜ ꯗꯤꯇꯦꯜꯁ ꯔꯦꯀꯣꯔꯗ, ꯃꯗꯨꯇꯪ ꯑꯩꯈꯣꯏꯒꯤ ꯈꯨꯠꯇ ꯐꯪꯂꯕꯗꯤ ꯀ꯭ꯔꯣꯁ ꯃꯦꯆꯤꯡ ꯇꯧꯗꯨꯅ ꯑꯩꯈꯣꯏ ꯑꯉꯥꯡꯁꯤꯡꯗ ꯌꯥꯝꯅ ꯀꯨꯞꯅ ꯌꯦꯡꯍꯜꯂꯤ꯫ ꯃꯁꯤꯒꯤ ꯃꯇꯨꯡꯗ ꯉꯥꯏꯍꯥꯛꯀꯤ ꯃꯅꯨꯡꯗ ꯀꯔꯤ ꯀꯔꯤ ꯂꯩꯕꯒꯦ ꯍꯥꯏꯕꯗꯨ ꯌꯦꯡꯃꯤꯟꯅꯔꯁꯤ꯫ ꯇꯣꯉꯥꯟ ꯇꯣꯉꯥꯟꯕ ꯄꯨꯂꯤꯁ ꯁ꯭ꯇꯦꯁꯟ ꯑꯍꯨꯝꯗ ꯊꯣꯛꯄ ꯊꯧꯗꯣꯛ ꯑꯣꯏꯕꯅ ꯋꯥꯐꯝꯁꯤꯡ ꯑꯁꯤ ꯈꯖꯤꯛꯇꯪ ꯈꯟꯅꯁꯤ ꯍꯥꯏꯗꯨꯅ ꯑꯩꯅ ꯃꯐꯝ ꯑꯁꯤꯗ ꯏꯀꯥꯏ ꯈꯨꯝꯅꯖꯔꯕ ꯁꯥꯔ ꯑꯅꯤꯕꯨ ꯑꯩꯅ ꯀꯧꯖꯕꯅꯤ꯫ ꯃꯁꯤꯒꯤꯗꯃꯛꯇ ꯉꯥꯛꯄꯤꯒꯅꯤ꯫ ꯁꯥꯔ, ꯑꯗꯨꯒꯤꯗꯤ ꯀꯔꯤꯁꯨ ꯈꯟꯕꯤꯔꯨꯅꯨ꯫ ꯌꯥꯝ ꯅꯨꯡꯉꯥꯏꯖꯩ꯫ ꯑꯗꯨꯒ ꯄꯨꯂꯤꯁ ꯁ꯭ꯇꯦꯁꯟ ꯑꯃꯒ ꯑꯃꯒ ꯑꯩꯈꯣꯏꯗꯤ ꯀꯣꯑꯣꯄꯔꯦꯁꯟ ꯄꯤꯅꯒꯗꯕꯅꯤ꯫ ꯌꯥꯝꯅ ꯅꯨꯡꯉꯥꯏꯖꯩ ꯁꯥꯔꯒꯤ ꯋꯥꯐꯝꯁꯤꯗ꯫ ꯑꯩꯅ ꯈꯜꯂꯨꯗꯕ ꯋꯥꯐꯝ ꯑꯃ, ꯕꯤꯀ꯭ꯔꯝꯒꯤ ꯀꯣꯜ ꯗꯤꯇꯦꯜꯁ ꯔꯦꯀꯣꯔꯗ ꯑꯗꯨꯒ ꯅꯨꯄꯤꯁꯤꯡ ꯑꯗꯨꯒꯤ ꯀꯣꯜ ꯗꯤꯇꯦꯜꯁ ꯔꯦꯀꯣꯔꯗ ꯌꯦꯡꯂꯕꯗꯤ ꯁꯥꯔ, ꯀꯔꯤꯒꯨꯝꯕ ꯈꯔꯗꯤ ꯁꯣꯏꯗꯅ ꯈꯪꯒꯗꯕ ꯃꯥꯜꯂꯤ꯫ ꯁꯥꯔ, ꯃꯇꯝ ꯆꯪꯅꯕꯗꯣ ꯑꯩꯈꯣꯏ ꯍꯣꯠꯅꯕꯅꯤ꯫ ꯑꯉꯥꯡꯁꯤꯡꯅ ꯃꯗꯨꯒꯤ ꯀ꯭ꯔꯣꯁ ꯃꯦꯆꯤꯡ ꯑꯃꯒ ꯑꯃꯒ ꯀꯣꯜꯗꯨ ꯑꯃꯒ ꯑꯃꯒ ꯄꯥꯎ ꯐꯥꯎꯅꯕ꯭ꯔꯥ ꯍꯥꯏꯗꯨꯅ ꯌꯥꯝꯅ ꯀꯟꯅ ꯌꯦꯡꯉꯤ꯫ ꯃꯁꯤꯗ ꯀꯔꯤꯒꯨꯝꯕ ꯂꯪꯂꯥ ꯂꯪꯖꯤꯟ ꯑꯃ ꯐꯪꯂꯕꯗꯤ ꯁꯇ꯭ꯌ, ꯗꯤꯄꯨ ꯑꯃꯗꯤ ꯀꯦꯟꯒꯤ ꯃꯤꯁꯤ ꯑꯁꯤꯗ ꯆꯦꯟꯅꯔꯤꯕ ꯃꯤꯑꯣꯏ ꯑꯗꯨ ꯀꯅꯥꯅꯣ ꯍꯥꯏꯕ ꯆꯞ ꯆꯥꯅ ꯈꯪꯒꯅꯤ꯫ ꯀꯔꯤꯅꯣꯅꯦ ꯏꯕꯨꯡꯉꯣ, ꯏꯕꯨꯡ ꯑꯅꯤꯅ ꯉꯥꯡꯅꯔꯤ ꯋꯥꯐꯝꯗꯨꯗꯤ? ꯑꯩꯉꯣꯟꯗꯗꯤ ꯀꯔꯤꯅꯣ ꯄꯨꯔꯥ ꯃꯪꯒꯨꯝꯕꯅꯤꯅ ꯍꯣꯏ꯫ ꯑꯩꯈꯣꯏꯅ ꯇꯧꯖꯔꯤꯁꯤꯅ ꯀꯔꯤꯅꯣ, ꯀꯦꯁ ꯑꯃ ꯇꯧꯔꯦ, ꯒꯥꯔꯤ ꯍꯨꯔꯥꯟꯈ꯭ꯔꯦ ꯈꯣꯠꯈ꯭ꯔꯦ ꯀꯥꯟꯗꯨꯗ ꯑꯃꯗꯒꯤꯁꯨ ꯈꯔ ꯂꯧ, ꯑꯃꯗꯒꯤꯁꯨ ꯈꯔ ꯂꯧ ꯇꯧꯔꯦ꯫ ꯍꯣꯔꯦꯟ ꯃꯍꯤ ꯃꯅꯥꯏ ꯈꯔ ꯇꯧꯔ ꯉꯧꯕ ꯇꯥꯎꯕ ꯈꯔ ꯇꯧꯕꯩ ꯋꯥꯅꯤ꯫ ꯏꯕꯨꯡ ꯑꯅꯤ ꯉꯥꯡꯅꯔꯤ ꯋꯥꯐꯝꯗꯨ ꯀꯔꯤ ꯀꯣꯜ ꯗꯤꯇꯦꯜꯁ, ꯀꯔꯤ ꯔꯦꯀꯣꯔꯗ ꯅꯨꯡꯀꯣꯠ ꯅꯠꯇꯦ꯫ ꯃꯗꯨꯒꯤ ꯃꯇꯥꯡꯗ ꯑꯩꯗꯤ ꯀꯔꯤꯝ ꯈꯪꯕꯖꯥꯠ ꯅꯠꯇꯦꯀꯣ꯫ ꯑꯌꯥꯝꯕ ꯑꯉꯥꯡꯁꯤꯡꯅ ꯀꯔꯤꯅꯣ ꯀꯔꯤꯅꯣ ꯇꯧꯔꯦꯅ ꯍꯣꯠꯅꯕꯗꯨ ꯃꯉꯥꯏꯔꯦꯅꯦ꯫ ꯌꯥꯝ ꯁꯦꯡꯅ ꯍꯥꯏꯔꯕꯗꯤ ꯏꯅꯥꯎ ꯑꯅꯤꯅ ꯍꯣꯠꯅꯔꯤ ꯄꯨꯝꯅꯃꯛꯇꯣ ꯑꯩꯗꯤ ꯂꯣꯏ ꯌꯥꯔꯦ꯫ ꯑꯩꯒꯤꯕꯨ ꯍꯣꯔꯦꯟ ꯃꯈꯣꯡ ꯑꯃ ꯃꯇꯨꯝ ꯑꯃ ꯃꯆꯥ ꯑꯃꯇꯪ ꯀꯔꯤꯝ ꯂꯩꯈ꯭ꯔ ꯂꯣꯏꯔꯦꯀꯣ꯫ ꯃꯁꯤꯗ ꯍꯦꯟꯅ ꯋꯥꯔꯧꯕ ꯌꯥꯗꯦꯀꯣ꯫ ꯑꯩꯒꯤꯁꯦ ꯊꯕꯛꯁꯨ ꯇꯣꯛꯑꯝꯗꯥꯏꯒꯤ ꯉꯁꯥꯏꯒꯤ, ꯋꯥꯔꯧꯕ ꯌꯥꯗꯦꯀꯣ꯫ ꯁꯥꯔ ꯔꯕꯤ, ꯀꯔꯤꯁꯨ ꯀꯥꯏꯕ ꯂꯩꯇꯦ꯫ ꯑꯄꯥꯝꯕꯗ ꯃꯤꯑꯣꯏꯕꯅ ꯄꯨꯟꯁꯤ ꯇꯠꯂꯦ ꯍꯥꯏꯕꯗꯨ ꯑꯄꯥꯝꯕꯗꯅꯤ ꯑꯩꯈꯣꯏꯅ ꯇꯧꯔꯤꯕꯁꯤ꯫ ꯃꯐꯝ ꯑꯁꯤꯗ ꯇꯧꯔꯤꯕ ꯊꯕꯛꯁꯤꯁꯨ ꯑꯩꯈꯣꯏꯒꯤ ꯇꯧꯐꯝ ꯊꯣꯛꯄ꯫ ꯁꯥꯔ, ꯀꯔꯤꯁꯨ ꯀꯥꯏꯕ ꯂꯩꯇꯦ꯫ ꯑꯗꯨꯕꯨ ꯁꯥꯔꯒ ꯁꯥꯔ ꯆꯤꯡꯈꯩꯒ ꯑꯩꯈꯣꯏ ꯄꯨꯟꯅ ꯀꯣꯛ ꯆꯨꯡꯁꯤꯟꯅꯗꯨꯅ ꯀꯦꯁ ꯑꯁꯤꯒꯤ ꯃꯇꯥꯡꯗ ꯇꯣꯉꯥꯟ ꯇꯣꯉꯥꯟꯕ ꯄꯨꯂꯤꯁ ꯁ꯭ꯇꯦꯁꯟ ꯑꯍꯨꯝꯗ ꯊꯣꯛꯄ ꯊꯧꯗꯣꯛ ꯑꯣꯏꯕꯅꯤꯅ ꯄꯨꯟꯅ ꯆꯪꯁꯤꯟꯃꯤꯟꯅꯔꯒ ꯃꯔꯥꯜ ꯂꯩꯕ ꯃꯤ ꯑꯗꯨ ꯐꯥꯕ ꯉꯝꯂꯕꯗꯤ ꯍꯥꯏꯗꯨꯅ ꯑꯩꯅ ꯀꯧꯖꯕꯅꯤ꯫ ꯑꯉꯥꯡꯈꯩꯁꯨ ꯑꯩꯅ ꯀꯣꯜ ꯗꯤꯇꯦꯜꯁ ꯔꯦꯀꯣꯔꯗ ꯑꯃꯗꯤ ꯑꯇꯩ ꯑꯇꯩ ꯂꯩꯔꯤꯕꯁꯤꯡꯗꯨ ꯀꯟꯅ ꯊꯤꯖꯤꯜꯂꯣ ꯍꯥꯏꯗꯨꯅ ꯉꯁꯥꯏꯗꯒꯤ ꯌꯦꯡꯉꯤꯕꯅꯤ꯫ ꯉꯥꯏꯍꯥꯛꯇꯪ ꯐꯝꯕꯤꯔꯝꯃꯣ, ꯁꯥꯔ꯫ ꯑꯩ ꯆꯥ ꯅꯨꯡ ꯑꯗꯨꯒ ꯑꯩ ꯄꯨꯊꯣꯛꯆꯔꯛꯀꯦ꯫ ꯀꯔꯤꯅꯣꯅꯦ ꯍꯩ? ꯃꯇꯨꯝ ꯃꯆꯥ ꯑꯝꯇꯪꯒ ꯄꯦꯛ ꯑꯝꯇꯪꯒ ꯌꯥꯎ ꯌꯥꯔꯗꯤ, ꯁꯥꯔ ꯇꯌꯥꯏ꯫ ꯋꯥꯔꯧ ꯌꯥꯗꯦꯀꯣ ꯑꯩꯒꯤꯁꯦ꯫ ꯊꯣꯛꯅ ꯆꯣꯞꯈ꯭ꯔꯕ ꯍꯥꯏꯗꯨ꯫ ꯁꯥꯔ ꯔꯕꯤ, ꯃꯗꯨꯃꯇꯪꯗꯤ ꯉꯥꯛꯄꯤꯕ ꯇꯥꯔꯦ꯫ ꯑꯗꯨꯒ ꯁꯥꯔ ꯔꯕꯤ, ꯁꯣꯏꯗꯅꯃꯛꯀꯤ ꯑꯩ ꯁꯥꯔ ꯔꯕꯤꯒꯤ ꯁ꯭ꯇꯦꯁꯟꯗ ꯀꯦꯁ ꯑꯁꯤ ꯍꯦꯛ ꯂꯣꯏꯕꯒ ꯁꯥꯔꯅ ꯆꯥꯅꯅꯕ ꯑꯃꯗꯤ ꯑꯉꯥꯡꯁꯤꯡꯅ ꯆꯥꯅꯅꯕ ꯌꯦꯟ ꯑꯣꯏꯔꯕꯁꯨ ꯉꯥ ꯑꯣꯏꯔꯕꯁꯨ ꯑꯆꯥ ꯑꯊꯛꯁꯤꯡ ꯑꯩ ꯃꯔꯥꯡ ꯀꯥꯏꯅ ꯁꯣꯏꯗꯅ ꯑꯩ ꯊꯤꯟꯖꯔꯛꯀꯦ꯫ ꯃꯗꯨꯒꯤꯗꯃꯛꯇ ꯅꯨꯄꯥ ꯃꯆꯥ ꯑꯅꯤꯈꯛ ꯂꯩ, ꯙ꯭ꯔꯨꯕ ꯑꯃꯗꯤ ꯏꯇꯣ ꯍꯥꯏꯗꯅ꯫ ꯃꯈꯣꯏ ꯊꯕꯛ ꯐꯖꯅ ꯇꯧꯕ, ꯑꯗꯨꯒ ꯍꯧꯖꯤꯛꯀꯤ ꯏꯟꯈꯠꯂꯛꯂꯤꯕ ꯅꯍꯥꯁꯤꯡ ꯑꯩꯈꯣꯏ ꯌꯨꯝꯗ ꯂꯦꯝꯅ ꯃꯥꯡꯗꯨꯅ ꯂꯩꯕ ꯌꯥꯗꯦ ꯍꯥꯏꯗꯅ ꯀꯟꯅ ꯍꯣꯠꯅꯔꯤꯕ ꯅꯍꯥꯁꯤꯡ, ꯃꯈꯣꯏꯅ ꯂꯣꯏꯕ ꯁꯥ ꯉꯥ ꯈꯔ ꯂꯩꯁꯤ, ꯃꯅꯥ ꯃꯁꯤꯡꯅꯆꯤꯡꯕꯁꯤꯡ ꯑꯗꯨ ꯁꯥꯔ, ꯑꯩ ꯁꯣꯏꯗꯅ ꯌꯧꯍꯟꯖꯔꯛꯀꯦ꯫ ꯑꯁ, ꯀꯔꯤꯅꯣꯅꯦ, ꯆꯣꯞꯄꯦꯅ ꯍꯥꯏ? ꯂꯩꯀꯛ ꯈꯔ ꯂꯩꯕ꯭ꯔꯥ ꯌꯦꯡꯉꯨ, ꯀꯔꯥꯏꯗ? ꯀꯔꯤꯅꯣꯅꯦ, ꯁꯥꯔ ꯆꯤꯡꯈꯩ, ꯃꯣꯖꯥ ꯐꯨꯔꯤꯠꯇꯨ ꯀꯩꯅꯣ ꯃꯅꯨꯡꯗ ꯉꯥꯏꯍꯥꯛ ꯆꯪꯉꯤꯅꯦ, ꯏꯀꯥꯏꯕꯅ ꯁꯤꯔꯦꯅꯦ ꯅꯪꯕꯣ꯫ ꯁꯥꯔ, ꯑꯝꯇ ꯆꯪꯖꯔꯒꯦ, ꯁꯥꯔ꯫ ꯑꯣ, ꯆꯪꯉꯣ, ꯆꯪꯉꯣ꯫ ꯐꯅꯤ, ꯁꯥꯔ꯫ ꯑꯣ, ꯂꯥꯛꯑꯣ, ꯀꯗꯥꯏꯅꯣ? ꯄꯨꯔꯛꯑꯣ꯫ ꯁꯥꯔ, ꯁꯤ ꯑꯝꯇ ꯌꯦꯡꯕꯤꯌꯨ, ꯁꯥꯔ꯫ ꯁꯥꯔ, ꯁꯤꯗ ꯂꯩꯖꯔꯦ, ꯁꯥꯔ꯫ ꯁꯥꯔ, ꯅꯝꯕꯔ ꯑꯃꯈꯛ꯫ ꯀꯔꯤ? ꯁꯥꯔ, ꯁꯤꯒꯤ 2426꯫ 2426? ꯀꯩꯗꯧꯔꯕ ꯅꯝꯕꯔꯁꯦ? ꯁꯥꯔ, ꯁꯤꯒꯤ ꯅꯝꯕꯔꯁꯤ ꯕꯤꯀ꯭ꯔꯝꯗꯁꯨ ꯌꯥꯎꯕ, ꯁꯥꯔ꯫ ꯑꯗꯨꯒ ꯅꯝꯕꯔꯁꯤꯅ ꯕꯤꯀ꯭ꯔꯝꯒꯗꯤ ꯋꯥꯔꯤ ꯌꯥꯝꯅ ꯁꯥꯟꯅꯕ, ꯁꯥꯔ꯫ ꯑꯗꯨꯒ ꯍꯥꯏꯔꯤꯕ ꯅꯝꯕꯔꯁꯤꯅꯗꯤ ꯁꯇ꯭ꯌ ꯑꯃꯗꯤ ꯗꯤꯄꯨ ꯅꯠꯇ꯭ꯔ ꯀꯦꯟꯗ ꯄ꯭ꯔꯤꯀꯝꯒ ꯁꯥꯟꯅꯔꯤꯕ ꯃꯤ ꯑꯁꯤꯒꯗꯤ ꯃꯈꯣꯏꯒꯗꯤ ꯑꯃꯠꯇ ꯋꯥꯔꯤ ꯑꯃꯠꯇ ꯁꯥꯟꯅꯕ ꯂꯩꯇꯦ꯫ ꯑꯗꯨꯕꯨ ꯁꯥꯔ, ꯃꯁꯤꯒꯤ ꯅꯝꯕꯔ ꯑꯁꯤ ꯔꯣꯃꯤꯂꯥꯒꯤ ꯀꯣꯜ ꯗꯤꯇꯦꯜꯁ ꯔꯦꯀꯣꯔꯗꯇ ꯅꯝꯕꯔ ꯑꯁꯤ ꯌꯥꯎꯔꯤ꯫ ꯀꯔꯤ? ꯅꯝꯕꯔꯁꯤ ꯀꯣꯜ ꯇꯧꯕꯒꯤ ꯌꯥꯝꯅ ꯌꯥꯎꯕꯁꯦ, ꯑꯗꯨꯒ ꯑꯌꯥꯝꯕꯅ ꯃꯤꯅꯠꯇꯤ ꯌꯥꯝꯅ ꯁꯥꯡꯕ꯫ ꯑꯗꯨꯕꯨ ꯁꯤꯒꯤ ꯅꯝꯕꯔꯁꯤꯅꯗꯤ ꯔꯣꯃꯤꯇꯥꯒ ꯄꯥꯎ ꯐꯥꯎꯅꯩ ꯑꯃꯗꯤ ꯕꯤꯀ꯭ꯔꯝꯒ ꯄꯥꯎ ꯐꯥꯎꯅꯩ꯫ ꯑꯗꯨꯗꯤ ꯀꯔꯤ ꯑꯣꯏꯕ ꯌꯥꯏ? ꯀꯦꯁ ꯑꯁꯤꯒꯗꯤ ꯀꯔꯤ ꯃꯔꯤ? ꯁꯦꯇꯤ ꯑꯃꯗꯤ ꯗꯤꯄꯨ ꯑꯃꯗꯤ ꯀꯦꯟꯒꯗꯤ ꯅꯝꯕꯔ ꯑꯁꯤ ꯋꯥꯔꯤ ꯁꯥꯟꯅꯕꯗꯤ ꯂꯩꯇꯦ꯫ ꯉꯥꯏꯈꯣ, ꯋꯥꯔꯤ ꯁꯥꯟꯅꯩꯁꯤ ꯃꯈꯣꯏ ꯁꯤꯕ ꯅꯨꯃꯤꯠꯀꯤ, ꯁꯥꯔ, ꯃꯈꯣꯏ ꯁꯤꯕ ꯅꯨꯃꯤꯠꯀꯤ ꯃꯇꯨꯡꯁꯤꯗꯒꯤ ꯔꯣꯃꯤꯂꯥꯗ ꯍꯥꯏꯔꯤꯕ ꯅꯝꯕꯔꯁꯤꯅꯁꯨ ꯀꯣꯜ ꯇꯧꯕ ꯂꯩ, ꯁꯥꯔ꯫ ꯑꯗꯨꯒ ꯑꯗꯨ ꯃꯈꯣꯏ ꯑꯍꯨꯝꯅ ꯂꯩꯇꯕ ꯅꯨꯃꯤꯠꯁꯤꯒꯤ ꯄꯨꯡ ꯈꯦꯠꯅꯖꯔꯕꯁꯨ, ꯁꯥꯔ, ꯃꯁꯤꯗꯗꯤ ꯕꯤꯀ꯭ꯔꯝ ꯑꯃꯗꯤ ꯍꯥꯏꯔꯤꯕ ꯅꯝꯕꯔꯁꯤꯒ ꯋꯥꯔꯤ ꯌꯥꯝ ꯀꯟꯅ ꯁꯥꯟꯅꯩ, ꯁꯥꯔ꯫ ꯃꯃꯤꯡꯗꯤ ꯀꯔꯤ? ꯁꯥꯔ, ꯃꯃꯤꯡꯁꯤ ꯁꯤꯗꯩꯗ ꯏꯅꯥꯎꯕꯅ ꯂꯩ, ꯁꯥꯔ꯫ ꯑꯗꯨꯕꯨ, ꯁꯥꯔ, ꯃꯃꯤꯡꯁꯤ ꯑꯁꯦꯡꯕꯗꯤ ꯃꯥꯟꯗꯦ, ꯁꯥꯔ꯫ ꯑꯃ ꯑꯣꯏꯔꯦ, ꯑꯃ ꯑꯣꯏꯔꯦ꯫ ꯅꯝꯕꯔꯁꯤ ꯁꯣꯏꯗꯅꯃꯛꯀꯤ ꯕꯤꯀ꯭ꯔꯝꯅꯗꯤ ꯈꯪꯐꯝ ꯊꯣꯛꯏ꯫ ꯑꯗꯨꯗꯤ ꯋꯥꯐꯝꯁꯤ ꯕꯤꯀ꯭ꯔꯝꯗ ꯂꯩꯔꯦ, ꯅꯠꯇ꯭ꯔꯒ ꯔꯣꯃꯤꯂꯥꯁꯨ ꯈꯪꯐꯝ ꯊꯣꯛꯏ꯫ ꯑꯗꯨꯕꯨ ꯔꯣꯃꯤꯂꯥꯅꯗꯤ ꯆꯤꯡꯅꯕ ꯂꯩꯔꯒꯗꯤ ꯑꯩꯈꯣꯏꯗꯗꯤ ꯀꯔꯤꯒꯨꯝꯕ ꯑꯝꯇ ꯍꯥꯏꯗꯦ꯫ ꯊꯣꯛꯂꯤꯕ ꯊꯧꯗꯣꯛ ꯑꯁꯤꯗꯗꯤ ꯔꯣꯃꯤꯂꯥꯁꯨ ꯃꯃꯤꯠꯇꯒꯤ ꯃꯄꯤ ꯇꯥꯗꯨꯅ ꯀꯞꯇꯨꯅ ꯂꯩ꯫ ꯑꯗꯨ ꯑꯣꯏꯔꯕꯗꯤ ꯃꯥꯅ ꯀꯔꯤꯒꯤ ꯂꯣꯠꯁꯤꯟꯒꯗꯧꯔꯤꯕ? ꯂꯣꯠꯁꯤꯟꯕꯒꯤ ꯃꯔꯝꯅ ꯀꯔꯤ ꯑꯣꯏꯕ ꯌꯥꯕꯅꯣ? ꯑꯦꯅꯤꯋꯦ, ꯁꯥꯔ ꯆꯤꯡꯒꯩ, ꯁꯥꯔ ꯑꯥꯏꯕꯤ꯫ ꯀꯔꯤꯅꯣ ꯑꯩꯗꯤ ꯅꯈꯣꯏꯅ ꯍꯥꯏꯅꯔꯤ? ꯀꯔꯤꯅꯣ ꯑꯩꯗꯤ ꯀꯔꯤ ꯈꯪꯕꯅꯗꯤꯀꯣ? ꯑꯁꯤ ꯅꯣꯏꯅ ꯐꯔꯦ ꯑꯗꯨ ꯑꯗꯨꯝ ꯇꯧꯔ ꯂꯣꯏꯔꯦ꯫ ꯀꯔꯤꯅꯣ? ꯑꯩꯗꯤ ꯉꯁꯥꯏꯗꯒꯤ ꯌꯥꯔꯦ, ꯌꯥꯔꯦ, ꯁꯥꯔ ꯑꯥꯏꯕꯤ꯫ ꯀꯔꯤꯝꯇ ꯈꯟꯕꯤꯔꯨꯅꯨ꯫ ꯑꯩꯅ ꯐꯅꯕ ꯑꯗꯨꯝ ꯁꯤꯟꯖꯒꯅꯤ꯫ ꯁꯥꯔ ꯆꯤꯡꯒꯩ, ꯋꯥꯐꯝ ꯑꯁꯤꯗ, ꯁꯥꯔ ꯇꯦ, ꯑꯩꯁꯨ ꯋꯥꯐꯝ ꯑꯗꯨꯗ ꯃꯨꯟꯅ ꯈꯟꯖꯔꯦ꯫ ꯅꯝꯕꯔ ꯑꯗꯨ ꯐꯦꯛ ꯑꯣꯏꯔꯝꯕ ꯌꯥꯏ, ꯑꯃ ꯑꯣꯏꯔꯝꯕ ꯌꯥꯏ꯫ ꯑꯗꯨꯕꯨ ꯕꯤꯀ꯭ꯔꯝꯒꯤ ꯅꯝꯕꯔꯗ ꯌꯥꯎꯔꯤꯕ ꯅꯝꯕꯔ ꯑꯁꯤꯅ ꯑꯃꯨꯛ ꯔꯣꯃꯤꯂꯥꯗ ꯌꯥꯎꯔꯝ ꯇꯥꯔꯒꯗꯤ, ꯁꯥꯔ, ꯃꯤꯍꯥꯠꯄ ꯑꯁꯤꯗ ꯔꯣꯃꯤꯂꯥꯁꯨ ꯃꯥꯒꯤ ꯔꯣꯜ ꯑꯃꯗꯤ ꯁꯣꯏꯗꯅ ꯂꯩꯔꯝꯗꯧ ꯃꯥꯜꯂꯤ꯫ ꯑꯃꯕꯨ ꯑꯣꯏꯔꯦ, ꯑꯃꯕꯨ ꯑꯣꯏꯔꯦ, ꯁꯥꯔ꯫ ꯕꯤꯀ꯭ꯔꯝ ꯍꯥꯏꯔꯤꯕꯁꯤ ꯃꯥꯕꯨ ꯀꯧꯈꯠꯂꯒ ꯃꯥꯒ ꯋꯥꯔꯤ ꯁꯥꯟꯅꯔꯤꯕ ꯃꯤꯑꯣꯏ, ꯏꯅꯥꯎꯕ, ꯑꯁꯦꯡꯕ ꯃꯃꯤꯡꯅ ꯀꯔꯤ ꯀꯧꯕ? ꯃꯥꯕꯨ ꯇꯛꯈꯠꯂꯒ ꯁꯣꯏꯗꯅ ꯈꯪꯒꯗꯕ ꯃꯥꯜꯂꯤ, ꯁꯥꯔ꯫ ꯐꯔꯦ, ꯑꯗꯨꯗꯤ ꯑꯩꯈꯣꯏꯒꯤ ꯍꯧꯖꯤꯛ ꯃꯊꯪꯒꯤ ꯃꯤꯁꯟꯁꯤ ꯕꯤꯀ꯭ꯔꯝꯕꯨ ꯂꯧꯈꯠꯄ ꯑꯃꯗꯤ ꯔꯣꯃꯤꯂꯥꯕꯨꯁꯨ꯫ ꯒꯥꯡꯃꯩ꯫ ꯁꯥꯔ꯫ ꯅꯆꯦ ꯊꯣꯔꯣꯗ ꯍꯥꯏꯔꯨꯆꯣ꯫ ꯅꯨꯄꯤꯒꯤ ꯇꯤꯝ ꯑꯃ ꯌꯥꯎꯒꯗꯕꯅꯦ꯫ ꯑꯗꯨꯒ ꯕꯤꯀ꯭ꯔꯝ ꯑꯃꯗꯤ ꯔꯣꯃꯤꯂꯥꯒꯤ ꯃꯅꯥꯛꯇ ꯌꯥꯔꯕꯗꯤ ꯃꯈꯣꯏ ꯑꯍꯨꯝ, ꯅꯨꯄꯤ ꯑꯍꯨꯝꯃꯛ ꯄꯨꯂꯞ ꯄꯨꯔꯒ ꯋꯥꯍꯪ ꯄꯥꯎꯍꯪꯅꯕ ꯇꯧꯁꯤ꯫ ꯐꯒꯅꯤ, ꯁꯥꯔ꯫ ꯑꯩ ꯏꯆꯦ ꯊꯣꯔꯣꯗ ꯍꯥꯏꯖꯔꯒꯦ, ꯁꯥꯔ꯫ ꯈꯔ ꯊꯧꯔꯣ꯫ ꯒꯥꯔꯤ ꯊꯧꯅꯕ ꯇꯧꯁꯤ꯫ ꯑꯗꯨꯗꯤ ꯁꯥꯔ ꯑꯥꯏ.ꯕꯤ., ꯁꯥꯔꯈꯣꯏꯁꯨ ꯄꯨꯂꯞ꯫ ꯁꯥꯔ ꯆꯤꯡꯒꯩ, thank you sir. ꯑꯩ ꯊꯣꯛꯆꯔꯝꯃꯒꯦ꯫ ꯄꯨꯂꯞ ꯆꯠꯃꯤꯟꯅꯅꯕ ꯍꯣꯠꯅꯔꯁꯤ꯫ ꯆꯥꯎꯕ꯫ ꯁꯥꯔ꯫ ꯊꯣꯏꯕ꯫ ꯁꯥꯔ꯫ ꯁꯥꯔ, ꯑꯗꯨꯗꯤ ꯑꯩꯈꯣꯏ ꯁꯣꯝꯗ ꯍꯥꯟꯖꯔꯝꯃꯒꯦ꯫ ꯊꯣꯏꯕ ꯑꯃꯗꯤ ꯆꯥꯎꯕ, ꯀꯨꯏꯔꯦ ꯎꯗꯕ꯫ ꯉꯁꯤꯗꯤ ꯄꯨꯟꯅ ꯀꯦꯁ ꯆꯠꯃꯤꯟꯅꯔꯦ꯫ ꯃꯍꯧꯁꯥꯒꯨꯝꯅ꯫ ꯊꯣꯝꯃꯣ, ꯑꯩ ꯒꯥꯡꯃꯩꯒ ꯄꯨꯟꯅ ꯂꯥꯛꯑꯒꯦ꯫ ꯐꯅꯤ ꯁꯥꯔ, ꯑꯩꯈꯣꯏ ꯒꯥꯔꯤ ꯁ꯭ꯇꯥꯔꯠ ꯇꯧꯖꯔꯝꯃꯒꯦ ꯁꯥꯔ꯫ ꯌꯥꯔꯦ, ꯌꯥꯔꯦ, ꯆꯠꯂꯝꯃꯣ꯫ ꯐꯅꯤ ꯁꯥꯔ꯫ ꯈꯥꯝꯃꯣ, ꯈꯥꯝꯃꯣ꯫ ꯌꯥꯔꯦ꯫ ꯂꯥꯛꯑꯣ, ꯀꯨꯝꯃꯣ ꯂꯥꯛꯑꯣ꯫ ꯈꯔ ꯊꯧꯔꯣ꯫ ꯁꯥꯔ ꯆꯤꯡꯒꯩ, ꯁꯣꯝꯗ ꯂꯥꯛꯄꯤꯔꯣ꯫ ꯁꯥꯔ ꯑꯥꯏ.ꯕꯤ., ꯁꯣꯝ ꯅꯥꯀꯟꯗ ꯆꯪꯁꯤꯟꯕꯤꯔꯣ꯫ ꯑꯉꯥꯡꯁꯥ, ꯅꯈꯣꯏ ꯃꯅꯤꯡ ꯀꯣꯏꯁꯤꯜꯂꯣ꯫ ꯊꯣꯏꯕ, ꯆꯥꯎꯕ, ꯅꯈꯣꯏꯁꯨ ꯁꯣꯝ ꯁꯥꯏꯗꯁꯦ꯫ ꯐꯅꯤ ꯁꯥꯔ꯫ ꯒꯥꯡꯃꯩ꯫ ꯁꯥꯔ꯫ ꯑꯩꯒꯤ ꯇꯨꯡꯗ ꯂꯥꯛꯑꯣ꯫ ꯐꯒꯅꯤ ꯁꯥꯔ꯫ ꯁꯟꯇꯣꯁ, ꯑꯁꯣꯝ ꯅꯥꯀꯟꯗ ꯔꯥꯍꯨꯜꯒ꯫ ꯐꯅꯤ ꯁꯥꯔ꯫ ꯁꯥꯔ ꯇꯌꯥꯏ, ꯃꯍꯥꯛꯄꯨ ꯌꯨꯝꯗ ꯁꯣꯏꯗꯅ ꯂꯩꯔꯝꯒꯗꯣꯏꯖꯥꯠꯂꯥ? ꯁꯥꯔ, ꯁꯣꯏꯗꯅ ꯂꯩꯔꯝꯒꯅꯤ ꯈꯜꯂꯦ꯫ ꯐꯔꯦ ꯑꯗꯨꯗꯤ ꯁꯥꯔ꯫ ꯑꯗꯨꯗꯤ ꯃꯥꯕꯨ ꯀꯁꯇꯗꯤꯗ ꯄꯨꯔꯒ꯫ ꯑꯁꯦꯡꯕꯅꯦ꯫ ꯆꯠꯁꯤ꯫ ꯂꯥꯛꯑꯣ, ꯆꯪꯁꯤꯜꯂꯨ꯫ ꯒꯥꯡꯃꯩ, ꯊꯣꯡ ꯊꯤꯜꯂꯨ꯫ ꯐꯒꯅꯤ ꯁꯥꯔ꯫ ꯀꯅꯥ ꯂꯩꯕꯅꯣ? ꯃꯅꯨꯡꯗ ꯀꯔꯤ ꯂꯩꯒꯦ? ꯊꯣꯡ ꯂꯣꯟꯁꯤꯜꯂꯤꯁꯤ ꯀꯅꯥ ꯂꯩꯕ꯭ꯔꯣ? ꯑꯁꯦ ꯕꯤꯀ꯭ꯔꯝ ꯂꯩꯕ꯭ꯔꯣ? ꯕꯤꯀ꯭ꯔꯝ, ꯌꯥꯔꯒꯗꯤ ꯃꯄꯥꯟꯗ ꯑꯝꯇ ꯊꯣꯛꯄꯤꯔꯛꯑꯣ꯫ ꯀꯔꯤꯅꯣ? ꯄꯨꯂꯤꯁ ꯑꯣꯏꯔ ꯃꯥꯜꯂꯤꯅꯦ꯫ ꯍꯥ? ꯀꯩꯅꯣ ꯍꯥꯏꯁꯤꯕꯣ? ꯄꯨꯂꯤꯁꯇꯤ ꯃꯇꯧ ꯀꯔꯝꯅ? ꯑꯗꯨꯗꯤ ꯃꯅꯤꯡ ꯊꯣꯡꯗ꯫ ꯌꯥꯔꯣꯏ꯫ ꯁꯣꯝꯗ, ꯁꯣꯝꯗ꯫ ꯊꯣꯡ ꯑꯁꯤ ꯍꯥꯡꯉꯣꯏꯗꯧꯕ ꯑꯣꯏꯔꯗꯤ ꯐꯛꯀꯥꯏꯔꯒꯦ꯫ ꯍꯥꯡꯉꯣꯏꯗꯧꯕ ꯊꯣꯡꯗꯨꯗꯤ ꯐꯛꯀꯥꯏꯕ ꯇꯥꯕ꯫ ꯊꯣꯡ ꯑꯁꯤ ꯍꯥꯡꯗꯣꯛ ꯍꯥꯡꯖꯤꯟꯒꯤ ꯅꯠꯇ꯭ꯔꯣ? ꯍꯥꯡꯉꯨ ꯌꯥꯗ꯭ꯔꯗꯤ ꯐꯛꯀꯥꯏꯔꯒꯦꯀꯣ꯫ ꯑꯁꯤ ꯐꯛꯀꯥꯏꯔꯒꯦ꯫ ꯉꯥꯏꯈꯣ, ꯃꯅꯤꯡꯂꯣꯝꯗ ꯑꯣꯏꯅ ꯆꯠꯂꯣ꯫ ꯁꯥꯔ, ꯀꯔꯤꯅꯣ ꯃꯈꯣꯏ ꯑꯅꯤ ꯂꯩꯌꯦ, ꯁꯥꯔ꯫ ꯁꯥꯔ, ꯁꯟꯇꯣꯁꯀ ꯔꯥꯍꯨꯜꯒꯁꯨ ꯂꯩꯌꯦ, ꯁꯥꯔ꯫ ꯑꯣꯀꯦ꯫ ꯀꯔꯤꯒꯤ ꯆꯦꯟꯒꯦ ꯇꯧꯔꯦ? ꯀꯔꯤꯒꯤ ꯆꯦꯟꯒꯦ ꯇꯧꯔꯤꯅꯣ? ꯀꯩꯅꯣ? ꯀꯩꯗꯧꯔꯦ? ꯁꯥꯔ, ꯃꯅꯤꯡꯗ ꯆꯦꯟꯒꯦ ꯇꯧꯔꯦ, ꯁꯥꯔ꯫ ꯄꯨꯊꯣꯔꯛꯑꯣ꯫ ꯁꯤꯗ ꯄꯨꯔꯛꯑꯣ꯫ ꯁꯥꯔ, ꯃꯣꯏ ꯑꯅꯤꯅꯤ, ꯁꯥꯔ꯫ ꯃꯣꯏ ꯑꯅꯤ꯫ ꯆꯞ ꯆꯥꯔꯦ꯫ ꯁꯤ ꯄꯨꯔꯛꯑꯣ꯫ ꯁꯥꯔ, ꯀꯔꯤꯒꯤꯅꯣ ꯁꯥꯔ? ꯑꯩꯈꯣꯏꯕꯨ ꯀꯣꯏꯊꯤ ꯊꯤꯕꯤꯔꯤꯕ ꯀꯔꯤꯒꯤ? ꯅꯈꯣꯏ ꯀꯣꯏꯊꯤ ꯊꯤꯔꯛꯄ ꯊꯤꯔꯛꯇꯕ ꯍꯥꯏꯗꯤ ꯀꯔꯤꯒꯤꯅꯣ ꯅꯣꯏ ꯆꯦꯜꯂꯤꯗꯨꯗꯤ? ꯀꯔꯤꯒꯤꯅꯣ ꯅꯣꯏ ꯆꯦꯜꯂꯤꯁꯤꯕꯣ? ꯁꯥꯔ, ꯑꯩꯗꯤ ꯀꯔꯤꯃꯨꯛ ꯌꯥꯎꯖꯗꯦ, ꯁꯥꯔ꯫ ꯑꯩꯗꯤ ꯑꯁꯦꯡꯕꯅꯤ, ꯁꯥꯔ꯫ ꯕꯤꯀ꯭ꯔꯝ, ꯃꯇꯝ ꯂꯣꯏꯔꯦ꯫ ꯑꯁꯦꯡꯕ ꯉꯥꯡꯕꯒꯤ ꯃꯇꯝꯅꯤ ꯍꯧꯖꯤꯛ꯫ ꯁꯤꯗꯩꯗꯅꯦ, ꯑꯔꯥꯟꯕ ꯉꯥꯡꯕꯒꯤ ꯃꯇꯝ ꯅꯠꯇꯦ꯫ ꯑꯁꯦꯡꯕꯅꯤ, ꯁꯥꯔ꯫ ꯑꯩ ꯀꯔꯤꯝꯇ ꯌꯥꯎꯖꯗꯦ, ꯁꯥꯔ꯫ ꯍꯩ! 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 ꯁꯥꯔ꯫ ꯀꯔꯤ? ꯅꯪꯅ ꯀꯅꯥ? ꯅꯪꯒꯤ ꯅꯃꯤꯡ? ꯏꯅꯥꯎꯕ? ꯅꯠꯇꯦ, ꯁꯥꯔ꯫ ꯑꯩꯒꯤ ꯃꯤꯡ ꯗꯦꯕ꯫ ꯗꯦꯕ? ꯀꯗꯥꯏ? ꯅꯪꯒꯤ ꯐꯣꯟ ꯄꯤꯔꯣ꯫ ꯁꯥꯔ꯫ ꯁꯟꯇꯣꯁ! ꯁꯥꯔ꯫ ꯌꯦꯡꯉꯨ꯫ ꯐꯅꯤ, ꯁꯥꯔ꯫ ꯁꯥꯔ, ꯀꯤꯂꯣꯛ꯫ ꯍꯩ, ꯀꯤꯂꯣꯛ ꯍꯪꯉꯨ꯫ ꯀꯤꯂꯣꯛꯁꯨ ꯍꯪꯉꯨꯅꯦ꯫ ꯍꯩ, ꯍꯪꯉꯨꯅꯦ꯫ ꯁꯥꯔ, ꯁꯤꯗ ꯂꯩꯔꯦ, ꯁꯥꯔ꯫ ꯌꯦꯡꯉꯨ, ꯃꯨꯟꯅ ꯌꯦꯡꯉꯨ꯫ ꯒꯦꯂꯔꯤꯁꯤꯡ ꯐꯣꯇꯣ, ꯃꯦꯁꯦꯖ, ꯀꯣꯜ ꯇꯧꯈꯤꯕ ꯃꯨꯟꯅ ꯌꯦꯡꯉꯨ꯫ ꯑꯗꯨꯒ ꯕꯤꯀ꯭ꯔꯝ, ꯃꯐꯝꯁꯤꯗ ꯂꯥꯛꯏꯕ ꯄꯨꯂꯤꯁ ꯃꯌꯥꯝ ꯊꯣꯔꯛꯄ꯫ ꯇꯣꯉꯥꯟ ꯇꯣꯉꯥꯟꯕ ꯃꯐꯝ ꯑꯍꯨꯝꯒꯤ ꯄꯨꯂꯤꯁ ꯍꯪꯉꯨ꯫ ꯁꯥꯔ ꯁꯤꯡꯒꯩ, ꯀꯩ ꯍꯥꯏꯕꯤꯅꯤꯡꯉꯤ? ꯕꯤꯀ꯭ꯔꯝ, ꯑꯩꯅ ꯑꯇꯣꯞꯄ ꯄꯨꯂꯤꯁ ꯁ꯭ꯇꯦꯁꯟꯗꯒꯤꯅꯤ꯫ ꯃꯐꯝ ꯑꯗꯨꯗ ꯍꯨꯟꯗꯣꯛꯑꯝꯃꯤꯕ ꯑꯁꯤꯕꯗꯨ, ꯑꯗꯨꯒꯤ ꯃꯔꯝꯗ ꯈꯣꯡꯒꯨꯜ ꯂꯤꯒꯗꯣꯏꯅꯤ꯫ ꯑꯩꯒꯤꯗꯤ ꯌꯥꯝ ꯊꯣꯏꯗꯣꯛꯄ ꯀꯩꯁꯨ ꯍꯥꯏꯅꯤꯡꯉꯥꯏ ꯂꯩꯇꯦ꯫ ꯃꯤ ꯑꯍꯨꯝꯅꯤ ꯅꯪꯅ ꯍꯥꯠꯂꯤꯁꯦ꯫ ꯑꯗꯨꯅ ꯂꯦꯝꯅꯗꯤ ꯇꯣꯛꯑꯣꯏ꯫ ꯐꯔꯦ, ꯁꯥꯔ ꯁꯤꯡꯒꯩ꯫ ꯕꯤꯀ꯭ꯔꯝ, ꯑꯗꯨꯒ ꯃꯤ ꯑꯃꯒꯤ ꯍꯥꯠꯄꯒꯤꯗꯃꯛ ꯀꯦꯁ IPCꯒꯤ ꯁꯦꯛꯁꯟ 302꯫ ꯑꯗꯨ ꯅꯁꯥꯅ ꯑꯗꯨꯝ ꯈꯪꯉꯨ꯫ ꯊꯕꯛꯁꯦ ꯅꯪ ꯌꯥꯎꯏ ꯌꯥꯎꯗꯦ, ꯑꯩꯈꯣꯏ ꯀꯔꯤꯝꯇ ꯈꯪꯗꯦ꯫ ꯀꯅꯥꯒ ꯍꯥꯠꯂꯤ, ꯀꯅꯥꯒ ꯇꯧꯏ꯫ ꯂꯧ ꯇꯨꯅꯕ ꯌꯥꯎꯔꯗꯤ ꯌꯥꯎꯕꯒ ꯆꯞ ꯃꯥꯟꯅꯩ꯫ ꯁꯟ ꯑꯁꯤꯕꯒꯤ ꯃꯅꯥꯛꯇ ꯂꯦꯞꯄꯗꯤ ꯀꯔꯤ ꯇꯧꯋꯦ ꯍꯥꯏꯕ? ꯅꯪꯅ ꯀꯅꯥꯒꯤ ꯄ꯭ꯂꯥꯟꯗ, ꯀꯅꯥꯒꯤ ꯈꯨꯖꯤꯟ ꯊꯧꯔꯥꯡꯗ? ꯑꯗꯨꯒ ꯊꯧꯗꯣꯛ ꯑꯁꯤꯗ ꯔꯣꯃꯤꯂꯥꯒꯤ ꯔꯣꯜꯅ ꯀꯔꯤ ꯔꯣꯜ? ꯅꯨꯄꯤ ꯑꯍꯨꯝ, ꯑꯕꯤꯁꯥ, ꯑꯟꯖꯂꯤ, ꯔꯣꯃꯤꯂꯥ꯫ ꯑꯍꯨꯝꯁꯤꯒꯤ ꯃꯅꯨꯡꯗ ꯑꯩꯈꯣꯏꯅ ꯆꯤꯡꯅꯔꯤꯕꯁꯤ ꯔꯣꯃꯤꯂꯥ꯫ ꯀꯦꯁ ꯑꯁꯤꯗ ꯃꯍꯥꯛꯀꯤ ꯔꯣꯜꯅ ꯀꯔꯤ? ꯑꯁꯦꯡꯕꯁꯤꯡꯗꯣ ꯁꯠ ꯁꯠ ꯍꯥꯏꯌꯨ꯫ ꯃꯐꯝ ꯑꯁꯤꯗ ꯋꯥꯍꯪ ꯄꯥꯎꯍꯪꯕꯗ ꯅꯨꯡꯉꯥꯏꯔꯣꯏꯗꯧꯕ ꯑꯣꯏꯔꯒꯅ ꯁꯥꯔ ꯁꯤꯡꯀꯩꯒ ꯍꯥꯟꯅ ꯆꯠꯈ꯭ꯔꯒꯦ ꯍꯥꯏꯕ꯭ꯔꯣ? ꯃꯐꯝ ꯑꯗꯨꯗꯗꯤ ꯉꯥꯛꯁꯪ ꯉꯥꯡꯕ ꯃꯩꯇꯥꯟꯗ ꯃꯩ ꯏꯛꯂꯒ ꯅꯃꯤꯠꯇꯨ ꯅꯥꯝꯃ ꯀꯣꯊꯣꯛꯑꯒ ꯋꯥꯍꯪ ꯄꯥꯎꯍꯪꯕꯁꯨ ꯀꯅꯥꯅ ꯈꯪꯅꯤ? ꯅꯈꯣꯏꯒꯨꯝꯕꯁꯤꯗꯤ ꯍꯤꯡꯕꯩ ꯀꯥꯟꯅꯗ꯭ꯔꯕꯅꯤ꯫ ꯁꯤꯗꯩꯗꯅꯦ ꯌꯥꯝ ꯀꯥꯞꯅꯤꯡꯕ, ꯌꯥꯝꯅ ꯀꯥꯞꯀꯟꯕ ꯌꯥꯎꯔꯤ꯫ ꯁ꯭ꯋꯥꯏꯗ ꯂꯣꯏꯁꯤꯜꯂꯝꯃꯨꯔꯣ? ꯁ꯭ꯋꯥꯏꯗ ꯂꯣꯏꯁꯤꯜꯂꯝꯃꯨꯔꯣ? ꯁꯥꯔ, ꯑꯁꯦꯡꯕꯅꯦ ꯁꯥꯔ꯫ ꯑꯩꯗꯤ ꯀꯔꯤꯃꯠꯇ꯫ ꯍꯩꯠ! ꯅꯆꯤꯟ ꯊꯤꯅꯨꯅꯦ! ꯍꯧꯖꯤꯛ ꯐꯥꯎꯕ ꯑꯁꯦꯡꯕ ꯑꯝꯇ ꯉꯥꯡꯗ꯭ꯔꯤꯅꯦ꯫ ꯃꯤꯁꯇꯔ ꯗꯦꯕ꯫ ꯁꯥꯔ꯫ ꯅꯍꯥꯛꯇꯤ ꯑꯆꯨꯝꯕꯁꯤꯡ ꯀꯔꯤꯃꯠꯇ ꯍꯥꯏꯔꯔꯣꯏꯗ꯭ꯔꯣ? ꯁꯥꯔ, ꯑꯩꯗꯤ ꯋꯥꯐꯝꯁꯤ ꯀꯔꯤꯃꯠꯇ ꯈꯪꯖꯗꯦ, ꯁꯥꯔ꯫ ꯀꯔꯤꯃꯠꯇ ꯈꯪꯗꯦ꯫ ꯁꯟꯇꯣꯁ꯫ ꯁꯥꯔ꯫ ꯀꯗꯥꯏ? ꯁꯥꯔ, ꯁꯤꯗꯩꯗ ꯃꯥꯅ ꯔꯣꯃꯤꯂꯥꯒ ꯋꯥꯔꯤ ꯁꯥꯟꯅꯕꯒꯤ ꯌꯥꯝ ꯌꯥꯎꯏ, ꯁꯥꯔ꯫ ꯑꯗꯨꯕꯨ ꯁꯥꯔ, ꯔꯣꯃꯤꯂꯥꯒ ꯋꯥꯔꯤ ꯁꯥꯟꯅꯕꯁꯤꯗꯤ ꯃꯤꯅꯤꯠ 1ꯗꯤ ꯑꯃꯠꯇ ꯐꯥꯗꯦ꯫ ꯑꯗꯨꯒ ꯁꯥꯔ, ꯃꯥꯒꯤ ꯐꯣꯟꯁꯤꯗ ꯔꯣꯃꯤꯂꯥꯒꯤ ꯐꯣꯇꯣꯗꯤ ꯌꯥꯝ ꯌꯥꯎꯏ, ꯁꯥꯔ꯫ ꯔꯣꯃꯤꯂꯥꯒꯤ ꯐꯣꯇꯣꯗꯤ ꯌꯥꯎꯏ꯫ ꯀꯗꯥꯏ? ꯁꯥꯔ, ꯁꯤꯗ ꯂꯩꯔꯦ, ꯁꯥꯔ꯫ ꯂꯝꯕꯤ ꯆꯠꯂꯤꯉꯩ ꯀꯥꯞꯄ, ꯃꯤꯒꯤ ꯐꯦꯁꯕꯨꯛꯇꯒꯤ ꯂꯧꯊꯣꯛꯄ, ꯁꯣꯁꯤꯌꯦꯜ ꯃꯦꯗꯤꯌꯥꯒꯤ ꯄꯣꯁꯁꯤꯡꯗꯒꯤ ꯁ꯭ꯀ꯭ꯔꯤꯟꯁꯣꯠ ꯑꯗꯨꯒ ꯀ꯭ꯔꯣꯞ ꯇꯧꯕ꯫ ꯑꯦꯅꯤꯋꯦ, ꯃꯈꯣꯏ ꯑꯅꯤ ꯀꯥꯞꯃꯤꯟꯅꯕ ꯑꯝꯇ ꯌꯥꯎꯗꯦ? ꯁꯥꯔ, ꯑꯗꯨꯗꯤ ꯑꯃꯠꯇ ꯌꯥꯎꯗꯦ꯫ ꯃꯤꯁꯇꯔ ꯗꯦꯕ꯫ ꯁꯥꯔ꯫ ꯐꯣꯇꯣꯁꯤꯡ ꯑꯁꯤ ꯀꯔꯤ ꯍꯥꯏꯅꯤꯡꯕ? ꯑꯗꯨꯒ ꯔꯣꯃꯤꯂꯥꯒ ꯅꯪꯒ ꯄꯥꯎ ꯐꯥꯎꯅꯔꯤꯁꯤꯅ? ꯁꯥꯔ, ꯃꯔꯨꯞꯅꯤ, ꯇꯤꯟꯅꯕꯅꯤ, ꯁꯥꯔ꯫ ꯐꯔꯦ, ꯑꯗꯨꯗꯤ ꯔꯣꯃꯤꯂꯥꯗ ꯀꯣꯜ ꯇꯧ꯫ ꯔꯥꯏꯠ ꯅꯥꯎ꯫ ꯔꯣꯃꯤꯂꯥꯗ ꯍꯧꯖꯤꯛ ꯀꯣꯜ ꯇꯧ꯫ ꯑꯗꯨꯒ ꯑꯩꯈꯣꯏ ꯄꯨꯂꯤꯁꯅ ꯐꯥꯔꯦ ꯍꯥꯏꯕꯤꯔꯣ꯫ ꯏꯆꯝ ꯆꯝꯅ ꯅꯪꯅ ꯅꯍꯥꯟ ꯃꯈꯩ ꯀꯣꯜ ꯇꯧꯕꯗꯨ ꯀꯣꯜ ꯇꯧ꯫ ꯑꯗꯨꯒ ꯂꯥꯎꯠ ꯁ꯭ꯄꯤꯀꯔ ꯊꯥꯒꯗꯕꯅꯤ꯫ ꯍꯧꯖꯤꯛ ꯍꯧꯖꯤꯛꯃꯛ꯫ ꯁꯠ ꯁꯠ ꯇꯧꯅꯦ꯫ ꯁꯥꯔ, ꯁꯥꯔ, ꯍꯣꯏ, ꯁꯥꯔ꯫ ꯁꯥꯔ, ꯔꯤꯡ ꯆꯠꯂꯦ, ꯁꯥꯔ꯫ ꯔꯤꯡ ꯆꯠꯂꯗꯤ ꯄꯥꯏꯔꯣꯗꯅ꯫ ꯃꯥꯅ ꯍꯦꯛ ꯄꯥꯏꯔꯛꯄꯒ ꯈꯨꯝꯒꯗꯕꯅꯤ꯫ ꯄꯨꯂꯤꯁꯅ ꯐꯥꯔꯦ ꯍꯥꯏꯕ ꯌꯥꯗꯦ꯫ ꯂꯥꯎꯠ ꯁ꯭ꯄꯤꯀꯔ ꯊꯥꯒꯗꯕꯅꯤ꯫ ꯐꯅꯤ, ꯁꯥꯔ꯫ ꯁꯥꯔ, ꯐꯣꯟꯁꯦ ꯀꯛꯊꯠꯂꯛꯑꯦ, ꯁꯥꯔ꯫ ꯐꯣꯟ ꯀꯛꯊꯠꯂꯛꯑꯦ꯫ ꯑꯃꯨꯛ ꯍꯟꯅ ꯇꯧ꯫ ꯑꯃꯨꯛꯀ꯫ ꯐꯅꯤ, ꯁꯥꯔ꯫ ꯆꯠꯂꯦ, ꯁꯥꯔ꯫ ꯄꯥꯏꯌꯨ꯫ ꯄꯥꯏꯕꯒ ꯂꯥꯎꯠ ꯁ꯭ꯄꯤꯀꯔ꯫ ꯍꯜꯂꯣ꯫ ꯀꯩꯅꯣ? ꯑꯩꯉꯣꯟꯗ ꯁꯨꯝ ꯐꯣꯟ ꯇꯧꯔꯤꯁꯤ ꯀꯩꯒꯤꯅꯣ? ꯔꯣꯃꯤꯂꯥ, ꯁꯨꯝ, ꯆꯥꯛ ꯆꯥꯔꯕ꯭ꯔꯣ? ꯀꯔꯤꯒꯤꯅꯣ? ꯅꯪꯅ ꯑꯩꯉꯣꯟꯗ ꯆꯥꯛ ꯆꯥꯔꯕ꯭ꯔꯥ, ꯆꯥꯛ ꯆꯥꯔꯕ꯭ꯔꯥ ꯍꯪꯉꯤꯁꯤ ꯀꯩꯒꯤꯅꯣ? ꯑꯩ ꯀꯔꯝꯕ ꯐꯤꯕꯝꯗ ꯂꯩꯔꯤ ꯈꯪꯕ꯭ꯔꯣ? ꯍꯥ? ꯑꯩ ꯀꯔꯝꯕ ꯐꯤꯕꯝꯗ ꯂꯩꯔꯤꯒꯦ ꯁꯤ ꯈꯪꯕ꯭ꯔꯕ? ꯅꯪꯅ ꯈꯜꯂꯤꯁꯦ ꯑꯩꯒꯤ ꯁꯇ꯭ꯌ ꯂꯩꯈꯤꯗ꯭ꯔꯦꯅ ꯅꯪꯉꯣꯟꯗ ꯑꯩꯅ ꯌꯥꯔꯅꯤ ꯁꯤꯔꯣ? ꯅꯪꯉꯣꯟꯗ ꯑꯩꯅ ꯌꯥꯔꯅꯤ ꯁꯤꯔꯕ? ꯑꯩꯅ ꯏꯆꯝ ꯆꯝꯅ ꯈꯜꯂꯒ ꯅꯪꯅ ꯈꯜꯂꯤꯗꯨꯕꯨ ꯀꯔꯤꯅꯣꯕ? ꯉꯥꯏꯍꯥꯛ ꯂꯩꯇ ꯉꯥꯏꯍꯥꯛ ꯂꯩꯇ ꯆꯒꯠ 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 ꯑꯩ ꯈꯥꯡꯕ ꯉꯝꯗ꯭ꯔꯦ꯫ ꯍꯟꯗꯛꯇꯤꯅꯦ, ꯍꯟꯗꯛꯇꯤ ꯑꯩꯅ ꯍꯥꯏꯔꯤꯕꯁꯤ ꯃꯈꯥ ꯇꯥꯅ ꯑꯩꯉꯣꯟꯗ ꯐꯣꯟ ꯇꯧꯔꯛꯀꯅꯨ, ꯐꯣꯟ ꯁꯨꯡꯇꯧ ꯇꯧꯔꯛꯀꯅꯨ ꯍꯥꯏꯁꯤꯅꯤ꯫ ꯁꯤꯗꯒꯤ ꯑꯩꯉꯣꯟꯗ ꯐꯣꯟ ꯁꯨꯝ ꯇꯧꯔꯛꯄ ꯇꯥꯔꯗꯤ ꯅꯪꯒꯤ ꯅꯝꯕꯔꯁꯦ ꯑꯩꯅ ꯕ꯭ꯂꯣꯛ ꯊꯝꯒꯅꯤ꯫ ꯑꯩꯉꯣꯟꯗ ꯁꯨꯡꯇꯧ ꯇꯧꯔꯛꯀꯅꯨ꯫ ꯑꯗꯨꯒ ꯅꯪꯒꯤ ꯄꯨꯟꯁꯤꯗ ꯑꯩꯒꯤ ꯁꯇ꯭ꯌ ꯂꯩꯈꯤꯗ꯭ꯔꯕꯁꯨ ꯑꯩꯕꯨꯗꯤ ꯅꯪꯅ ꯑꯣꯏꯕ ꯁꯨꯡꯉꯝ ꯉꯝꯂꯣꯏ꯫ ꯅꯪꯒ ꯑꯩꯒ ꯀꯔꯤꯒꯨꯝꯕ ꯃꯔꯤ ꯑꯃꯠꯇ ꯂꯩꯅꯗꯦ, ꯑꯗꯨꯒ ꯂꯩꯕꯁꯨ ꯂꯩꯅꯔꯣꯏ꯫ ꯁꯥꯔ, ꯊꯝꯈ꯭ꯔꯦ, ꯁꯥꯔ꯫ ꯁꯥꯔ ꯆꯤꯡꯒꯩ, ꯁꯤꯗꯤ ꯀꯝꯗꯧꯕ, ꯁꯥꯔ? ꯁꯥꯔ, ꯑꯩꯈꯣꯏꯅ ꯆꯤꯡꯅꯔꯝꯕꯗꯨꯗꯤ ꯅꯨꯄꯤꯗꯨꯗꯤ ꯌꯥꯎꯗ꯭ꯔꯦꯅ ꯈꯜꯂꯤ, ꯁꯥꯔ꯫ ꯑꯗꯨꯕꯨ, ꯁꯥꯔ, ꯊꯕꯛ ꯑꯁꯤꯗꯤ ꯃꯈꯣꯏ ꯑꯅꯤ ꯅꯠꯇꯅ ꯑꯇꯣꯞꯄ ꯀꯔꯤꯝꯇ ꯂꯩꯔꯔꯣꯏ꯫ ꯁꯥꯔ ꯔꯕꯤ, ꯁꯥꯔ ꯔꯕꯤꯒꯤ ꯃꯇꯥꯡꯗꯤ ꯀꯔꯤ ꯍꯥꯏꯕꯤꯅꯤꯡꯏ? ꯀꯔꯤꯅꯣꯅꯦ ꯏꯕꯨꯡꯉꯣ? ꯃꯁꯤꯗ ꯑꯩꯒꯤꯗꯤ ꯀꯔꯤꯝ ꯈꯪꯕ ꯅꯠꯇꯦꯗ꯫ ꯌꯥꯔꯒꯗꯤ ꯀꯔꯤꯅꯣ ꯃꯈꯣꯡ ꯃꯈꯨꯠ ꯄꯨꯡꯁꯤꯜꯂꯦꯔꯒ ꯑꯩꯈꯣꯏꯒꯤ ꯑꯁꯤꯗ ꯇꯨꯔꯦꯟ ꯑꯆꯧꯕꯗꯨꯗ ꯀꯔꯤꯅꯣ ꯃꯈꯣꯡꯗꯣ ꯍꯥꯏꯔꯦꯔꯒ ꯀꯣꯡꯒꯥꯡ ꯀꯣꯡꯒꯥꯡ ꯑꯅ ꯀꯥꯡꯁꯤ ꯍꯥꯏꯗꯨꯅ ꯍꯥꯏꯔ ꯊꯣꯡ ꯃꯈꯥꯗꯨꯗ ꯏꯁꯤꯡꯗ ꯇꯤꯡꯉ ꯋꯥꯍꯪ ꯄꯥꯎꯍꯪꯕꯗ ꯀꯔꯤꯅꯣ ꯑꯆꯨꯝꯕꯁꯤꯡꯗꯣ ꯂꯣꯏ ꯍꯥꯏꯗꯣꯔꯛꯇꯧ ꯃꯥꯟꯗ꯭ꯔꯣ, ꯁꯥꯔ? ꯁꯥꯔ, ꯃꯗꯨꯗꯤ ꯇꯧꯕꯤꯒꯅꯨ, ꯁꯥꯔ꯫ ꯃꯗꯨꯗꯤ ꯇꯧꯕꯤꯒꯅꯨ꯫ ꯑꯗꯨꯗꯤ ꯍꯥꯏꯔꯣꯗꯅ꯫ ꯑꯁꯦꯡꯕꯁꯤꯡꯗꯣ ꯀꯔꯤꯅꯣ ꯍꯥꯏꯔꯣꯗꯅ꯫ ꯁꯥꯔ, ꯑꯩ ꯍꯥꯏꯖꯒꯦ, ꯁꯥꯔ꯫ ꯇꯁꯦꯡꯅ, ꯁꯥꯔ, ꯑꯩꯗꯤ ꯊꯧꯗꯣꯛ ꯑꯁꯤꯗ ꯀꯔꯤꯃꯠꯇ ꯌꯥꯎꯗꯦ꯫ ꯑꯗꯨꯒ ꯄꯨꯝꯅꯃꯛꯁꯦ, ꯁꯥꯔ, ꯗꯦꯕꯅ ꯄꯨꯝꯅꯃꯛ ꯇꯧꯕꯅꯦ, ꯁꯥꯔ꯫ ꯀꯩꯅꯣ? ꯅꯪꯅ ꯍꯥꯏꯗꯨꯕꯨ ꯀꯩꯅꯣ? ꯑꯩꯅ ꯇꯧꯕꯅꯦ ꯍꯥꯏꯁꯦ ꯀꯩꯅꯣ? ꯅꯪ ꯌꯥꯎꯔꯤꯗꯨꯗꯤ꯫ ꯑꯩꯅ ꯀꯗꯥꯏ ꯌꯥꯎꯔꯤꯅꯣ? ꯑꯩꯕꯨ ꯍꯥꯠꯄ ꯌꯥꯎꯈꯤꯕ꯭ꯔꯣ? ꯅꯪꯅ ꯍꯥꯏꯔꯛꯄꯗꯨ ꯈꯛ ꯇꯧꯈꯤꯕ ꯅꯠꯇ꯭ꯔꯣ? ꯀꯔꯤꯅꯣꯅꯦ ꯃꯣꯏ ꯋꯥꯔꯤꯁꯤꯕꯨ? ꯑꯩꯅ ꯅꯪꯅ ꯍꯥꯏꯕ ꯈꯛ ꯇꯧꯕ ꯅꯠꯇ꯭ꯔꯦ? ꯃꯤ ꯍꯥꯠꯄ ꯌꯥꯎꯗꯦ, ꯃꯤ ꯃꯉꯛꯁꯝ ꯂꯦꯜꯂꯣ ꯍꯥꯏꯔꯒ ꯃꯉꯛꯁꯝ ꯂꯦꯟꯕ ꯌꯥꯎꯔꯗꯤ ꯍꯥꯠꯄ ꯌꯥꯎꯗ꯭ꯔꯤꯕꯣ? ꯑꯁ, ꯐꯨꯅꯤꯡꯕꯅ ꯈꯥꯡꯕ ꯉꯝꯗꯦꯗ, ꯁꯥꯔ꯫ ꯀꯨꯏꯅ ꯊꯝꯒꯨꯝꯁꯤꯗ, ꯁꯥꯔ꯫ ꯑꯁꯥꯏꯗ ꯀꯔꯤꯅꯣ ꯀꯣꯛ ꯆꯦꯜꯍꯜꯂꯒ ꯐꯔ ꯐꯔ ꯀꯥꯞꯄꯒ ꯂꯣꯏꯔꯕꯗꯨꯕꯨ, ꯁꯥꯔ꯫ ꯃꯤ ꯑꯍꯨꯝꯅꯤ ꯐꯔꯁꯨ ꯐꯠꯇ꯭ꯔꯁꯨ ꯃꯣꯏꯅ ꯍꯥꯠꯂꯤꯁꯦ꯫ ꯒꯥꯡꯃꯩ, ꯑꯗꯨ ꯌꯥꯕ ꯅꯠꯇꯦ꯫ ꯑꯃ ꯑꯣꯏꯔꯦ, ꯑꯃ ꯑꯣꯏꯔꯦ꯫ ꯃꯁꯥꯒꯤ ꯃꯔꯥꯜꯗꯨ ꯀꯔꯤꯅꯣ ꯍꯥꯏꯕꯗꯨ ꯃꯗꯨꯅꯤ ꯑꯩꯅ ꯇꯥꯅꯤꯡꯉꯤꯁꯦ꯫ ꯃꯐꯝ ꯑꯁꯤꯗ ꯌꯥꯗ꯭ꯔꯒꯅ ꯑꯩꯈꯣꯏꯒꯤ ꯀꯁꯇꯗꯤꯗ ꯇꯧꯕ ꯇꯥꯕꯅꯤ꯫ ꯀꯁꯇꯗꯤꯗꯗꯤ ꯀꯔꯤ ꯇꯧꯒꯅꯤ ꯍꯥꯏꯕꯗꯨꯗꯤ ꯃꯁꯥꯅ ꯑꯗꯨꯝ ꯍꯧꯖꯤꯛꯇꯒꯤ ꯃꯈꯣꯏ ꯈꯟꯖꯕ ꯌꯥꯔꯦ꯫ ꯁꯥꯔ, ꯑꯩꯅ ꯍꯥꯏꯖꯔꯤꯁꯤꯗꯤ, ꯃꯁꯤ ꯄꯨꯝꯅꯃꯛ ꯗꯦꯕꯅ ꯂꯣꯏꯅ ꯁꯤꯟꯕꯅꯦ, ꯁꯥꯔ꯫ ꯑꯩꯗꯤ ꯑꯃꯠꯇ ꯌꯥꯎꯗꯦ, ꯁꯥꯔ꯫ ꯑꯩꯗꯤ ꯑꯃꯠꯇ ꯌꯥꯎꯗꯕꯅꯦꯕ, ꯁꯥꯔ꯫ ꯍꯣꯏ, ꯅꯆꯤꯟꯗꯨ ꯊꯤꯒꯅꯨꯅꯦ꯫ ꯑꯁꯦꯡꯕꯅꯦ, ꯁꯥꯔ꯫ ꯑꯁꯦꯡꯕꯅꯦ꯫ ꯃꯥꯅ ꯄꯨꯝꯅꯃꯛꯁꯤꯡ ꯑꯁꯤ ꯂꯣꯏꯅ ꯁꯤꯟꯕꯅꯦ, ꯁꯥꯔ꯫ ꯑꯗꯨꯒ, ꯁꯥꯔ, ꯑꯩꯅ ꯁꯇ꯭ꯌ, ꯗꯤꯄꯨ ꯑꯗꯨꯒ ꯀꯦꯟ, ꯑꯩꯒꯤ ꯈꯨꯠꯁꯤꯅ, ꯁꯥꯔ, ꯃꯈꯣꯏ ꯑꯩ ꯁꯨꯡꯍꯥꯠ ꯍꯥꯠꯄ ꯌꯥꯎꯈꯤꯗꯦ, ꯁꯥꯔ꯫ ꯑꯗꯨꯒ ꯋꯥꯐꯝ ꯑꯁꯦ ꯃꯥꯅ ꯇꯧꯕꯅꯦ ꯍꯥꯏꯕꯁꯤꯁꯨ ꯑꯩꯒꯤ ꯌꯨꯝꯗ ꯂꯥꯛꯑꯒ ꯃꯥꯅ ꯉꯁꯤ ꯈꯛꯇꯅꯤ ꯃꯥꯅ ꯑꯩꯉꯣꯟꯗ ꯁꯦꯡꯗꯣꯛꯑꯝꯃꯤꯁꯦ, ꯁꯥꯔ꯫ ꯇꯁꯦꯡꯅ, ꯁꯥꯔ, ꯑꯩꯗꯤ ꯃꯥꯅ ꯍꯥꯏꯕꯗꯨ ꯌꯥꯔꯨꯕ ꯈꯛꯇꯅꯦ, ꯁꯥꯔ꯫ ꯀꯩꯅꯣ? ꯀꯩꯅꯣ ꯅꯪꯅ ꯍꯥꯏꯗꯨꯕꯣ? ꯅꯪꯅ ꯍꯥꯏꯗꯨꯕꯣ ꯀꯩꯅꯣ, ꯕꯤꯀ꯭ꯔꯝ? ꯑꯩꯅ ꯍꯥꯏꯕꯗ ꯅꯪꯁꯨ ꯌꯥꯎꯔꯤꯗꯨꯗꯤ꯫ ꯑꯗꯨꯕꯨ ꯑꯩ ꯍꯥꯠꯄ ꯌꯥꯎꯈꯤꯕ꯭ꯔꯣ? ꯑꯩ ꯍꯥꯠꯄ ꯌꯥꯎꯈꯤꯕ꯭ꯔꯕ? ꯅꯪꯅ ꯃꯣꯏ ꯀꯧꯊꯣꯛꯑꯅ ꯀꯧꯊꯣꯛꯄꯗꯒꯤ ꯅꯠꯇ꯭ꯔꯕ ꯊꯣꯛꯏ ꯊꯕꯛꯁꯦ? ꯌꯥꯔꯦ, ꯌꯥꯔꯦ, ꯌꯥꯔꯦ꯫ ꯅꯈꯣꯏ ꯑꯅꯤ ꯃꯐꯝ ꯑꯁꯤꯗ ꯃꯔꯩ ꯌꯦꯠꯅꯕꯒꯤ ꯃꯗꯨꯒꯤ ꯃꯇꯝ ꯑꯗꯨ ꯅꯠꯇꯦ꯫ ꯒꯥꯡꯃꯩ꯫ ꯁꯥꯔ꯫ ꯒꯥꯔꯤꯗ ꯍꯥꯞꯆꯜꯂꯣ꯫ ꯅꯩꯔꯒ ꯈꯪꯒꯗꯕꯅꯤ꯫ ꯐꯒꯅꯤ, ꯁꯥꯔ꯫ ꯑꯗꯨꯕꯨꯗꯤ ꯅꯩꯗꯧ ꯂꯩꯔꯦꯗ꯫ ꯁꯤꯔꯦ, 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 ꯅꯨꯡꯉꯥꯏꯕꯅ ꯁꯤꯔꯦ꯫ ꯅꯨꯡꯉꯥꯏꯕꯅ ꯁꯤꯔꯦ꯫ ꯀꯔꯤꯅꯣ, ꯏꯇꯥꯎ ꯆꯥꯎꯕ? ꯀꯨꯏꯔꯦꯀꯣ ꯎꯗꯕ꯫ ꯀꯔꯤꯅꯣ, ꯍꯟꯕꯒꯤ ꯍꯟꯕ, ꯑꯩꯈꯣꯏ ꯑꯁꯣꯝ ꯅꯥꯀꯟꯗ ꯀꯔꯤꯅꯣ ꯏꯟꯁꯥꯡ ꯑꯍꯥꯎ ꯑꯍꯥꯎꯕ ꯊꯣꯡꯉꯒꯦ ꯀꯩꯅꯣ? ꯋꯥꯍꯪ ꯄꯥꯎꯍꯪ ꯄꯨꯂꯞ ꯇꯧꯃꯤꯟꯅꯔꯒ ꯀꯔꯤꯅꯣ? ꯁ꯭ꯇꯦꯁꯟꯗ ꯀꯔꯤꯅꯣ ꯐꯦꯁꯇꯤꯚꯦꯜ ꯑꯃ ꯇꯧꯔ ꯂꯣꯏꯔꯦ ꯀꯔꯤꯅꯣ? ꯏꯇꯥꯎ ꯊꯣꯏꯕ ꯀꯔꯤꯅꯣ? ꯑꯩꯒꯤꯗꯤ ꯌꯥꯏꯗ, ꯑꯩꯈꯣꯏ ꯁꯥꯔꯒꯤ ꯋꯥꯅꯤ꯫ ꯑꯉꯥꯡꯁꯤꯡ, ꯑꯩꯈꯣꯏꯁꯨ ꯄꯨꯂꯞ ꯆꯠꯀꯅꯤ꯫ ꯀꯔꯤꯅꯣꯅꯦ ꯍꯥꯏꯔꯤꯁꯤꯕꯣ? ꯉꯧꯕ ꯇꯥꯎꯕ ꯌꯥꯎꯗꯣꯔꯤꯕ꯭ꯔꯣꯅꯦ? ꯀꯔꯤꯅꯣ, ꯆꯤꯟꯖꯥꯛ ꯃꯥꯟꯅꯕ ꯌꯥꯎꯔꯤꯕ꯭ꯔꯣ ꯅꯣꯏꯕꯣ? ꯀꯔꯤꯅꯣ ꯉꯁꯥꯏꯗꯒꯤ ꯌꯦꯡꯕꯗ ꯂꯣꯏꯅ ꯁꯤꯗꯥ ꯁꯥꯗꯥ, ꯂꯣꯏꯅ ꯁꯥꯗꯥꯗꯧꯅ ꯂꯣꯏ ꯇꯧꯏꯔꯣ ꯍꯣꯏ? ꯀꯔꯤꯅꯣ? ꯉꯁꯥꯏꯁꯨ ꯃꯣꯖꯥ ꯐꯨꯔꯤꯠ ꯃꯅꯨꯡꯗ ꯂꯣꯜꯂ ꯈꯥꯡꯒꯦ ꯇꯧꯏ꯫ ꯍꯣꯔꯦꯟ ꯑꯃꯨꯛ ꯀꯔꯤꯅꯣ ꯆꯤꯟꯖꯥꯛꯇꯨꯕꯨ ꯑꯩ ꯑꯃꯨꯛ ꯃꯥꯟꯅꯔꯝꯗꯗꯅ ꯑꯃꯨꯛ ꯍꯣꯔꯦꯟ ꯀꯣꯔꯐꯨ ꯃꯅꯨꯡꯗ ꯑꯃꯨꯛ ꯂꯣꯠꯇꯣꯔꯤꯕ꯭ꯔꯣꯅꯦ? ꯑꯁ, ꯀꯔꯤꯅꯣ ꯈꯪꯗꯦ꯫ ꯑꯣꯖꯥ ꯁꯨꯃꯥꯡ ꯂꯤꯂꯥꯁꯤꯅ ꯇꯧꯕꯁꯤꯅ ꯀꯔꯤꯅꯣ? ꯀꯔꯤꯅꯣ ꯃꯦꯟ ꯃꯥꯟ ꯑꯃ ꯇꯥꯗꯦ꯫ ꯀꯔꯤꯅꯣꯅꯦ ꯈꯥꯡꯃꯩ? ꯑꯔꯦ ꯈꯥꯡꯃꯩ ꯇꯠ! ꯀꯔꯤꯅꯣꯅꯦ? ꯍꯣꯔꯦꯟ ꯏꯕꯥꯅꯤ ꯅꯥꯀꯟꯗ ꯄꯨꯂꯞ ꯐꯝꯃꯤꯟꯅ ꯌꯥꯕ꯭ꯔꯣꯅꯦ? ꯌꯥꯅꯤ ꯑꯣꯖꯥ, ꯀꯔꯤꯅꯣ ꯑꯗꯨꯒꯤꯗꯤ ꯀꯔꯤꯁꯨ ꯋꯥꯔꯨꯅꯨ꯫ ꯒꯥꯡꯃꯩ, ꯆꯠꯅꯕ ꯇꯧꯁꯤ꯫ ꯐꯅꯤ ꯁꯥꯔ꯫ ꯑꯗꯨꯗꯤ ꯁꯥꯔ, ꯊꯧꯖꯔꯒꯦ ꯁꯥꯔ꯫ ꯀꯥꯈꯠꯈꯤꯌꯣ, ꯀꯥꯈꯠꯈꯤꯌꯣ꯫ ꯆꯠꯂꯣ, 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 ꯆꯠꯂꯣ꯫ ꯅꯨꯡꯉꯥꯏꯒꯗꯧꯔꯤꯀꯣ ꯁꯤꯗꯒꯤꯗꯤ꯫ ꯈ꯭ꯋꯥꯏꯗꯒꯤ ꯍꯥꯎꯕꯗꯤ ꯍꯋꯥꯏꯖꯥꯔ, ꯈ꯭ꯋꯥꯏꯗꯒꯤ ꯍꯥꯎꯕꯗꯤ ꯍꯋꯥꯏꯖꯥꯔ, ꯖꯔꯥ ꯖꯔꯥ, ꯖꯔꯥ ꯖꯔꯥ, ꯖꯔꯥ ꯖꯔꯥ, ꯍꯋꯥꯏ ꯖꯔꯥ, ꯍꯋꯥꯏ ꯖꯔꯥ, ꯖꯔꯥ ꯖꯔꯥ ꯔꯥ꯫ ꯀꯔꯤꯅꯣ ꯒꯥꯡꯃꯩ ꯇꯧꯔꯤꯗꯨꯕꯣ? ꯁꯥꯔ, ꯌꯥꯝꯅ ꯄꯦꯟꯕꯒꯤꯅꯤ ꯁꯥꯔ, ꯋꯥꯔꯧꯕ ꯌꯥꯗꯦ ꯁꯥꯔ꯫ ꯂꯥꯛꯂꯦ, ꯂꯥꯛꯂꯦ, ꯏꯟꯁꯄꯦꯛꯇꯔ ꯇꯌꯥꯏ, ꯇꯌꯥꯏ, ꯇꯌꯥꯏ꯫ ꯂꯥꯛꯂꯦ, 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 ꯏꯟꯁꯄꯦꯛꯇꯔ ꯇꯌꯥꯏ, ꯇꯌꯥꯏ, ꯇꯌꯥꯏ꯫ ꯄꯨꯊꯅꯕ꯫ ꯀꯟꯕꯤꯅꯕ꯫ Thank you, sir. Welcome. ꯄꯨꯊꯅꯕ, ꯀꯟꯕꯤꯅꯕ꯫ ꯍꯟꯅ ꯍꯟꯅ ꯊꯥꯒꯠꯆꯔꯤ ꯉꯁꯤꯒꯤ ꯏꯟꯁꯄꯦꯛꯇꯔ ꯇꯌꯥꯏ꯫ ꯉꯁꯤꯒꯤ ꯇꯥꯡꯀꯛ ꯇꯥꯕꯤꯔꯤꯕꯁꯤꯡ 720ꯁꯨꯕ ꯇꯥꯡꯀꯛ꯫ ꯉꯁꯤꯒꯤ ꯇꯥꯡꯀꯛ ꯑꯁꯤ ꯇꯥꯕꯤꯔꯒ ꯑꯗꯣꯝ ꯑꯗꯣꯝꯅ ꯄꯤꯕꯤꯔꯛꯄ ꯐꯤꯗꯕꯦꯛ ꯑꯃꯗꯤ ꯀꯣꯃꯦꯟ ꯈꯔ ꯄꯥꯖꯕꯒꯤ ꯇꯥꯟꯖꯥ ꯂꯧꯖꯒꯦ꯫ ꯑꯗꯨꯒ ꯉꯁꯤꯒꯤ ꯕꯔꯊꯗꯦ ꯇꯥꯔꯤꯕꯁꯤꯡ ꯌꯥꯏꯐ ꯃꯪꯒꯣꯜ ꯄꯤꯃꯤꯟꯅꯁꯤ꯫ ꯂꯤꯟꯊꯣꯏ ꯌꯨꯝꯈꯥꯏꯕꯝ, many, many happy returns of the day, daughter of Surjit Yumkhaibam and Yumkhaibam Ongbi, Bebethoi Devi, ꯃꯌꯥꯡ ꯂꯥꯡꯖꯤꯡ ꯇꯅꯤꯡ꯫ ꯅꯨꯡꯉꯥꯏꯔꯕ ꯃꯄꯣꯛ ꯅꯨꯃꯤꯠ ꯑꯁꯤꯒꯤꯗꯃꯛ ꯌꯥꯏꯐ ꯃꯪꯒꯣꯜ ꯄꯤꯖꯔꯤ꯫ ꯅꯥꯗ ꯌꯦꯛꯇꯕ ꯄꯨꯟꯁꯤ ꯅꯨꯡꯁꯥꯡꯕ ꯑꯐꯕ ꯌꯥꯏꯐꯕ ꯄꯨꯝꯅꯃꯛ ꯑꯣꯏꯔꯁꯅꯨ꯫ ꯖꯌꯥ lucky, daughter of H. Ingobi and Indrapati, Sangaithel Awang Leikai. Many, many happy returns of the day. ꯅꯨꯡꯉꯥꯏꯔꯕ ꯃꯄꯣꯛ ꯅꯨꯃꯤꯠ ꯑꯁꯤꯒꯤꯗꯃꯛ ꯌꯥꯏꯐꯕ ꯑꯐꯕ ꯄꯤꯖꯔꯤ꯫ ꯅꯥꯗ ꯌꯦꯛꯇꯕ ꯄꯨꯟꯁꯤ ꯅꯨꯡꯁꯥꯡꯕ ꯑꯣꯏꯔꯁꯅꯨ ꯉꯁꯤꯒꯤ ꯏꯆꯥ ꯑꯅꯤꯃꯛ꯫ ꯇꯧꯔꯨꯕ ꯊꯕꯛ ꯈꯨꯗꯤꯡꯃꯛ ꯃꯥꯏ ꯄꯥꯛꯄ, ꯄꯂꯦꯝ ꯄꯟꯊꯧꯒꯤ ꯁꯦꯕꯥ ꯃꯇꯣꯝ ꯂꯣꯝꯅ ꯇꯧꯕ ꯉꯝꯕ ꯑꯣꯏꯕꯤꯌꯨ꯫ ꯑꯗꯣꯝ ꯑꯗꯣꯝꯒꯤ ꯂꯩꯀꯥꯏꯒꯤ, ꯂꯝꯗꯝꯒꯤ, ꯈꯨꯡꯒꯪꯒꯤ, ꯑꯗꯣꯝ ꯑꯗꯣꯝ ꯂꯩꯕꯤꯔꯤꯕ ꯃꯐꯝ ꯑꯗꯨꯒꯤ ꯁꯅꯥ ꯂꯩꯄꯥꯛ ꯃꯅꯤꯄꯨꯔ ꯑꯁꯤꯒꯤꯗꯃꯛ ꯃꯁꯤꯡ ꯊꯥꯕ ꯉꯝꯕ ꯑꯐꯕ ꯊꯕꯛ ꯀꯌꯥ ꯇꯧꯕ ꯉꯝꯕ ꯑꯣꯏꯕꯤꯌꯨ ꯍꯥꯏꯗꯨꯅ ꯄꯤꯖꯔꯤ꯫ ꯑꯁꯤꯒꯨꯝꯕ ꯅꯨꯃꯤꯠ ꯑꯁꯤ ꯏꯃꯨꯡ ꯃꯅꯨꯡ ꯄꯨꯟꯅ ꯃꯁꯤꯡ ꯂꯥꯡꯉꯝꯗꯅ ꯄꯥꯡꯊꯣꯛꯄ ꯉꯝꯕ ꯑꯣꯏꯕꯤꯌꯨ꯫ ꯉꯁꯤꯒꯤ ꯇꯥꯡꯀꯛꯁꯦ ꯇꯥꯕꯤꯔꯒ ꯀꯔꯤ ꯐꯥꯎꯕꯤꯕꯒꯦ? ꯃꯌꯥꯝꯅ ꯄꯤꯕꯤꯔꯛꯄ ꯀꯃꯦꯟ ꯈꯔ, ꯑꯍꯥꯟꯕ ꯄꯤꯕꯤꯔꯛꯄ ꯈꯔ ꯄꯥꯖꯒꯦ꯫ ꯑꯩꯅ ꯄꯥꯕ ꯍꯧꯖꯔꯒꯦ ꯍꯥꯏꯕ ꯃꯄꯥꯁꯤꯗꯒꯤ ꯄꯥꯖꯒꯦ꯫ ꯂꯥꯏꯆꯣꯝꯕꯝ ꯁꯨꯅꯤꯕꯂꯥ, ꯉꯁꯤꯒꯤ ꯂꯥꯏꯚ ꯑꯃꯨꯛ ꯌꯥꯎꯕ ꯐꯪꯖꯔꯦꯅ ꯇꯥꯛꯄꯤꯔꯛꯏ꯫ ꯑꯗꯨꯒ ꯊꯥꯒꯠꯆꯔꯤ ꯁꯨꯅꯤꯕꯂꯥ, ꯂꯥꯏꯚ ꯌꯥꯎꯕ ꯐꯪꯕꯤꯔꯦꯅ ꯇꯥꯛꯄꯤꯔꯛꯄ ꯂꯧꯁꯤꯡ ꯌꯥꯝꯅ ꯑꯣꯏ꯫ ꯄꯥꯕꯨꯡ ꯆꯤꯂꯦꯡꯒꯤ ꯈꯣꯟꯖꯦꯜ ꯇꯥꯕꯗ ꯌꯥꯝꯅ ꯅꯨꯡꯉꯥꯏꯖꯩꯅ ꯇꯥꯛꯄꯤꯔꯛꯏ꯫ Sir, so thank you so muchꯅ ꯇꯥꯛꯄꯤꯔꯛꯏ꯫ Thank you, thank you, ꯊꯥꯒꯠꯆꯔꯤ꯫ ꯄꯥꯕꯨꯡ ꯆꯤꯡꯂꯦꯟꯒꯤꯕꯨꯗꯤ ꯃꯥꯟꯕꯕꯨꯗꯤ ꯅꯠꯇꯦ, ꯃꯥꯒꯤ ꯁꯨꯝ ꯀꯔꯤ ꯍꯥꯏꯇꯥꯔꯦ, ꯀꯦꯔꯦꯛꯇꯔ ꯑꯩꯈꯣꯏ ꯃꯥꯟꯅꯗꯕ ꯑꯦꯅꯥꯂꯥꯏꯁꯤꯁ ꯑꯃ ꯇꯧꯔꯒ ꯇꯣꯉꯥꯟ ꯇꯣꯉꯥꯟꯅ ꯍꯥꯏꯇꯥꯔꯦꯀꯣ, ꯁꯦꯝ ꯁꯥꯖꯕꯗ ꯈꯔ ꯈꯔ ꯇꯧꯖꯕꯖꯥꯠꯅꯤ꯫ ꯑꯗꯨꯕꯨ ꯑꯗꯣꯝꯅ ꯊꯥꯒꯠꯄꯤꯔꯛꯄ ꯌꯥꯝ ꯅꯨꯡꯉꯥꯏꯖꯩ꯫ ꯁꯂꯥꯝ ꯔꯣꯅꯤꯕꯂꯥ, thank you so much, ꯋꯥꯔꯤ ꯌꯥꯝ ꯅꯨꯡꯉꯥꯏꯔꯦ ꯇꯥꯛꯄꯤꯔꯛꯄ꯫ ꯅꯤꯔꯃꯂꯥ ꯁꯒꯣꯜꯁꯦꯝ꯫ ꯃꯇꯣꯝ ꯂꯥꯡꯂꯦꯝꯕꯤ ꯊꯥꯒꯠꯆꯔꯤ꯫ ꯔꯟꯖꯤꯇꯥ ꯀꯩꯁꯥꯝ ꯊꯥꯒꯠꯆꯔꯤ꯫ ꯉꯁꯤꯒꯤ ꯏꯄꯤꯁꯣꯗ ꯌꯥꯝꯅ ꯐꯖꯈ꯭ꯔꯦ꯫ ꯑꯔꯣꯏꯕꯗ ꯒꯥꯡꯃꯩꯒꯤ ꯏꯁꯩꯅ ꯅꯩꯈ꯭ꯔꯦ ꯇꯥꯛꯄꯤꯔꯦ꯫ ꯒꯨꯜꯐꯥꯅꯥ ꯊꯥꯒꯠꯆꯔꯤ꯫ ꯏꯅꯥꯎ ꯊꯣꯛꯆꯣꯝ, ꯉꯁꯤ ꯋꯥꯔꯤ ꯐꯖꯩ, ꯁꯥꯔꯕꯨ ꯍꯥꯏꯅꯤꯡꯉꯥꯏ ꯂꯩꯇꯅ ꯊꯥꯒꯠꯆꯔꯤ꯫ ꯑꯔꯣꯏꯕꯒꯤ ꯏꯁꯩꯗꯨ ꯆꯥꯛꯏꯍꯦ ꯇꯥꯛꯄꯤꯔꯦ꯫ ꯌꯦꯁ, ꯊꯥꯒꯠꯆꯔꯤ꯫ ꯈꯣꯃꯟꯊꯦꯝ ꯔꯥꯖꯦꯟ, sir, happy birthday to all ꯇꯥꯛꯄꯤꯔꯛꯄ꯫ ꯏꯟꯗꯤꯔꯥ ꯌꯥꯏꯕꯤ ꯊꯥꯒꯠꯆꯔꯤ, ꯍꯦꯄꯤ ꯕꯔꯊꯗꯦ ꯇꯥꯛꯄꯤꯔꯦ꯫ ꯑꯝꯕꯥ ꯀꯦꯁ ꯊꯥꯒꯠꯆꯔꯤ, ꯁꯥꯔ ꯂꯣꯏꯕꯅ ꯍꯥꯟꯈ꯭ꯔꯦ, ꯏꯁꯩ ꯅꯨꯡꯉꯥꯏꯔꯀꯥꯟꯗ ꯒꯥꯡꯃꯩꯒꯤ꯫ ꯊꯥꯒꯠꯆꯔꯤ꯫ ꯑꯩ ꯏꯁꯩꯗꯨ ꯈꯔ ꯂꯩꯔꯒ ꯑꯃꯨꯛ ꯃꯑꯣꯡ ꯑꯃ ꯇꯧꯔꯒ ꯑꯃꯨꯛ ꯁꯛꯀꯦꯅ ꯇꯧꯕꯅꯦ꯫ ꯑꯗ ꯏꯁꯩ ꯃ꯭ꯌꯨꯖꯤꯛ ꯀꯩꯀꯩꯗꯣ ꯀꯣꯄꯤꯔꯥꯏꯠ ꯍꯦꯛꯇ ꯂꯥꯛꯑꯦꯕ, ꯑꯗꯨꯅ ꯑꯩ ꯈꯤꯇꯪ ꯁꯦꯝꯗꯣꯛꯆꯈꯤꯒꯦ ꯈꯤꯇꯪ꯫ ꯁꯣ, ꯍꯟꯅ ꯍꯟꯅ ꯊꯥꯒꯠꯆꯔꯤ ꯊꯣꯏꯕꯤ ꯗꯦꯕꯤ꯫ ꯏꯕꯨꯡ ꯖꯦꯝꯁ, ꯈꯨꯔꯨꯝꯖꯔꯤ, ꯉꯁꯤꯒꯤ ꯂꯥꯏꯚ ꯌꯥꯎꯕ ꯐꯖꯔꯦ, ꯐꯪꯖꯔꯦꯅ ꯇꯥꯛꯄꯤꯔꯛꯄ ꯌꯥꯝ ꯐꯖꯩ ꯇꯥꯛꯄꯤꯔꯦ, ꯊꯥꯒꯠꯆꯔꯤ꯫ ꯃꯇꯨꯝ ꯂꯥꯡꯂꯦꯝꯕꯤ, Thank you so much. Ch. Bijoy. ꯇꯣꯝꯕ ꯋꯥꯡꯖꯝ, ꯂꯨꯂꯨ ꯃꯔꯤꯡꯃꯩ, ꯍꯦꯄꯤ ꯕꯔꯊꯗꯦ ꯇꯥꯛꯄꯤꯔꯦ꯫ ꯁꯥꯅꯤꯌꯥ ꯏꯐꯝ ꯊꯥꯒꯠꯆꯔꯤ ꯑꯣꯖꯥ꯫ ꯁꯨꯃꯥꯡ ꯂꯤꯂꯥ ꯁꯤꯁꯨ ꯌꯥꯝ ꯅꯨꯡꯉꯥꯏꯖꯩ꯫ ꯑꯣꯖꯥ, ꯁꯨꯃꯥꯡ ꯂꯤꯂꯥ ꯁꯤꯁꯨ ꯅꯨꯡꯉꯥꯏꯖꯩ꯫ ꯈꯥꯡꯃꯩ ꯇꯠ ꯍꯥꯏꯕꯗꯣ꯫ ꯑꯣꯀꯦ, ꯊꯥꯒꯠꯆꯔꯤ꯫ ꯖꯤꯇꯦꯟꯗ꯭ꯔ ꯃꯌꯥꯡꯂꯝꯕꯝ, ꯊꯥꯒꯠꯆꯔꯤ꯫ ꯗꯥꯏꯃꯟ, thanks diamond ꯇꯥꯛꯄꯤꯔꯤ꯫ TV Manipur, Sir James, unexpected killers, very interesting story, waiting for new episode and with thriller and more ꯇꯥꯛꯄꯤꯔꯤ꯫ Thank you so much, Sir Jitendra. ꯍꯣꯏ, ꯃꯌꯥꯝꯅ ꯈꯜꯂꯝꯕꯗꯨꯒꯤ ꯋꯥꯔꯤꯗꯨꯒꯤ ꯍꯥꯏꯇꯥꯔꯦ, ꯋꯥꯔꯤꯁꯤꯒꯤ ꯃꯇꯦꯛ ꯑꯃꯕꯨꯗꯤ ꯋꯥꯠꯂꯤ, ꯑꯗꯨꯒ ꯀꯔꯤꯒꯤꯅꯣ ꯍꯥꯏꯕ ꯑꯃꯈꯛ ꯂꯣꯠꯂꯒ ꯂꯩꯔꯤ ꯍꯥꯏꯖꯕ ꯇꯥꯔꯦꯀꯣ꯫ ꯑꯗꯨꯒ ꯋꯥꯔꯤ ꯑꯃꯒ ꯅꯪꯉꯒꯅ ꯑꯅꯧꯕ ꯑꯃꯒ ꯑꯗꯨꯝ ꯆꯠꯊꯖꯒꯦ꯫ ꯑꯗꯨꯒ ꯀꯔꯤꯒꯤꯅꯣ ꯍꯥꯏꯕ ꯃꯥꯅ ꯇꯧꯔꯤꯗꯣ, ꯃꯔꯝꯗꯣ ꯀꯃꯥꯏ ꯍꯥꯠꯂꯤꯅꯣ, ꯀꯃꯥꯏ ꯀꯧꯊꯣꯛꯏꯅꯣ, ꯑꯗꯨꯒ ꯕꯤꯀ꯭ꯔꯝꯅ ꯀꯃꯥꯏꯅ ꯌꯥꯎꯗ꯭ꯔꯤꯅꯣ, ꯅꯠꯇ꯭ꯔꯒ ꯀꯔꯝ ꯍꯥꯏꯅ ꯌꯥꯎꯔꯤꯅꯣ ꯍꯥꯏꯕꯗꯨꯒꯤ ꯃꯇꯥꯡꯗꯣ꯫ ꯑꯗ ꯑꯩꯈꯣꯏꯅ ꯈꯪꯍꯟꯖꯅꯤꯡꯉꯤꯗꯤ, ꯇꯤꯟꯅꯕ ꯃꯃꯥꯟꯅꯕꯅ ꯍꯥꯏꯕ ꯏꯟꯕꯗ, ꯑꯗ ꯐꯠꯇꯕ ꯃꯃꯥꯟꯅꯕ ꯇꯤꯟꯅꯕꯗ ꯃꯩꯁꯥ ꯂꯥꯡꯕ ꯃꯌꯥꯝ ꯌꯥꯎꯋꯤꯗꯅꯀꯣ꯫ ꯑꯗꯣ ꯋꯥꯔꯤꯁꯨ ꯑꯣꯏꯗꯣꯔꯤꯕ꯭ꯔꯥ, ꯑꯣꯏꯔꯣꯏꯗꯣꯔꯤꯕ꯭ꯔꯥ, ꯑꯗꯨꯁꯨ ꯑꯗꯨꯝ ꯌꯦꯡꯃꯤꯟꯅꯁꯦ ꯍꯥꯏꯇꯥꯔꯦ꯫ So, thank you so much. ꯊꯥꯒꯠꯆꯔꯤ ꯍꯟꯅ ꯍꯟꯅ꯫ ꯑꯗꯨꯒ ꯑꯆꯣꯝ ꯂꯤꯟꯊꯣꯏ, ꯊꯥꯒꯠꯆꯔꯤ꯫ ꯁꯣꯃꯣꯂꯥ ꯁꯝꯔꯨꯂꯩꯂꯥꯄꯝ, ꯁꯔ ꯒꯥꯡꯃꯩꯗꯣ ꯈꯥꯡꯃꯩ ꯇꯠ꯫ ꯊꯥꯒꯠꯆꯔꯤ ꯍꯟꯅ ꯍꯟꯅ꯫ ꯃꯃꯤꯡ ꯑꯅꯧ ꯑꯅꯧꯕ ꯌꯥꯝ ꯌꯥꯎꯏ, ID ꯑꯅꯧꯕ ꯌꯥꯎꯕꯁꯤꯁꯨ ꯅꯨꯡꯉꯥꯏ꯫ ꯑꯅꯧꯕ ꯐꯦꯃꯤꯂꯤꯗ ꯖꯣꯏꯟ ꯇꯧꯕꯤꯔꯛꯄ ꯃꯌꯥꯝ ꯍꯥꯏꯖꯕ ꯇꯥꯔꯦ꯫ ꯃꯤ ꯍꯦꯟꯒꯠꯂꯛꯑꯦ ꯍꯥꯏꯕꯒꯤ ꯅꯨꯡꯉꯥꯏꯕꯗꯣ ꯑꯗꯨꯅꯤ ꯑꯩꯉꯣꯟꯗ ꯂꯩꯖꯔꯤꯁꯦ꯫ ꯍꯦꯟꯗꯤ ꯂꯥꯏꯁ꯭ꯔꯝ, ꯊꯥꯒꯠꯆꯔꯤ ꯏꯌꯥꯝꯕ꯫ ꯉꯁꯤꯒꯤ ꯇꯥꯡꯀꯛꯇ ꯙ꯭ꯔꯨꯕ ꯏꯊꯣꯒꯤ ꯋꯥꯐꯝ ꯑꯆꯨꯝꯕꯅꯤ꯫ ꯑꯩꯁꯨ VDF ꯑꯣꯏꯔꯨꯕꯅꯤꯅ ꯁꯉꯥꯏ ꯐꯦꯁꯇꯤꯚꯦꯜꯒꯤ ꯃꯄꯥꯟ ꯀꯥꯡꯖꯩꯕꯨꯡꯗ ꯗ꯭ꯌꯨꯇꯤ ꯇꯧꯖꯔꯤ꯫ ꯀꯥꯡ ꯃꯔꯛꯇ꯫ ꯏꯟꯁꯄꯦꯛꯇꯔ ꯇꯌꯥꯏ ꯇꯥꯖꯔꯤ, ꯌꯥꯝ ꯅꯨꯡꯉꯥꯏ꯫ ꯒꯥꯡꯃꯩꯒꯤ ꯍꯋꯥꯏꯖꯥꯔ ꯇꯥꯛꯄꯤꯔꯤ꯫ ꯍꯦꯟꯗꯤ ꯂꯥꯏꯁ꯭ꯔꯝ, thank you so much as a VDF ꯑꯣꯏꯕꯒꯤꯗꯃꯛ ꯁꯦꯂꯨꯠ ꯇꯧꯖꯔꯤ꯫ ꯑꯗꯨꯒ ꯌꯥꯝ ꯅꯨꯡꯁꯤꯌꯦ ꯂꯝꯕꯤ ꯂꯝꯈꯥꯡꯗ ꯆꯠꯄꯗꯀꯣ, ꯌꯥꯝ ꯅꯨꯡꯉꯥꯏꯖꯕꯁꯦ꯫ ꯑꯆꯧ ꯑꯁꯥꯡ ꯄꯨꯂꯤꯁ ꯑꯆꯧ ꯑꯆꯧꯕꯅꯗꯤ ꯑꯩꯈꯣꯏꯕꯨ ꯈꯪꯕꯤꯕ ꯁꯨꯝ ꯌꯥꯎꯏ, ꯈꯪꯗꯕꯁꯨ ꯃꯌꯥꯝ ꯌꯥꯎꯏ ꯍꯥꯏꯇꯥꯔꯦ꯫ ꯑꯗꯨ ꯃꯔꯛꯇꯁꯨ ꯀꯅꯥꯅꯣ ꯈꯪꯗꯕꯁꯨ ꯑꯗꯨꯝ ꯌꯥꯎꯏ꯫ ꯑꯗꯨꯒ ꯄꯨꯂꯤꯁ ꯆꯨꯝꯅ ꯑꯣꯏꯕꯗꯁꯨ ꯈꯪꯗꯕꯁꯨ ꯑꯗꯨꯝ ꯌꯥꯎꯋꯦ, ꯈꯪꯕ ꯌꯥꯝ ꯌꯥꯎꯋꯦ꯫ ꯑꯗꯨꯒ ꯃꯅꯤꯄꯨꯔꯗ ꯂꯩꯔꯤꯕ ꯃꯌꯥꯝꯁꯦ ꯍꯥꯏꯇꯥꯔꯦ, ꯂꯣꯏꯅꯃꯛꯅ ꯈꯪꯗ꯭ꯔꯁꯨ ꯑꯌꯥꯝꯕ ꯌꯥꯝ ꯈꯪꯉꯤ꯫ ꯑꯗꯨꯒ ꯑꯩ ꯉꯁꯤ ꯃꯣꯏꯔꯥꯡ ꯈꯨꯅꯧꯒꯤ ꯍꯧꯖꯤꯛ ꯍꯧꯖꯤꯛ ꯁꯉꯥꯏ ꯐꯦꯁꯇꯤꯚꯦꯜ ꯄꯥꯡꯊꯣꯛꯏ ꯃꯐꯝꯗꯨ ꯐꯥꯎꯕ ꯑꯩ ꯆꯠꯂꯨꯏ꯫ ꯑꯗꯨꯒ ꯃꯐꯝꯗꯨꯒꯤ ꯑꯀꯣꯏꯕꯒꯤ ꯐꯤꯕꯝ ꯈꯔ ꯁꯨꯝ ꯌꯦꯡꯉꯨꯏ ꯍꯥꯏꯇꯥꯔꯦ, ꯃꯇꯝ ꯈꯤꯇꯪ ꯉꯟꯕꯗꯒꯤ꯫ ꯂꯤꯂꯥꯁꯨ ꯃꯣꯏꯔꯥꯡ ꯈꯨꯅꯧ ꯑꯣꯏꯕ, ꯑꯗꯨꯒ ꯑꯩꯅ ꯆꯠꯂꯤꯕ ꯂꯝꯕꯤꯗꯨꯁꯨ ꯉꯁꯥꯏꯒꯤ ꯁꯉꯥꯏ ꯐꯦꯁꯇꯤꯚꯦꯜ ꯇꯧꯕꯒꯤ ꯂꯝꯕꯤ ꯑꯣꯏꯕ꯫ ꯑꯗꯨꯅ ꯃꯔꯝ ꯑꯣꯏꯔꯀꯥꯟꯗ ꯌꯦꯡꯖꯩ, ꯂꯝꯕꯤꯗ ꯃꯌꯥꯝꯅ ꯎꯕꯒ ꯑꯩꯅ ꯎꯕꯒ ꯈꯪꯗꯦ꯫ ꯅꯨꯡꯁꯤꯔꯕ ꯄꯨꯂꯤꯁꯀꯤ ꯏꯆꯤꯟ ꯏꯅꯥꯎ, VDF ꯏꯆꯤꯟ ꯏꯅꯥꯎꯁꯤꯡ ꯈꯔ ꯍꯥꯏꯇꯥꯔꯦ, ꯑꯩꯅ ꯎꯖꯔꯝꯕꯁꯤꯅ ꯑꯩꯈꯣꯏꯒꯤ ꯕꯤꯁꯦꯟꯄꯨꯔ ꯌꯧꯔꯝꯗꯥꯏꯗ ꯍꯥꯏꯇꯥꯔꯦ, ꯅꯥꯆꯧ ꯑꯗꯨꯋꯥꯏꯗ ꯅꯨꯡꯁꯤꯔꯕ VDFꯀꯤ ꯏꯆꯤꯟ ꯏꯅꯥꯎꯁꯤꯡ ꯍꯥꯏꯇꯥꯔꯦ, ꯅꯨꯡꯊꯤꯜꯗꯨ ꯐꯝꯃꯒ ꯑꯗꯥꯏꯗꯨꯗ ꯆꯥꯛ ꯊꯤꯔꯒ ꯆꯥꯕ ꯌꯥꯕ ꯅꯠꯇꯕ, VIPꯁꯤꯡ ꯂꯥꯛꯄꯅꯤ, ꯉꯥꯏꯍꯥꯛ ꯂꯩꯇ ꯉꯥꯏꯍꯥꯛꯇ ꯂꯥꯛꯄꯗꯣ, ꯃꯈꯣꯏꯒꯤ ꯆꯥꯛꯇꯨ ꯕꯐꯦꯠ ꯇꯥꯏꯞꯇ ꯍꯥꯏꯇꯥꯔꯦ, ꯑꯗꯨꯒ ꯆꯦꯔꯪ ꯑꯃꯨꯕꯅ ꯌꯣꯝꯃꯒ ꯆꯥꯃꯁꯅ ꯀꯣꯠꯂꯒ ꯆꯥꯍꯧꯋꯤ꯫ ꯅꯨꯡꯁꯤ ꯍꯥꯏꯇꯥꯔꯦ ꯃꯤꯑꯣꯏꯕꯒꯤ ꯄꯨꯟꯁꯤꯁꯦ꯫ ꯑꯗꯨꯒ ꯃꯈꯣꯏꯅ ꯉꯥꯛꯀꯗꯧꯔꯤꯗꯨ ꯐꯖꯅ ꯇꯦꯕꯜꯗ ꯐꯝꯃꯒ ꯆꯥꯕꯁꯤꯡꯗꯨꯅꯦꯕ ꯉꯥꯛꯇꯣꯏꯗꯣ꯫ ꯑꯗꯨꯒ VIPꯁꯤꯗꯤ ꯌꯥꯎꯗ ꯌꯥꯄꯣꯟꯇꯦꯗꯣ ꯍꯤꯔꯝ ꯈꯨꯗꯤꯡꯃꯛꯇ꯫ ꯃꯣꯏ ꯂꯣꯏ ꯁꯤꯜꯂꯤꯅꯤ, ꯂꯩꯕꯥꯛ ꯉꯥꯛꯏꯕꯅꯤ꯫ ꯂꯩꯕꯥꯛ ꯉꯥꯛꯄꯒꯤ ꯂꯥꯟꯃꯤꯅ꯫ ꯁꯣ, ꯁꯨꯃꯥꯏꯅ ꯍꯥꯏꯇꯥꯔꯦ꯫ ꯅꯨꯡꯁꯤ꯫ ꯑꯗꯨꯅ ꯑꯩꯅ ꯎꯕꯗꯨꯗ, ꯑꯗꯨ ꯐꯣꯇꯣ ꯑꯃ ꯀꯥꯞꯁꯤꯟꯕꯗꯤ ꯅꯨꯡꯉꯥꯏꯇꯦ, ꯃꯤꯅ ꯆꯥꯔꯤꯉꯩ ꯊꯛꯏꯉꯩꯗ꯫ ꯑꯗ ꯑꯩꯒꯤ ꯃꯤꯠꯅꯗꯤ ꯐꯣꯇꯣ ꯑꯃ ꯀꯥꯞꯄꯦ ꯍꯥꯏꯇꯥꯔꯦ, ꯇ꯭ꯔꯦꯛ ꯑꯅ ꯁꯤꯟꯗꯣ꯫ ꯆꯦꯔꯪ ꯄ꯭ꯂꯥꯁꯇꯤꯛ ꯑꯃꯨꯕꯅꯤ, ꯑꯗꯨꯒ ꯑꯗꯨꯗꯒꯤ ꯀꯣꯠꯂ ꯀꯣꯠꯂꯒ ꯂꯦꯞꯄꯒ ꯆꯥꯍꯧꯕꯗꯣ ꯅꯨꯡꯁꯤꯕꯩ ꯋꯥꯅꯤ꯫ ꯃꯗꯨꯒꯤ ꯐꯣꯇꯣ ꯅꯠꯇ꯭ꯔꯒ ꯍꯥꯏꯇꯥꯔꯦ, ꯏꯃꯣꯁꯟꯗꯣ ꯑꯆꯧ ꯑꯁꯥꯡꯁꯤꯡꯗ ꯌꯧꯍꯟꯅꯤꯡꯉꯦꯕ꯫ ꯑꯗꯨꯅ ꯁꯤꯒꯨꯝꯕ ꯊꯕꯛꯁꯤꯡ, ꯊꯧꯔꯝꯁꯤꯡ ꯇꯧꯔꯛꯄ ꯃꯇꯝꯗ ꯑꯍꯤꯡ ꯅꯨꯡꯊꯤꯜ ꯅꯥꯏꯗꯅ ꯃꯐꯝ ꯑꯗꯨ ꯂꯣꯏꯁꯤꯟꯅꯕꯅꯦꯅ ꯍꯣꯠꯅꯔꯤꯕ, ꯇꯨꯝꯗ ꯆꯥꯗꯗꯅ ꯍꯣꯠꯅꯔꯤꯕꯁꯤꯡ ꯍꯥꯏꯕ ꯇꯥꯔꯦ꯫ ꯑꯗꯨꯅ ꯃꯗꯨ ꯄꯨꯝꯅꯃꯛꯇꯨ ꯃꯈꯣꯏ ꯃꯈꯣꯏꯒꯤ ꯇꯣꯂꯣꯞ ꯈꯛꯀꯤ ꯋꯥ ꯅꯠꯇꯅ, ꯃꯈꯣꯏꯅ ꯇꯧꯔꯤꯕꯗꯨ ꯏꯔꯩꯕꯥꯛ ꯑꯁꯤꯒꯤꯗꯃꯛꯇꯅꯤ, ꯏꯔꯩꯕꯥꯛꯀꯤ ꯀꯠꯊꯣꯛꯄꯒꯤꯗꯃꯛꯇꯅꯤ ꯍꯥꯏꯖꯕ ꯇꯥꯔꯦ꯫ ꯁꯣ, ꯊꯥꯒꯠꯆꯔꯤ ꯍꯟꯅ ꯍꯟꯅ꯫ ꯁꯤꯅꯤ ꯍꯦꯟꯗꯤꯅ ꯇꯥꯛꯄꯤꯔꯛꯄꯗꯒꯤ ꯍꯥꯏꯇꯥꯔꯦ꯫ ꯗ꯭ꯌꯨꯇꯤ ꯐꯖꯅ ꯑꯗꯨꯝ ꯇꯧꯕꯤꯔꯦꯅ ꯇꯥꯛꯄꯤꯔꯦ, ꯌꯥꯝ ꯅꯨꯡꯉꯥꯏꯖꯩ꯫ ꯑꯗꯨꯒ ꯑꯩꯅ ꯍꯜꯂꯛꯄꯗ ꯂꯝꯕꯤ ꯁꯣꯝ ꯅꯥꯀꯟꯗꯒꯤ ꯃꯣꯏꯔꯥꯡ ꯕꯖꯥꯔ ꯐꯥꯎꯍꯟꯗ꯭ꯔꯦꯅ ꯇꯧ ꯂꯩꯔꯝꯃꯦ꯫ ꯁꯣꯝ ꯅꯥꯀꯟꯗ ꯆꯠꯄꯤꯈ꯭ꯔꯣꯅ ꯍꯥꯏ꯫ ꯑꯗ ꯑꯩꯅ ꯒꯥꯔꯤꯒꯤ ꯃꯅꯨꯡꯗꯣ ꯂꯥꯏꯠ ꯇꯦꯛꯅ ꯊꯥꯜꯂꯦ꯫ ꯑꯩ ꯁꯛꯇꯨ ꯎꯠꯂꯦ ꯍꯥꯏꯇꯥꯔꯦ ꯉꯥꯏꯍꯥꯛꯇꯪꯗꯨꯗ ꯑꯩꯁꯨ꯫ ꯑꯗ ꯑꯩꯅ, "ꯁꯣꯝꯒꯤ ꯂꯝꯕꯤꯁꯤꯗ ꯑꯩꯗꯤ ꯑꯃꯨꯛꯐꯥꯎ ꯆꯠꯇꯦ, ꯑꯗꯨ ꯁꯤ ꯑꯗꯨꯝ ꯆꯠꯄꯗ ꯑꯗꯨꯝ ꯇꯥꯒꯗ꯭ꯔꯥꯅ" ꯍꯥꯏ꯫ "ꯑꯗꯨꯝ ꯌꯥꯅꯤ ꯏꯌꯥꯝꯕ, ꯇꯥꯅꯤ" ꯍꯥꯏ꯫ ꯑꯗ ꯃꯣꯏ ꯃꯌꯥꯝ ꯃꯔꯛꯇꯨꯗꯒꯤ ꯑꯃꯅ, "ꯁꯥꯔꯗꯤ ꯍꯥꯟꯅꯒꯤ ꯁꯣꯝꯗ ꯑꯗꯨꯝ ꯆꯠꯄꯤꯔꯣ ꯌꯥꯅꯤ, ꯁꯣꯝꯗ ꯆꯠꯂꯨꯔꯅꯨ, ꯁꯥꯔꯅ ꯈꯪꯕꯁꯤ ꯆꯠꯄꯤꯔꯣꯅ" ꯍꯥꯏꯔꯦ꯫ ꯆꯤꯟꯈ꯭ꯔꯕꯗꯨꯗ ꯑꯩ ꯈꯛꯇꯒꯤ ꯑꯣꯏꯔꯒ ꯔꯨꯜꯗꯨ ꯊꯨꯒꯥꯏꯕꯗꯨ ꯑꯩꯅ ꯄꯥꯝꯕꯒꯤ, ꯑꯩꯅ ꯍꯔꯥꯎꯖꯕꯒꯤ ꯅꯠꯇꯕ꯫ ꯁꯣ ꯑꯩꯁꯨ ꯑꯗꯣꯝ ꯀꯣꯏꯔꯒ ꯍꯥꯏꯇꯥꯔꯦ, ꯃꯣꯏꯔꯥꯡꯗꯒꯤ, ꯂꯝꯈꯥꯏꯗꯒꯤ ꯂꯐꯨ ꯍꯥꯏꯇꯥꯔꯦ, ꯃꯣꯏꯔꯥꯡꯒꯤ ꯂꯐꯨꯗꯣ ꯂꯩꯒꯦ ꯇꯧꯕ꯫ ꯑꯗꯨꯅ ꯂꯐꯨꯁꯨ ꯂꯩꯅꯤꯡꯕꯅꯤꯅ ꯃꯣꯏꯅ ꯆꯠꯂꯣ ꯍꯥꯏꯕ ꯂꯝꯕꯤꯗ ꯆꯠꯂꯗꯤ ꯂꯩꯕꯗꯣ ꯐꯔꯛ ꯇꯥꯗꯣꯏꯕ꯫ ꯑꯗꯨꯅ ꯃꯔꯝ ꯑꯣꯏꯔꯀꯥꯟꯗ ꯆꯠꯂꯣ ꯍꯥꯏꯔꯤꯉꯩꯗꯨꯗ, "ꯐꯔꯦ, ꯐꯔꯦ, ꯑꯗꯨꯗꯤ ꯑꯩ ꯆꯠꯂꯒꯦꯀꯣꯅ" ꯍꯥꯏ꯫ ꯑꯗ ꯃꯌꯥꯝꯅ, "ꯌꯥꯅꯤꯌꯦ ꯁꯥꯔꯗꯤ, ꯌꯥꯅꯤ" ꯀꯥꯏꯅ ꯇꯧꯔꯒ ꯌꯥꯝꯅ ꯔꯦꯁꯄꯦꯛ ꯇꯧꯕꯤꯔꯛꯄꯗꯣ ꯍꯥꯏꯇꯥꯔꯦ, ꯅꯨꯡꯁꯤꯔꯕ ꯏꯆꯤꯟ ꯏꯅꯥꯎꯁꯤꯡ ꯃꯐꯝꯗ ꯂꯩꯔꯝꯕꯁꯤꯡꯗꯣ ꯌꯥꯝ ꯅꯨꯡꯁꯤꯌꯦ꯫ ꯑꯗꯨ ꯍꯥꯏꯖꯒꯦ ꯇꯧꯕꯅꯤ ꯃꯌꯥꯝꯗ꯫ So thank you so much, ꯍꯦꯟꯗꯤꯅ ꯍꯥꯏꯔꯛꯄꯗꯤ ꯋꯥꯔꯤꯁꯤ ꯃꯌꯥꯝ ꯁꯥꯡꯗꯣꯛꯈ꯭ꯔꯦ꯫ ꯁꯤꯅꯤ ꯑꯩꯈꯣꯏꯒꯤ ꯄꯨꯟꯁꯤꯗ ꯅꯣꯡꯃꯒꯤ ꯊꯣꯛꯂꯤꯕ ꯋꯥꯔꯤ ꯍꯥꯏꯕꯕꯨ ꯁꯤꯅꯤ꯫ ꯁꯤꯁꯨ ꯋꯥꯔꯤ ꯑꯃꯅꯤ꯫ ꯁꯒꯣꯜꯁꯦꯝ ꯕꯤꯒ꯭ꯌꯥꯔꯥꯅꯤ, ꯊꯥꯒꯠꯆꯔꯤ, ꯊꯥꯒꯠꯆꯔꯤ, ꯌꯥꯝꯅ ꯋꯥꯔꯤ ꯌꯥꯝꯅ ꯐꯖꯈ꯭ꯔꯦ ꯇꯥꯛꯄꯤꯔꯛꯄ ꯑꯗꯨ ꯈꯨꯃꯟꯊꯦꯝ ꯔꯥꯖꯦꯟ ꯁꯥꯔ, thank you so much. ꯏꯅꯥꯎ ꯊꯣꯛꯆꯣꯝ, ꯊꯥꯒꯠꯆꯔꯤ, ꯉꯁꯤꯒꯤ ꯋꯥꯔꯤ ꯌꯥꯝꯅ ꯐꯖꯩ, ꯁꯥꯔꯕꯨ ꯍꯟꯅ ꯍꯟꯅ ꯊꯥꯒꯠꯆꯔꯤ꯫ ꯑꯔꯣꯏꯕꯒꯤ ꯏꯁꯩꯗꯨ ꯆꯥꯛ ꯆꯩꯗ ꯇꯥꯛꯄꯤꯔꯛꯄ꯫ ꯇꯥꯃꯣꯕꯤ ꯆꯤꯔꯣꯝ, ꯊꯥꯒꯠꯆꯔꯤ, ꯋꯥꯔꯤ ꯌꯥꯝꯅ ꯅꯨꯡꯉꯥꯏ, ꯐꯖꯩ꯫ ꯉꯁꯤꯒꯤ ꯇꯥꯡꯀꯛ ꯇꯥꯛꯄꯤꯔꯛꯏ꯫ ꯑꯗꯨꯒ ꯖꯤꯝꯂꯤ ꯁꯥꯔ, ꯏꯟꯈꯠꯂꯛ, ꯀꯔꯤ ꯍꯥꯏꯅꯣ? ꯃꯔꯝ ꯑꯣꯏꯔꯒ, ꯑꯣ, ꯍꯧꯖꯤꯛꯁꯦ ꯏꯪꯂꯛꯄ, ꯑꯣ, ꯍꯋꯥꯏꯖꯥꯔ ꯆꯥꯔꯨꯕꯒꯤꯅ ꯇꯥꯛꯄꯤꯔꯛꯏ꯫ ꯑꯣꯀꯦ꯫ ꯀꯩꯁꯨ, ꯈꯔ ꯑꯗꯨꯝ ꯆꯥꯕꯗ ꯃꯩ ꯑꯗꯨꯝ ꯆꯪꯍꯟꯕꯤꯌꯨꯗ꯫ ꯃꯩ ꯆꯪꯉ ꯍꯤꯡꯅ ꯆꯥꯕꯗꯣ ꯑꯗꯨꯒꯨꯝꯕꯗꯤ ꯗꯥꯏꯔꯦꯛ ꯈꯔ ꯐꯠꯇꯦ ꯍꯥꯏꯕ ꯋꯥꯅꯤ꯫ ꯐꯔꯃꯦꯟꯇꯦꯠ ꯑꯣꯏꯕ ꯄꯣꯠꯅꯤꯅ, ꯑꯌꯥꯝꯕꯅ ꯁꯣꯏꯕꯨꯝ ꯑꯣꯏꯔꯁꯨ, ꯉꯥꯔꯤ ꯑꯣꯏꯔꯁꯨ, ꯐꯔꯃꯦꯟꯇꯦꯠ ꯑꯣꯏꯕ ꯄꯣꯠ ꯆꯩꯁꯤꯡ ꯆꯥꯕꯗ ꯏꯁꯥꯗ ꯎꯔꯤꯡꯒꯨꯝꯕ, ꯑꯄꯣꯝꯕꯒꯨꯝꯕ, ꯏꯁꯥꯗ ꯑꯄꯣꯝꯕ ꯂꯩꯔꯗꯤ ꯂꯣꯏꯅ ꯐꯨꯗꯣꯛꯀꯜꯂꯦ꯫ ꯑꯗꯨꯅ ꯑꯗꯨꯒꯨꯝꯕꯒꯤ ꯄ꯭ꯔꯣꯕ꯭ꯂꯦꯝ ꯂꯩꯕ ꯃꯤꯗꯤ ꯐꯔꯃꯦꯟꯇꯦꯠ ꯑꯣꯏꯕ ꯄꯣꯠꯇꯤ ꯑꯗꯨꯝ ꯆꯥꯕꯤꯔꯨꯅꯨ꯫ ꯃꯔꯨꯑꯣꯏꯅ ꯉꯥꯔꯤ ꯍꯥꯏꯇꯥꯔꯦ꯫ ꯉꯥꯔꯤꯁꯦ ꯁꯨꯝ ꯆꯥꯕꯗ ꯍꯥꯎꯏꯅꯦꯅ ꯈꯤꯇꯪ ꯆꯥꯁꯤꯜꯂꯗꯤ ꯑꯩꯗꯤ ꯉꯥꯔꯤ ꯐꯠ ꯆꯥꯔꯨꯕꯗ ꯃꯥꯏꯗ ꯎꯔꯤꯡ ꯊꯛ ꯊꯛ ꯍꯦꯛꯇ ꯊꯣꯛꯂꯛꯑꯦꯕ꯫ ꯑꯗꯨꯅ ꯑꯄꯣꯝ ꯑꯇꯪ ꯂꯩꯒꯟꯕ, ꯌꯥꯏꯔꯣꯡ ꯄꯣꯝꯒꯟꯕ ꯑꯗꯨꯒꯨꯝꯕ ꯂꯩꯕꯗꯗꯤ ꯆꯥꯗꯕ ꯐꯩ꯫ ꯑꯗꯣ ꯍꯋꯥꯏꯖꯥꯔꯁꯨ ꯌꯥꯔꯤꯈꯩꯗꯤ ꯆꯥꯒꯦ ꯍꯥꯏꯗꯤ ꯊꯥꯎꯗꯣ ꯉꯧꯊꯣꯛꯄꯤꯌꯣꯕ꯫ ꯁꯠ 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 ꯉꯧꯔꯒ, ꯍꯣꯏ, ꯃꯥꯒꯤ ꯃꯔꯦꯛ ꯃꯍꯥꯎꯗꯨꯗꯤ ꯈꯔ ꯀꯣꯛꯈꯤꯕꯗꯤ ꯌꯥꯏ, ꯑꯗꯨ ꯃꯩꯗ ꯉꯧꯊꯣꯛꯄ ꯍꯥꯏꯗꯨꯗꯤ ꯑꯗꯨ ꯌꯥꯎꯔꯤꯕ ꯚꯥꯏꯔꯁꯁꯤꯡꯗꯨ ꯁꯤꯗꯣꯔꯤꯅꯤ ꯍꯥꯏꯇꯥꯔꯦ꯫ ꯁꯣ, ꯊꯥꯒꯠꯆꯔꯤ ꯑꯅꯅ ꯖꯤꯝ ꯇꯥꯛꯄꯤꯔꯛꯄ꯫ ꯑꯗꯨꯕꯨ ꯑꯩꯈꯣꯏ ꯑꯗꯨꯝ ꯆꯥꯏ, ꯀꯩꯁꯨ ꯇꯧꯗꯦ, ꯉꯁꯤ ꯅꯨꯃꯤꯗꯥꯡꯁꯨ ꯑꯗꯨꯝ ꯆꯥꯏ꯫ ꯑꯐꯕ ꯑꯗꯨꯝ ꯆꯥꯕꯤꯌꯨ ꯃꯇꯝ ꯍꯦꯟꯕꯗꯤ ꯍꯥꯏꯇꯥꯔꯦ, ꯃꯔꯝꯗꯤ ꯍꯋꯥꯏꯖꯥꯔꯁꯤꯁꯨ ꯃꯔꯝ ꯆꯥꯗ꯭ꯔꯗꯤ ꯂꯣꯛꯄꯗ ꯑꯃꯗꯤ ꯐꯔꯛ ꯇꯨꯔꯛ ꯇꯧꯕ ꯍꯦꯜꯂꯒꯗꯤ ꯍꯣꯁꯄꯤꯇꯥꯜꯗ ꯄꯨꯕꯁꯨ ꯂꯩꯗꯅꯀꯣ꯫ ꯑꯦꯅꯤꯋꯦ, ꯑꯃ ꯑꯣꯏꯔꯦ, ꯑꯃ ꯑꯣꯏꯔꯦ, ꯃꯌꯥꯝ ꯆꯦꯛꯁꯤꯟꯕꯤꯁꯤ꯫ ꯍꯜ ꯃꯩꯇꯩ ꯊꯥꯒꯠꯆꯔꯤ꯫ ꯂꯥꯏꯚ ꯆꯥꯡ ꯅꯥꯏꯅ ꯇꯥꯖꯔꯤ, ꯇꯥꯛꯄꯤꯔꯤ꯫ ꯔꯣꯃꯤꯂꯥ ꯗꯦꯕꯤ ꯊꯥꯒꯠꯆꯔꯤ, ꯃꯇꯨꯝ ꯂꯥꯡꯂꯦꯝꯕꯤ, ꯊꯣꯏꯕꯤ ꯗꯦꯕꯤ ꯊꯥꯒꯠꯆꯔꯤ, ꯇꯣꯝꯕ ꯋꯥꯡꯖꯝ, thank you so much꯫ ꯁꯟꯖꯟꯕꯝ ꯇꯣꯝꯕꯤꯁꯅꯥ, ꯉꯁꯤ ꯋꯥꯔꯤ ꯌꯥꯝ ꯐꯖꯩ, ꯙ꯭ꯔꯨꯕ ꯏꯇꯨꯒ ꯋꯥꯔꯤ ꯇꯥꯕ ꯅꯨꯡꯉꯥꯏꯅ ꯇꯥꯛꯄꯤꯔꯛꯄ꯫ ꯊꯣꯛꯆꯣꯝ ꯃꯦꯔꯤ ꯒꯥꯡꯃꯩꯅ ꯍꯩꯅꯕꯤ ꯇꯧꯔꯛꯂꯅꯤ, ꯑꯋꯥꯠꯄ ꯂꯩꯇ꯭ꯔꯕꯅ ꯇꯥꯛꯄꯤꯔꯛꯏ꯫ ꯊꯥꯒꯠꯆꯔꯤ ꯏꯆꯦ ꯍꯅꯥꯅ, ꯗꯥꯏꯂꯣꯛ ꯄꯨꯝꯅꯃꯛ ꯑꯗꯨꯅ ꯑꯉꯛꯄꯅꯦꯅ ꯇꯥꯛꯄꯤꯔꯛꯏ꯫ Thank you. ꯇꯣꯞ ꯇꯣꯞꯄ ꯃꯍꯥꯎ ꯑꯃꯈꯛ ꯍꯥꯏꯇꯥꯔꯦ ꯀꯦꯁꯁꯦ ꯍꯟꯗꯛꯀꯤꯗꯤ꯫ ꯍꯥꯟꯅꯒꯤ ꯊꯣꯏꯕ ꯆꯥꯎꯕ ꯌꯥꯎꯍꯜꯂꯛꯄ, ꯑꯗꯨꯒ ꯑꯅꯧꯕ ꯏꯟꯁꯄꯦꯛꯇꯔ ꯆꯤꯡꯈꯩ, ꯑꯗꯨꯒ IB ꯈꯨꯃꯟ, ꯇꯣꯉꯥꯟ ꯇꯣꯉꯥꯟꯅ ꯂꯩꯕ ꯄꯨꯂꯤꯁ ꯁ꯭ꯇꯦꯁꯟꯒꯤ ꯑꯣꯐꯤꯁꯔ ꯑꯍꯨꯝ ꯊꯦꯡꯅꯍꯟꯕ ꯍꯥꯏꯇꯥꯔꯦ꯫ ꯃꯈꯜ ꯃꯑꯣꯡ ꯈꯤꯇꯪ, ꯋꯥꯔꯤꯗꯣ ꯈꯤꯇꯪ ꯑꯃ ꯑꯃ ꯅꯍꯥꯟꯈꯩ ꯇꯥꯕꯗꯨꯗꯒꯤ꯫ ꯑꯔꯤꯕꯝ ꯘꯅꯁ꯭ꯌꯥꯝ ꯁꯔꯃ, ꯏꯄꯤꯁꯣꯗ 720, ꯏꯟꯁꯄꯦꯛꯇꯔ ꯇꯌꯥꯏꯒꯤ ꯋꯥꯔꯤꯁꯦ ꯌꯥꯝꯅ ꯐꯖꯩ, ꯑꯗꯨꯕꯨ ꯒꯥꯡꯃꯩꯅ ꯇꯧꯊꯣꯛꯂꯛꯄ ꯉꯥꯡꯂꯛꯄꯗ ꯌꯥꯝ ꯅꯨꯡꯉꯥꯏꯖꯩ꯫ ꯊꯥꯒꯠꯆꯔꯤ꯫ ꯀꯣꯂꯣꯝ ꯔꯦꯅꯨꯕꯂꯥ ꯊꯥꯒꯠꯆꯔꯤ, ꯑꯩꯈꯣꯏ ꯃꯌꯥꯝꯒꯤ ꯙ꯭ꯔꯨꯕ ꯇꯔꯥꯅꯤ ꯁꯥꯔ ꯇꯥꯛꯄꯤꯔꯦ꯫ ꯊꯥꯒꯠꯆꯔꯤ ꯀꯣꯂꯣꯝ ꯔꯦꯅꯨꯕꯂꯥ꯫ ꯊꯥꯖꯕ ꯍꯥꯏꯁꯤꯗꯤ ꯈ꯭ꯋꯥꯏꯗꯒꯤ ꯃꯔꯨꯑꯣꯏꯕꯅꯤ ꯍꯥꯏꯇꯥꯔꯦ ꯇꯥꯏꯕꯪ ꯃꯤꯑꯣꯏꯕꯒꯤ꯫ ꯊꯥꯖꯕ ꯂꯩꯇ꯭ꯔꯗꯤ ꯄꯨꯝꯅꯃꯛ ꯂꯣꯏ ꯃꯥꯡꯗꯣꯏꯅꯤ꯫ ꯑꯗꯨꯅ ꯃꯌꯥꯝꯅ ꯊꯥꯖꯕꯤꯕꯁꯦ ꯁꯤꯒꯤ ꯁꯣ ꯅꯨꯡꯉꯥꯏꯖꯩ ꯍꯥꯏꯇꯥꯔꯦ꯫ ꯑꯗꯨꯒ ꯃꯌꯥꯝꯅꯁꯨ ꯑꯗꯨꯃꯥꯏꯅ ꯍꯥꯏꯕꯤꯕꯒꯨꯝ ꯍꯥꯏꯇꯥꯔꯦ, ꯃꯌꯥꯝ ꯄꯨꯝꯅꯃꯛꯁꯨ ꯑꯩꯒꯤꯗꯤ ꯊꯋꯥꯏꯅꯤ꯫ ꯃꯤꯌꯥꯝ ꯂꯩꯇ꯭ꯔꯕꯗꯤ ꯑꯩꯅ ꯇꯧꯖꯔꯤꯁꯤ ꯀꯔꯤꯝꯇ ꯀꯥꯟꯅꯔꯣꯏꯗꯣꯏꯅꯤ, ꯀꯔꯤꯝꯇ ꯃꯍꯩ ꯆꯥꯕꯁꯨ ꯉꯝꯃꯣꯏꯗꯣꯔꯤꯅꯤ꯫ ꯑꯗꯨꯅ ꯅꯣꯠ ꯑꯣꯟꯂꯤ ꯑꯩꯒꯤ ꯀꯩꯅꯣ ꯈꯛꯇꯒꯤ ꯅꯠꯇꯅ ꯍꯥꯏꯇꯥꯔꯦ, ꯃꯤꯅ ꯑꯩꯈꯣꯏꯕꯨ ꯈꯪꯕꯤꯕ ꯑꯃꯁꯨꯡ ꯈꯪꯕꯤꯗꯕꯒꯤ ꯋꯥꯐꯝꯗꯨ ꯅꯠꯇꯅ ꯑꯩꯈꯣꯏꯅ ꯇꯧꯖꯔꯤꯕ ꯏꯔꯩꯕꯥꯛ ꯏꯔꯝꯗꯝꯁꯤ ꯉꯝꯖꯕ ꯈꯔꯗꯤ ꯇꯧꯏ꯫ ꯍꯣꯏ, ꯑꯋꯥ ꯑꯅꯥ ꯃꯌꯥꯝ ꯂꯩ, ꯄꯤꯛ ꯊꯜꯂꯦ ꯑꯋꯥ ꯑꯅꯥ ꯃꯌꯥꯝꯁꯦ꯫ ꯑꯗ ꯑꯩꯈꯣꯏꯗꯤ ꯇꯧꯖꯔꯤꯕ ꯃꯌꯥꯝꯁꯤꯗ ꯃꯤꯄꯨꯝ ꯈꯨꯗꯤꯡꯃꯛꯀꯤ ꯑꯋꯥꯕ ꯂꯥꯛꯏꯕ ꯈꯨꯗꯤꯡꯃꯛꯇꯤ ꯑꯩꯈꯣꯏ ꯇꯦꯡꯕꯥꯡꯕ ꯉꯝꯗꯦ꯫ ꯃꯔꯝꯗꯤ ꯑꯩꯈꯣꯏꯁꯨ ꯀꯨꯕꯦꯔ ꯅꯠꯇꯦ, ꯇꯣꯂꯣꯞ ꯆꯥꯕ ꯅꯠꯇꯦ ꯑꯩꯈꯣꯏꯅ ꯇꯧꯖꯔꯤꯁꯤꯗꯤ꯫ ꯑꯗꯨ ꯄꯨꯟꯅ ꯑꯗꯨꯝ ꯍꯤꯡꯃꯤꯟꯅꯁꯤ, ꯑꯉꯝꯕ ꯇꯥꯟꯖꯥ ꯇꯥꯟꯖꯥꯗ ꯍꯥꯏꯇꯥꯔꯦ꯫ ꯁꯣ, ꯊꯥꯒꯠꯆꯔꯤ, ꯑꯆꯣꯝ ꯂꯤꯟꯊꯣꯏ, ꯉꯁꯤꯒꯤ ꯏꯄꯤꯁꯣꯗ ꯌꯥꯝꯅ ꯐꯖꯩ, ꯌꯥꯝ ꯅꯨꯡꯉꯥꯏꯖꯩ, ꯃꯤꯍꯥꯠꯄ ꯐꯥꯕ ꯌꯥꯝꯅ ꯅꯨꯡꯉꯥꯏꯖꯩ꯫ ꯁꯥꯔꯕꯨ ꯍꯥꯏꯅꯤꯡꯉꯥꯏ ꯂꯩꯇꯅ ꯊꯥꯒꯠꯆꯔꯤ, ꯇꯥꯛꯄꯤꯔꯤ꯫ Thank you so much. ꯑꯗꯨꯒ MD ꯁꯥꯏꯗ ꯈꯥꯟ, ꯊꯥꯒꯠꯆꯔꯤ ꯍꯟꯅ ꯍꯟꯅ ꯉꯁꯤꯒꯤ ꯇꯥꯡꯀꯛꯁꯤꯗ ꯇꯥꯕꯤꯔꯒ ꯍꯥꯏꯕꯤꯔꯛꯄ꯫ ꯖꯤꯝꯂꯤ, ꯕꯕꯤꯇꯥ, ꯕꯤꯕꯦꯛ ꯁꯤꯡ, ꯉꯁꯤꯗꯤ ꯂꯥꯏꯚ ꯌꯥꯎꯕ ꯐꯪꯖꯔꯦ, ꯋꯥꯔꯤꯁꯨ ꯅꯨꯡꯉꯥꯏꯔꯦ, ꯇꯥꯕꯤꯔꯦ꯫ ꯌꯥꯝ ꯅꯨꯡꯉꯥꯏꯖꯔꯦ ꯃꯌꯥꯝꯅ ꯇꯥꯕꯤꯕ ꯑꯗꯨꯒ ꯈꯪꯍꯟꯕꯤꯔꯛꯄꯒꯤꯗꯃꯛ꯫ ꯔꯠꯅꯥꯕꯇꯤ, ꯏꯟꯁꯄꯦꯛꯇꯔ ꯇꯌꯥꯏꯒꯤ ꯋꯥꯔꯤꯅ ꯅꯣꯡꯃ ꯅꯣꯡꯃꯒꯤ ꯋꯥꯈꯜ ꯂꯧꯁꯤꯡ ꯍꯦꯟꯒꯠꯂꯤ꯫ ꯙ꯭ꯔꯨꯕ ꯏꯇꯣ ꯑꯃꯗꯤ ꯒꯥꯡꯃꯩꯒꯤ ꯋꯥꯔꯤꯁꯤꯅ ꯑꯃꯨꯛꯀ ꯍꯦꯟꯅ ꯅꯨꯡꯉꯥꯏꯖꯩ꯫ ꯁꯅꯥ ꯑꯉꯣꯝꯁꯨ ꯊꯥꯒꯠꯆꯔꯤ꯫ ꯑꯗꯨꯒ ꯔꯠꯅꯥꯕꯇꯤ, thank you so much. ꯇꯧꯖꯕ ꯁꯤꯟꯖꯕ ꯈꯔꯁꯤ ꯋꯥꯔꯤ ꯑꯃ ꯑꯣꯏꯔꯁꯨ, ꯋꯥꯈꯜꯗꯒꯤ ꯁꯥꯒꯠꯄ ꯑꯣꯏꯔꯁꯨ, ꯔꯤꯖꯅꯦꯕꯜ ꯑꯣꯏꯕ, ꯑꯣꯏꯊꯣꯛꯄ ꯌꯥꯕ ꯑꯃꯗꯤ ꯑꯩꯈꯣꯏꯅ ꯅꯣꯡꯃꯒꯤ ꯏꯁꯨ ꯑꯃꯃꯝ ꯄꯨꯈꯠꯂꯒ ꯍꯥꯞꯆꯔꯤꯕ ꯋꯥꯐꯝꯁꯤꯡꯁꯦ, ꯃꯁꯤ ꯈꯖꯤꯛꯇꯪ ꯑꯣꯏꯔꯕꯁꯨ ꯍꯥꯏꯇꯥꯔꯦ, ꯑꯩꯈꯣꯏꯅ ꯈꯪꯖꯕ ꯑꯗꯨꯒ ꯊꯦꯡꯅꯖꯕ ꯈꯔ ꯁꯤꯌꯔ ꯇꯧꯖꯕꯅꯤ꯫ ꯉꯁꯤꯒꯤꯁꯨ ꯑꯗꯨꯝ ꯁꯉꯥꯏ ꯐꯦꯁꯇꯤꯚꯦꯜꯒꯤ ꯃꯔꯝꯗ ꯑꯗꯨꯝ ꯌꯥꯎꯔꯤꯕ, ꯑꯗꯨ ꯀꯔꯝꯕ ꯆꯍꯤꯗꯒꯤ ꯍꯧꯈꯤꯕ ꯁꯉꯥꯏ ꯐꯦꯁꯇꯤꯚꯦꯜ, ꯁꯉꯥꯏ ꯐꯦꯁꯇꯤꯚꯦꯜꯁꯦ ꯃꯌꯥꯝꯅ ꯄꯪꯍꯥꯏꯗ ꯍꯥꯏꯅꯩ꯫ ꯑꯍꯥꯟꯕꯗ ꯀꯔꯤ ꯀꯧꯔꯝꯕ, ꯀꯔꯤ ꯇꯧꯔꯝꯕ, ꯍꯧꯖꯤꯛꯅ ꯀꯝꯗꯧꯕ, ꯀꯔꯝꯕ ꯂꯩꯕꯥꯛꯁꯤꯡ ꯌꯥꯎꯒꯗꯧꯔꯤꯕ, ꯑꯗꯨꯒ ꯍꯥꯏꯔꯤꯕꯁꯤꯗ ꯀꯔꯤ ꯀꯔꯤ ꯇꯧꯒꯗꯧꯔꯤ, ꯀꯔꯥꯏ ꯀꯔꯥꯏꯗ ꯀꯔꯤ ꯏꯚꯦꯟꯠ ꯇꯧꯒꯗꯧꯔꯤ, ꯋꯥꯔꯤ ꯑꯣꯏꯔꯒꯁꯨ ꯍꯥꯏꯔꯤꯕꯁꯤꯡꯗꯣ ꯑꯔꯥꯟꯕ ꯑꯝꯇ ꯅꯠꯇꯦ, ꯃꯔꯛꯇ ꯌꯥꯎꯔꯤꯁꯤꯡꯗꯣ ꯑꯆꯨꯝꯕ ꯉꯥꯛꯇꯅꯤ꯫ ꯑꯗꯨꯅ ꯌꯥꯝꯅ ꯃꯌꯥꯝꯗꯁꯨ ꯏꯟꯐꯣꯔꯃꯦꯁꯟ ꯍꯥꯏꯇꯥꯔꯦ, ꯈꯔ ꯈꯔꯁꯨ ꯑꯗꯨꯝ ꯄꯤꯖꯕ꯫ ꯉꯁꯤꯒꯤ ꯇꯥꯡꯀꯛꯁꯤ ꯇꯥꯔꯨꯕꯗꯒꯤ, "ꯑꯣ, ꯃꯁꯤ ꯍꯥꯟꯅ ꯁꯨꯃꯥꯏꯅ ꯇꯧꯕꯣꯏꯔꯦ" ꯍꯥꯏꯅ ꯈꯪꯕ ꯑꯣꯖꯥ ꯒꯨꯔꯨꯗꯗꯤ ꯅꯠꯆꯗꯦ, ꯈꯪꯗꯕꯁꯤꯡꯗ ꯄꯨꯛꯅꯤꯡ ꯂꯧꯁꯤꯡ ꯑꯣꯏꯅꯕ ꯍꯥꯏꯖꯕ ꯇꯥꯔꯦ, ꯇꯥꯛꯆꯕꯗꯤ ꯅꯠꯆꯗꯦ, ꯅꯤꯡꯁꯤꯡꯖꯕꯅꯤ, ꯊꯝꯖꯕꯅꯤ ꯍꯥꯏꯖꯕꯅꯤ꯫ ꯁꯣꯕꯤꯇꯥ ꯀꯩꯁꯥꯝ ꯊꯥꯒꯠꯆꯔꯤ, ꯉꯁꯤꯒꯤ ꯂꯥꯏꯚ ꯑꯃꯨꯛ ꯌꯥꯎꯖꯔꯤ꯫ ꯑꯗꯨꯒ IBC, ꯈꯣꯏꯇꯩ ꯆꯤꯡꯂꯦꯟꯒꯤ ꯑꯁꯦꯡꯕ ꯊꯣꯛꯂꯛꯀꯗꯕ ꯃꯥꯜꯂꯤ ꯁꯥꯔ꯫ ꯇꯥꯡꯀꯛ ꯈꯨꯗꯤꯡꯃꯛ ꯂꯣꯏꯅ ꯊꯥꯖꯩ, ꯅꯨꯡꯉꯥꯏꯖꯩ ꯇꯥꯛꯄꯤꯔꯤ꯫ ꯊꯥꯒꯠꯆꯔꯤ, ꯃꯦꯗꯥꯝ ꯁꯣꯕꯤꯇꯥ꯫ ꯑꯩꯒꯤꯗꯤ ꯑꯩꯕꯨ ꯇꯥꯛꯄꯤꯕ ꯑꯣꯖꯥꯅꯤ꯫ ꯄꯨꯟꯁꯤꯒꯤ ꯑꯩꯒꯤ ꯁꯨꯃꯥꯡ ꯂꯤꯂꯥꯒꯤ ꯑꯍꯥꯟꯕ ꯑꯣꯖꯥꯅꯤ꯫ ꯑꯗꯨꯅ ꯑꯣꯖꯥꯒ ꯀꯨꯏꯅ ꯂꯣꯏꯅꯖꯔꯛꯄ ꯑꯣꯖꯥꯒꯤ ꯃꯑꯣꯡ ꯃꯇꯧꯁꯦ ꯑꯩꯒꯤꯗꯤ, ꯁꯣ, ꯑꯩꯒꯤ ꯍꯦꯛ ꯑꯄꯣꯛꯄ ꯏꯄꯥꯒꯨꯝꯅ ꯍꯥꯏꯕ ꯇꯥꯏ꯫ ꯑꯗꯨꯒ ꯑꯩꯒ ꯊꯦꯡꯅꯖꯔꯛꯄꯗ ꯍꯤꯗꯥꯛ ꯌꯥꯝ ꯊꯛꯑꯝꯃꯤ, ꯌꯨ ꯌꯥꯝ ꯊꯛꯑꯝꯃꯤ꯫ ꯑꯗꯨ ꯍꯤꯗꯥꯛꯁꯤꯒꯤ ꯃꯔꯝ, ꯐꯠꯇꯕꯒꯤ ꯃꯔꯝ, ꯑꯗꯨꯒꯤ ꯃꯔꯝꯒ ꯇꯧꯔꯀꯥꯟꯗ ꯆꯍꯤ ꯀꯌꯥ ꯂꯣꯏꯅꯔꯛꯄꯗ ꯍꯤꯗꯥꯛ ꯊꯛꯍꯟꯈꯤꯗꯦ ꯍꯥꯏꯇꯥꯔꯦ ꯑꯩꯅ꯫ ꯁꯣ, ꯌꯥꯝ ꯒꯤꯔꯤ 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 ꯇꯧꯔꯒ ꯍꯤꯗꯥꯛ ꯊꯛꯍꯟꯈꯤꯗꯕ ꯃꯤ ꯑꯃꯅꯤ꯫ ꯑꯗꯨꯒ ꯑꯩꯒ ꯀꯥꯏꯅꯈꯤꯕ ꯃꯇꯨꯡ, ꯂꯥꯞꯅꯈꯤꯕ ꯃꯇꯨꯡꯗꯒꯤ ꯑꯗꯨꯝ ꯇꯞꯅ ꯇꯞꯅ ꯑꯃꯨꯛ ꯊꯛꯈꯤ ꯍꯤꯗꯥꯛꯁꯦ꯫ ꯑꯗꯒꯤꯗꯤ ꯄꯪꯀꯟ ꯀꯟꯅꯗꯤ ꯑꯗꯨꯝ ꯊꯛꯈꯤꯗ꯭ꯔꯦ, ꯈꯔ ꯑꯃꯨꯛ ꯊꯛꯄ, ꯈꯔ ꯂꯦꯝꯂꯞ ꯇꯧꯕ, ꯑꯗꯨꯃꯥꯏꯅ ꯇꯧꯕꯁꯨ ꯑꯗꯨꯝ ꯌꯥꯎꯋꯤ꯫ ꯑꯗꯨꯕꯨ ꯍꯤꯗꯥꯛꯁꯤꯗꯤ ꯍꯤꯗꯥꯛꯅꯤꯗꯅ꯫ ꯑꯗꯨꯒ ꯑꯣꯖꯥꯅ ꯂꯩꯔꯣꯏꯗꯧꯕ ꯊꯥ 3ꯒꯤ ꯃꯃꯥꯡꯗ ꯑꯩꯅ ꯑꯣꯖꯥꯗ ꯍꯥꯏ, "ꯑꯣꯖꯥ, BPꯒꯤ ꯒꯨꯂꯤ ꯆꯥꯕꯤꯔꯕ꯭ꯔꯥ?" ꯑꯗ ꯃꯥꯅ, "ꯑꯁ, ꯀꯗꯥꯏꯗꯒꯤ ꯆꯥꯗꯣꯏꯅꯣꯗ, ꯅꯣꯡꯃꯩ ꯃꯦꯇ꯭ꯔꯤꯛ ꯊꯥꯗꯣꯛꯑꯒ ꯊꯥꯕꯜꯒ ꯆꯣꯡꯈꯤꯗꯣꯏꯅꯤ" ꯀꯥꯏꯅ ꯑꯩꯉꯣꯟꯗ ꯍꯥꯏꯔꯝꯃꯤ꯫ ꯑꯔꯣꯏꯕ ꯀꯥꯞꯃꯤꯟꯅꯕ, ꯑꯗꯨꯒꯤ ꯅꯨꯃꯤꯠꯇ ꯀꯥꯞꯃꯤꯟꯅꯕ ꯐꯣꯇꯣ ꯑꯩꯉꯣꯟꯗ ꯂꯩꯔꯤ꯫ ꯐꯦꯕ꯭ꯔꯨꯋꯥꯔꯤꯒꯤ ꯇꯥꯡ 22, ꯃꯗꯨꯒꯤ ꯃꯇꯨꯡ ꯊꯥ 3 ꯂꯩꯔꯒꯅꯤ ꯑꯣꯖꯥ ꯂꯩꯇꯕꯁꯦ꯫ ꯑꯗꯨꯅ ꯆꯍꯤ 35 ꯁꯨꯔꯗꯤ ꯀꯣꯂꯦꯁꯇ꯭ꯔꯣꯜ ꯆꯦꯛ ꯇꯧꯕꯤꯌꯨ, BPꯒꯤ ꯒꯨꯂꯤ ꯆꯥꯕꯤꯌꯨ, ꯇꯥꯟꯅꯕꯤꯌꯨ꯫ BPꯗꯒꯤ ꯉꯥꯛꯊꯣꯛꯅꯅꯕ ꯍꯣꯝ ꯔꯦꯃꯤꯗꯤꯁ ꯑꯣꯏꯔꯁꯨ ꯀꯔꯤ ꯀꯔꯤꯅꯣ ꯆꯦꯛꯁꯤꯟ ꯊꯧꯔꯥꯡ ꯇꯧꯕꯤꯌꯨ꯫ BPꯗꯤ ꯁꯥꯏꯂꯦꯟꯠ ꯀꯤꯂꯔꯅꯤ꯫ ꯑꯩ ꯍꯧꯖꯤꯛ ꯀꯔꯤꯝꯇ ꯇꯧꯗꯦ, ꯑꯩ ꯅꯤꯁꯥ ꯆꯥꯗꯦ, ꯑꯩ ꯅꯥꯕꯤꯔꯣꯏ ꯍꯥꯏꯕ ꯋꯥꯐꯝ ꯊꯥꯗꯣꯛꯄꯤꯌꯨ꯫ ꯍꯦꯜꯊ ꯆꯦꯛ ꯇꯧꯕꯤꯌꯨ꯫ ꯍꯛꯆꯥꯡꯅ ꯑꯊꯣꯏꯕ ꯂꯟꯅꯤ꯫ ꯑꯗꯨꯅ ꯌꯥꯔꯤꯕꯃꯈꯩ BPꯒꯨꯝꯕꯁꯤꯗꯤ ꯀꯟꯇ꯭ꯔꯣꯜ ꯇꯧꯅꯕ ꯍꯥꯏꯇꯥꯔꯦ, ꯍꯣꯠꯅꯕꯤꯕꯅ ꯈ꯭ꯋꯥꯏꯗꯒꯤ ꯐꯩ꯫ ꯀꯅꯥꯒꯨꯝꯕꯅ ꯒꯨꯂꯤ ꯆꯥꯔꯒ ꯑꯗꯨ ꯇꯧꯏ, ꯑꯗꯥ ꯇꯧꯏ ꯍꯥꯏꯔꯒꯁꯨ, ꯑꯩꯒꯤ ꯃꯣꯠꯇꯗꯤ ꯒꯨꯂꯤ ꯔꯤꯀꯃꯦꯟ ꯇꯧꯖꯒꯦ꯫ ꯃꯔꯝꯗꯤ ꯀꯔꯝꯕ ꯃꯇꯝꯗ ꯁꯤꯒꯅꯤ, ꯀꯔꯝꯕ ꯃꯇꯝꯗ ꯁꯥꯏꯂꯦꯟꯠ ꯀꯤꯂꯔ ꯑꯣꯏꯔꯛꯀꯅꯤ ꯍꯥꯏꯕꯁꯦ ꯈꯪꯕ ꯉꯝꯗꯦ꯫ ꯑꯗꯨꯅ ꯄ꯭ꯔꯣꯕ꯭ꯂꯦꯝ ꯂꯩ ꯇꯥꯔꯒꯗꯤ ꯁꯤꯖꯤꯟꯅꯕꯤꯌꯨ, ꯗꯣꯛꯇꯔ ꯇꯥꯟꯅꯕꯤꯌꯨ꯫ ꯑꯗꯨꯒ ꯆꯦꯛꯁꯤꯜꯍꯧꯗꯕ ꯃꯤꯀꯨꯞ ꯑꯃꯅ ꯑꯗꯣꯝꯒꯤ ꯄꯨꯟꯁꯤ ꯑꯗꯨꯃꯛ ꯂꯣꯏꯒꯅꯤ꯫ Thank you so much, ꯊꯥꯒꯠꯆꯔꯤ ꯄ꯭ꯔꯦꯝꯂꯇꯥ ꯁꯣꯔꯣꯛꯈꯥꯏꯕꯝ ꯁꯥꯔ꯫ ꯉꯁꯤꯒꯤ ꯁꯦꯔꯤꯌꯦꯜ ꯀꯤꯂꯔ ꯁ꯭ꯇꯣꯔꯤ 3 ꯁꯤꯗ ꯇꯌꯥꯏꯈꯛꯅ ꯃꯤꯑꯣꯏ ꯆꯤꯡꯈꯩ, ꯃꯤꯑꯣꯏꯒ ꯊꯥꯒꯠꯆꯔꯤ ꯍꯟꯅ ꯍꯟꯅ ꯄ꯭ꯔꯦꯝꯂꯇꯥꯒꯤ ꯋꯥꯐꯝ ꯊꯝꯕꯤꯔꯛꯄꯁꯤꯒꯤꯗꯃꯛ꯫ ꯎꯁꯝ ꯁꯣꯕꯤꯇꯥ ꯊꯥꯒꯠꯆꯔꯤ, ꯍꯦꯄꯤ ꯕꯔꯊꯗꯦ ꯁꯥꯔ, ꯄ꯭ꯔꯣꯒ꯭ꯔꯥꯝ ꯈꯨꯗꯤꯡꯃꯛ ꯂꯣꯏꯅ ꯇꯥꯖꯔꯤ, ꯇꯥꯛꯄꯤꯔꯤ, ꯊꯥꯒꯠꯆꯔꯤ꯫ ꯎꯁꯝ ꯁꯨꯁꯤꯂꯥ, ꯑꯩꯈꯣꯏꯅ ꯇꯧꯖꯔꯤꯕ ꯊꯕꯛ ꯊꯧꯔꯝꯁꯤꯡꯗ ꯇꯥꯕꯤꯕꯁꯤꯒꯤꯗꯃꯛ꯫ ꯍꯧꯕꯗ ꯉꯥꯏꯔꯤ, ꯌꯦꯡꯃꯤꯟꯅꯁꯤ ꯃꯊꯪ ꯃꯊꯪ ꯃꯊꯪ꯫ ꯇꯥꯏꯕꯪ ꯃꯄꯨꯅ ꯀꯔꯤ ꯄꯤꯕꯤꯔꯤꯕ, ꯑꯩꯈꯣꯏꯅ ꯅꯤꯡꯖꯔꯤꯕ ꯄꯥꯟꯗꯝ ꯑꯁꯤ ꯌꯧꯕ ꯉꯝꯕ꯭ꯔꯥ ꯉꯝꯗꯕ꯭ꯔꯥ, ꯃꯁꯤ ꯄꯨꯝꯅꯃꯛ ꯃꯤꯌꯥꯝꯒꯤ ꯃꯈꯨꯠꯇ ꯂꯩ꯫ ꯃꯤꯌꯥꯝꯅ ꯁꯧꯒꯠꯄꯤꯌꯨ, ꯅꯨꯡꯁꯤꯕꯤꯌꯨ ꯑꯩꯈꯣꯏꯅ ꯇꯧꯖꯔꯤꯕ ꯊꯕꯛ ꯄꯨꯝꯅꯃꯛꯇ꯫ ꯌꯨꯝꯅꯥꯝ ꯃꯦꯟꯖꯔ, ꯊꯥꯒꯠꯆꯔꯤ꯫ ꯑꯗꯣꯝꯒꯤ ꯃꯊꯣꯡ ꯃꯔꯝ ꯈꯪꯗ꯭ꯔꯕ ꯃꯦꯁꯦꯖ ꯀꯣꯀꯥ ꯀꯣꯀꯥꯁꯦ ꯀꯔꯤ ꯍꯥꯏꯔꯤꯅꯣ ꯍꯥꯏꯕꯗꯤ ꯈꯪꯖꯗ꯭ꯔꯦ, ꯑꯗꯨꯕꯨ ꯑꯗꯣꯝꯅ ꯁꯔꯨꯛ ꯌꯥꯕꯤꯔꯤꯕ, ꯇꯥꯕꯤꯔꯤꯕꯗꯨꯕꯨꯒꯤꯗꯃꯛ ꯑꯗꯣꯝꯕꯨ ꯏꯀꯥꯏ ꯈꯨꯝꯅꯖꯔꯤ꯫ MD ꯁꯍꯤꯗ ꯈꯥꯟ ꯊꯥꯒꯠꯆꯔꯤ, ꯂꯨꯂꯨ ꯃꯔꯤꯡꯃꯩ, ꯋꯥꯟꯁ ꯑꯒꯦꯟ꯫ ꯑꯔꯨꯅꯤ ꯑꯀꯣꯏꯖꯝ ꯊꯥꯒꯠꯆꯔꯤ꯫ ꯑꯆꯣꯝ ꯂꯤꯟꯊꯣꯏ, ꯏꯕꯣꯍꯜ, ꯎꯁꯝ, ꯃꯨꯇꯨꯝ ꯂꯥꯡꯂꯦꯝꯕꯤ, ꯑꯅꯟꯗ ꯊꯥꯒꯠꯆꯔꯤ꯫ ꯇꯦꯟꯁꯤꯟꯖꯒꯦ꯫ ꯀꯣꯃꯦꯟ ꯃꯌꯥꯝ ꯌꯥꯝ ꯄꯥꯔꯦ꯫ ꯂꯨꯂꯨ ꯃꯔꯤꯡꯃꯩ, thank you. Thank you, thank you so much, ꯁꯃꯨꯔꯩꯂꯥꯄꯝ꯫ ꯔꯣꯃꯂꯥ ꯗꯦꯕꯤ ꯊꯥꯒꯠꯆꯔꯤ꯫ ꯁꯥꯔ ꯏꯟꯁꯄꯦꯛꯇꯔ ꯇꯌꯥꯏ ꯅꯣꯡꯃ ꯅꯣꯡꯃꯒꯤ ꯇꯥꯍꯧꯗꯕ ꯂꯩꯐꯝ ꯈꯪꯗꯦ ꯇꯥꯛꯄꯤꯔꯤ꯫ ꯊꯥꯒꯠꯆꯔꯤ MD ꯁꯍꯤꯗ ꯈꯥꯟ, ꯁꯨꯖꯥꯇꯥ ꯁꯤꯡ, ꯂꯨꯂꯨ ꯃꯔꯤꯡꯃꯩ, ꯑꯔꯨꯅꯤ ꯑꯀꯣꯏꯖꯝ꯫ ꯑꯊꯧꯕ ꯌꯨꯝꯅꯥꯝ, ꯁꯥꯔ ꯖꯣꯅꯤ ꯗꯤꯞ ꯁ꯭ꯇꯣꯔꯤ ꯋꯥꯔꯤ ꯇꯧꯕꯤꯔꯛꯑꯣꯅ꯫ ꯑꯊꯧꯕ ꯌꯨꯝꯅꯥꯝ, ꯖꯣꯅꯤ ꯗꯤꯞ꯫ ꯍꯣꯏ, ꯑꯩ ꯖꯣꯅꯤ ꯗꯤꯞꯁꯤꯒꯤ ꯋꯥꯔꯤꯁꯤ ꯐꯪꯕ꯭ꯔꯥ ꯌꯦꯡꯖꯒꯦ꯫ ꯀ꯭ꯔꯥꯏꯝ ꯑꯞꯗꯦꯠ, ꯍꯌꯦꯡꯗꯤ ꯀ꯭ꯔꯥꯏꯝ ꯑꯞꯗꯦꯠ ꯁꯣꯏꯗꯅ ꯇꯧꯖꯒꯦ꯫ ꯀ꯭ꯔꯥꯏꯝ ꯑꯞꯗꯦꯠꯀꯤ ꯋꯥꯔꯤ ꯑꯃꯁꯨ ꯂꯩꯔꯝꯃꯦ, ꯁꯦꯔꯤꯌꯦꯜ ꯀꯤꯂꯔ ꯑꯃꯒꯤ꯫ ꯑꯩ ꯄꯥꯕ ꯂꯣꯏꯔꯕꯅꯦ, ꯑꯗꯣ ꯉꯁꯤꯁꯨ ꯀꯩꯅꯣ ꯆꯠꯄ, ꯂꯤꯂꯥ ꯆꯠꯄ, ꯉꯔꯥꯡꯁꯨ ꯏꯁꯩ ꯆꯠꯄ, ꯑꯗꯨꯅ ꯅꯪꯗ꯭ꯔꯦ ꯍꯥꯏꯇꯥꯔꯦ꯫ ꯊꯥꯒꯠꯆꯔꯤ꯫ ꯑꯗꯨꯅ ꯃꯁꯤꯃꯗꯤ ꯀꯝꯄꯜꯁꯔꯤ ꯑꯣꯏꯗꯕ ꯊꯧꯔꯝ ꯑꯣꯏꯕꯅꯤ꯫ ꯑꯞꯗꯦꯠꯁꯤꯗ ꯑꯩꯅ ꯄꯥꯔꯀꯥꯟꯗ ꯂꯥꯏꯚ ꯑꯣꯏꯅ ꯇꯧꯕ ꯊꯕꯛꯅꯤꯅꯕ, ꯔꯦꯀꯣꯔꯠ ꯇꯧꯊꯣꯛꯑꯝꯕꯁꯨ ꯅꯨꯡꯉꯥꯏꯇ꯭ꯔꯕ꯫ ꯑꯗꯨꯅ thank you so ꯃꯆ꯫ ꯊꯥꯒꯠꯆꯔꯤ ꯍꯟꯅ ꯍꯟꯅ꯫ ꯑꯗꯨꯒ ꯏꯁꯩ ꯑꯃꯇꯪ ꯈꯨꯗꯣꯜ ꯇꯝꯖꯒꯦ꯫ ꯏꯟꯁꯄꯦꯛꯇꯔ ꯇꯌꯥꯏꯒꯤ ꯃꯅꯨꯡꯗꯒꯤ ꯁꯛꯈꯤꯕ ꯏꯁꯩ ꯌꯦꯅꯤꯡ ꯍꯨꯜꯂꯛꯂꯦ ꯈꯨꯗꯣꯜ ꯇꯝꯖꯔꯤ ꯃꯌꯥꯝ ꯄꯨꯝꯅꯃꯛꯇ꯫ ꯁꯇ꯭ꯌ ꯅꯤꯉꯣꯝꯕꯝꯒꯤ ꯃꯌꯦꯛꯇꯅꯤ, ꯑꯗꯨꯒ ꯑꯩ ꯏꯁꯥꯃꯛꯀꯤ ꯇ꯭ꯋꯤꯟ ꯈꯣꯟꯖꯦꯜꯗ ꯕꯤꯅꯣꯗ ꯀꯨꯃꯥꯔ ꯁꯔꯃꯅ ꯃ꯭ꯌꯨꯖꯤꯛ ꯑꯣꯏꯕ ꯏꯁꯩ ꯌꯦꯅꯤꯡ ꯍꯨꯜꯂꯛꯂꯦ ꯑꯩꯒꯤ ꯊꯃꯣꯏꯁꯦ ꯈꯨꯗꯣꯜ ꯇꯝꯖꯔꯤ꯫ ꯌꯦꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯌꯦꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯇꯞꯊꯕ ꯉꯝꯂꯛꯇꯔꯦ ꯑꯩ꯫ ꯑꯩꯒꯤ ꯄꯨꯛꯅꯤꯡꯁꯦ꯫ ꯄꯥꯊꯕ ꯉꯝꯂꯛꯇꯔꯦ ꯑꯩꯒꯤ ꯋꯥꯈꯜꯁꯦ꯫ ꯅꯪꯒꯤ ꯁꯛꯇꯝꯅ ꯌꯥꯀꯥꯏꯍꯜꯂꯔꯦ, ꯅꯪꯒꯤ ꯁꯛꯇꯝꯅ ꯌꯥꯀꯥꯏꯍꯜꯂꯔꯦ꯫ ꯌꯦꯡꯅꯤꯡꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ, ꯅꯪꯒꯤ ꯅꯨꯡꯁꯤ ꯁꯛꯇꯝ ꯎꯔꯨꯕꯗ꯫ ꯈꯪꯂꯝꯗꯕ ꯅꯨꯡꯁꯤꯕ ꯈꯪꯍꯜꯂꯦ ꯅꯪꯅ, ꯎꯔꯨꯕ ꯌꯦꯡꯂꯨꯕꯗ ꯅꯪꯒꯤ ꯁꯨꯝꯍꯠꯄ ꯁꯛꯇꯝ ꯑꯩꯒꯤꯇ ꯑꯣꯏꯅꯤꯡꯕꯅ ꯐꯝꯕꯟꯕꯁꯨ ꯍꯩꯔꯛꯂꯦ꯫ ꯈꯪꯂꯝꯗꯕ ꯅꯨꯡꯁꯤꯕ ꯈꯪꯍꯜꯂꯦ ꯅꯪꯅ, ꯎꯔꯨꯕ ꯌꯦꯡꯂꯨꯕꯗ ꯅꯪꯒꯤ ꯁꯨꯝꯍꯠꯄ ꯁꯛꯇꯝ ꯑꯩꯒꯤꯇ ꯑꯣꯏꯅꯤꯡꯕꯅ ꯐꯝꯕꯟꯕꯁꯨ ꯍꯩꯔꯛꯂꯦ꯫ ꯃꯤꯀꯨꯞ ꯑꯃꯠꯇꯁꯨ ꯀꯥꯎꯕ ꯉꯝꯗꯔꯦ, ꯃꯤꯀꯨꯞ ꯑꯃꯠꯇꯁꯨ ꯀꯥꯎꯕ ꯉꯝꯗꯔꯦ ꯅꯪꯕꯨ, ꯅꯪꯕꯨ꯫ ꯌꯦꯡꯅꯤꯡꯍꯨꯜꯂꯛꯂꯦ ꯑꯩꯒꯤ ꯊꯃꯣꯏꯁꯦ꯫ ꯄꯨꯟꯁꯤ ꯁꯛꯇꯝ ꯎꯔꯨꯕꯗ, ꯅꯪꯒꯤ ꯅꯨꯡꯁꯤ ꯁꯛꯇꯝ ꯎꯔꯨꯕꯗ꯫ ꯏꯪꯂꯕ ꯃꯥꯂꯪꯁꯥ ꯍꯨꯝꯅ ꯍꯨꯝꯂꯛꯄꯗ, ꯅꯨꯡꯁꯤ ꯏꯔꯤꯛꯅ ꯆꯣꯠꯍꯜꯂꯦ ꯑꯩꯒꯤ ꯍꯛꯆꯥꯡꯁꯦ꯫ ꯅꯪꯒꯤ ꯌꯥꯊꯪ ꯑꯃꯕꯨ ꯐꯪꯅꯕ꯫ ꯏꯪꯂꯕ ꯃꯥꯂꯪꯁꯥ ꯍꯨꯝꯅ ꯍꯨꯝꯂꯛꯄꯗ, ꯅꯨꯡꯁꯤ ꯏꯔꯤꯛꯅ ꯆꯣꯠꯍꯜꯂꯦ ꯑꯩꯒꯤ ꯍꯛꯆꯥꯡꯁꯦ꯫ ꯅꯪꯒꯤ ꯌꯥꯊꯪ ꯑꯃꯕꯨ ꯐꯪꯅꯕ꯫ ꯊꯃꯣꯏ ꯀꯤꯁꯤ ꯊꯣꯛꯇꯨꯅ ꯄꯤꯔꯒꯦ ꯅꯐꯝꯗ, ꯅꯐꯝꯗ꯫ ꯌꯦꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯨꯡꯁꯤ ꯁꯛꯇꯝ ꯎꯔꯨꯕꯗ꯫ ꯇꯞꯊꯕ ꯉꯝꯂꯛꯇꯔꯦ ꯑꯩꯒꯤ ꯄꯨꯛꯅꯤꯡꯁꯦ, ꯄꯥꯊꯕ ꯉꯝꯂꯛꯇꯔꯦ ꯑꯩꯒꯤ ꯋꯥꯈꯜꯁꯦ꯫ ꯅꯪꯒꯤ ꯁꯛꯇꯝꯅ ꯌꯥꯀꯥꯏꯍꯜꯂꯔꯦ, ꯅꯪꯒꯤ ꯁꯛꯇꯝꯅ ꯌꯥꯀꯥꯏꯍꯜꯂꯔꯦ꯫ ꯌꯦꯅꯤꯡ ꯍꯨꯜꯂꯛꯂꯦ ꯑꯩꯒꯤ ꯊꯃꯣꯏꯁꯦ, ꯅꯪꯒꯤ ꯅꯪꯒꯤ ꯅꯨꯡꯁꯤ ꯁꯛꯇꯝ ꯎꯔꯨꯕꯗ, ꯅꯪꯒꯤ ꯅꯨꯡꯁꯤ ꯁꯛꯇꯝ ꯎꯔꯨꯕꯗ꯫ ꯊꯥꯒꯠꯆꯔꯤ ꯑꯊꯦꯡꯕꯗ ꯇꯥꯕꯤꯔꯤꯕꯁꯤꯡ ꯃꯌꯥꯝ ꯄꯨꯝꯅꯃꯛ꯫ ꯑꯗꯨꯒ ꯁꯣꯕꯤꯇꯥ ꯀꯩꯁꯥꯝ, ꯍꯦꯜꯊ ꯏꯟꯁꯨꯔꯦꯟꯁꯀꯤ ꯑꯄꯤꯛꯄꯗꯨ ꯁꯣꯏꯗꯅ ꯌꯥꯎꯖꯒꯦꯅ ꯇꯥꯛꯄꯤ꯫ ꯁꯣꯏꯗꯅ ꯌꯥꯎꯕꯤꯌꯨ꯫ ꯑꯄꯤꯛꯄꯁꯨ, ꯑꯄꯤꯛꯄ ꯈꯔ ꯍꯥꯏꯇꯥꯔꯦ꯫ ꯃꯌꯥꯝꯁꯦ ꯁꯨꯝ ꯂꯥꯛꯄꯗ ꯍꯦꯜꯊ ꯏꯟꯁꯨꯔꯦꯟꯁꯀꯤꯁꯦ ꯂꯥꯛꯑꯒ ꯑꯩꯈꯣꯏꯒꯤ, ꯀꯔꯤ ꯍꯥꯏꯇꯥꯔꯦ, ꯆꯥꯎꯅ ꯍꯨꯜꯂꯤ ꯍꯥꯏꯕꯒꯤ ꯉꯝꯃꯣꯏꯅ ꯈꯟꯕꯗꯒꯤ ꯅꯤꯡꯍꯟꯅꯕꯁꯨ ꯑꯗꯨꯝ ꯌꯥꯎꯈꯤꯕ꯫ ꯑꯗꯣ ꯄꯤꯛꯄꯁꯨ ꯑꯗꯨꯝ ꯂꯩꯌꯦ, ꯑꯗꯨꯝ ꯂꯨꯄꯥ ꯂꯥꯈ 2ꯒꯤ, 3ꯒꯤ ꯍꯥꯏꯇꯥꯔꯦ꯫ ꯑꯗꯣ ꯑꯌꯥꯝꯕ ꯑꯩꯅ ꯇꯧꯈꯤꯕꯗꯗꯤ ꯂꯥꯈ 5ꯒ ꯂꯥꯈ 20ꯒ꯫ ꯇꯝꯕ ꯉꯝꯗꯦꯗꯅ ꯃꯤꯑꯣꯏꯕ ꯑꯩꯈꯣꯏꯁꯦ꯫ ꯀꯜꯂꯤꯉꯩꯗ ꯍꯧꯖꯤꯛ ꯁꯨꯝ ꯇꯧꯍꯧꯕꯗꯨꯅ ꯃꯔꯝ ꯑꯃ, ꯂꯝꯕꯤ ꯅꯠꯇ꯭ꯔꯒ ꯑꯃ ꯅꯠꯇ꯭ꯔꯒ ꯑꯃ ꯍꯥꯏ, ꯅꯣꯡꯃꯗꯤ ꯁꯣꯏꯗꯅ ꯑꯩꯈꯣꯏ ꯐꯃꯨꯡꯗ ꯍꯤꯞꯇꯣꯏꯅꯤ꯫ ꯍꯤꯞꯄꯁꯦ ꯆꯨꯝꯅ ꯄꯣꯊꯥꯕꯒꯤ ꯍꯤꯞꯄꯗꯨ ꯅꯠꯇꯕ, ꯑꯌꯣ ꯅꯥꯍꯦꯕ ꯍꯥꯏꯇꯥꯔꯦꯅꯦ꯫ ꯑꯌꯣ ꯅꯥꯍꯦꯕ ꯍꯥꯏꯁꯤ ꯅꯣꯡꯃ ꯁꯣꯏꯗ꯭ꯔꯕꯅꯤ꯫ ꯀꯔꯝ ꯀꯥꯟꯗꯅꯣ? ꯍꯧꯖꯤꯛ ꯒꯣꯜ ꯕ꯭ꯂꯦꯗꯔꯗ ꯅꯨꯡ ꯂꯩꯔꯛꯄ ꯌꯥꯏ, ꯀꯤꯗꯅꯤꯗ ꯅꯨꯡ ꯂꯩꯔꯛꯄ ꯌꯥꯏ, ꯏꯁꯤꯡ ꯃꯔꯤ ꯕ꯭ꯂꯣꯛ ꯇꯧꯔꯛꯄ ꯌꯥꯏ, ꯑꯗꯒꯤ URSꯇ ꯂꯧꯊꯣꯛꯁꯤ ꯍꯥꯏꯔꯛꯄ ꯌꯥꯏ, ꯍꯧꯖꯤꯛꯇꯤ ꯀꯤ ꯍꯣꯜꯗ ꯂꯧꯊꯣꯛꯁꯤ ꯍꯥꯏꯔꯛꯄ ꯌꯥꯏ꯫ ꯌꯥꯝꯗ꯭ꯔꯀꯥꯟꯗ ꯑꯩꯈꯣꯏꯅ ꯂꯩ, ꯑꯔꯩꯕ ꯃꯤꯒꯤꯗꯤ ꯈꯨꯗꯛꯇ ꯄꯨꯊꯣꯛ ꯀꯣꯛ ꯇꯧꯈ꯭ꯔꯁꯨ ꯌꯥꯏ꯫ ꯂꯩꯇꯕ ꯑꯣꯏꯔꯁꯨ, ꯑꯔꯩꯕ ꯑꯣꯏꯔꯒꯁꯨ ꯄ꯭ꯂꯥꯟ ꯇꯧꯕꯗꯤ ꯌꯥꯏꯗꯅ꯫ ꯑꯗꯨꯒꯤ ꯄ꯭ꯂꯥꯟꯗꯣ ꯂꯣꯏ ꯂꯩꯕ꯫ ꯑꯗꯨꯅ ꯃꯤꯄꯨꯝ ꯈꯨꯗꯤꯡꯃꯛꯇ ꯑꯩꯈꯣꯏꯅ ꯍꯦꯜꯊꯀꯤꯗꯃꯛ ꯇꯧꯕꯁꯦ ꯌꯥꯝ ꯐꯩ ꯍꯥꯏꯇꯥꯔꯦ꯫ ꯑꯦꯅꯤꯋꯦ, ꯇꯦꯟꯁꯤꯟꯖꯒꯦ, ꯅꯣꯡꯃ ꯑꯗꯨꯝ ꯈꯪꯕꯤꯅꯤꯡꯕ ꯂꯩꯔꯁꯨ ꯋꯥꯠꯁꯑꯦꯞ ꯇꯧꯕꯤꯔꯛꯎ, ꯑꯗꯨꯒ ꯑꯩꯈꯣꯏꯅ ꯐꯖꯅ ꯑꯗꯨꯝ ꯍꯥꯏꯖꯔꯛꯀꯦ ꯍꯥꯏꯖꯕ ꯇꯥꯔꯦ꯫ Thank you so much. Sound ꯀꯩꯁꯨ ꯇꯧꯗꯦ, ꯁꯥꯎꯟ ꯌꯥꯕ꯭ꯔꯥ ꯍꯥꯏꯗꯅ ꯔꯣꯃꯤꯂꯥ ꯗꯦꯕꯤꯅ ꯍꯥꯏꯕꯤ꯫ ꯌꯨꯇ꯭ꯌꯨꯕꯀꯤ ꯍꯥꯏꯖꯕ ꯋꯥꯐꯝ ꯑꯃꯅ, ꯌꯨꯇ꯭ꯌꯨꯕꯀꯤꯁꯦ ꯖꯥꯠ ꯖꯥꯠꯅꯤ꯫ ꯏꯃꯥ ꯏꯕꯦꯜꯁꯤꯡ ꯌꯨꯇ꯭ꯌꯨꯕ ꯄꯥꯏꯕ ꯌꯥꯝ ꯌꯥꯎꯔꯦ꯫ ꯑꯗꯣ ꯏꯃꯥ ꯏꯕꯦꯜ ꯈꯔ ꯑꯃꯗꯤꯀꯣ, ꯑꯩꯈꯣꯏ ꯌꯨꯇ꯭ꯌꯨꯕꯁꯤꯁꯨ ꯑꯉꯛꯄ ꯑꯦꯗꯚꯔꯇꯤꯁꯃꯦꯟ ꯍꯥꯏꯇꯥꯔꯦ꯫ ꯁꯤꯁꯇꯦꯝꯗꯣ ꯑꯁ꯭ꯋꯥꯏꯗ ꯊꯝꯃꯕ ꯑꯩꯅ꯫ ꯑꯗꯨꯒ ꯁꯤꯁꯇꯦꯝꯗꯣ ꯊꯝꯃꯝꯃꯒ, ꯔꯤꯃꯣꯠꯁꯨ ꯌꯥꯎꯕ ꯅꯠꯇꯦꯗꯣ ꯁꯤꯁꯇꯦꯝꯒꯤ ꯋꯥꯔꯤꯕꯣ, ꯀꯝꯄ꯭ꯌꯨꯇꯔꯒꯤꯗꯨꯗꯤ꯫ ꯇꯤꯚꯤꯒꯤꯗꯨꯗꯤ ꯆꯦꯅꯦꯜꯗꯣ ꯇꯧꯔꯛꯄꯗ ꯅꯦꯛꯁꯅ ꯇꯧꯈꯤꯕꯁꯨ ꯌꯥꯏ꯫ ꯑꯗꯨꯅ ꯌꯨꯇ꯭ꯌꯨꯕꯇ ꯑꯦꯗꯚꯔꯇꯤꯁꯃꯦꯟ ꯇꯧꯔꯛꯄ ꯀꯥꯟꯗ ꯆꯨꯝꯅꯒꯤ ꯑꯦꯗꯚꯔꯇꯤꯁꯃꯦꯟꯒ ꯅꯠꯇꯕ, ꯑꯩꯈꯣꯏꯗ ꯀꯔꯤꯝꯇ ꯀꯥꯟꯅꯗꯕ ꯍꯥꯏꯇꯥꯔꯦ꯫ ꯑꯦꯗꯚꯔꯇꯤꯁꯃꯦꯟꯅꯦꯅ ꯇꯛ ꯑꯃ ꯇꯧꯔꯣ, ꯑꯃ ꯇꯧꯖꯔꯣ ꯌꯥꯔꯦꯅꯦ, ꯑꯩꯈꯣꯏ ꯁꯤꯟꯕꯗꯨ ꯉꯥꯏꯔꯒꯦꯕ ꯉꯥꯏꯍꯥꯛꯇꯪ꯫ ꯑꯗꯨ ꯁꯦꯀꯦꯟ ꯈꯔꯒꯤ ꯇꯧꯕꯗꯣ, ꯑꯗꯨ ꯁꯨꯡꯅ ꯅꯠꯇꯕꯤꯗ ꯑꯦꯗꯚꯔꯇꯤꯁꯃꯦꯟ ꯈꯔ ꯑꯃ ꯂꯩ꯫ ꯁ꯭ꯀꯨꯜ ꯐꯥꯎꯟꯗꯦꯁꯟ ꯇꯧꯕꯒꯤꯅꯦ ꯀꯥꯏꯅ ꯃꯤꯅꯤꯠ 17ꯀ ꯊꯥꯒꯠꯂꯛꯑꯦ꯫ ꯑꯁ, ꯃꯥꯏ ꯒꯣꯗ꯫ ꯌꯨꯇ꯭ꯌꯨꯕꯁꯤ ꯖꯥꯠ ꯖꯥꯠꯅꯦꯕ ꯍꯧꯖꯤꯛ ꯇꯧꯔꯤꯁꯦ꯫ ꯌꯨꯇ꯭ꯌꯨꯕꯇ ꯑꯦꯗꯚꯔꯇꯤꯁꯃꯦꯟꯗꯨ ꯃꯤꯅꯤꯠ 17 ꯇꯧꯕꯩ ꯋꯥꯅꯤꯗ꯫ ꯑꯉꯛꯄꯅꯤ ꯍꯧꯖꯤꯛꯁꯦ꯫ ꯃꯤꯅꯤꯠ 5, ꯑꯗꯩ ꯃꯔꯛꯇ ꯇꯤ ꯁꯦꯔꯤꯁꯁꯤ ꯏꯁꯩ ꯃꯊꯛ ꯐꯥꯎꯒꯠꯂꯛꯄꯗꯨ ꯃꯤꯅꯤꯠ 5ꯅꯦꯕ꯫ ꯍꯧꯒꯠꯂꯒ ꯁ꯭ꯀꯤꯞ ꯇꯧꯕꯗꯣ, ꯅꯦꯛꯁ ꯅꯝꯕꯗꯣ ꯌꯥꯝ ꯅꯨꯡꯉꯥꯏꯇꯕ ꯍꯥꯏꯇꯥꯔꯦ꯫ ꯑꯗꯣ ꯑꯩꯈꯣꯏꯗ ꯐꯥꯎꯕ ꯑꯗꯨꯃꯥꯏꯅ ꯇꯧꯔꯦ꯫ ꯑꯗꯣ ꯏꯃꯥ ꯏꯕꯦꯟꯁꯤꯡꯁꯤꯅ ꯏꯟꯁꯄꯦꯛꯇꯔ ꯇꯌꯥꯏ ꯇꯥꯗꯣꯏꯅꯤꯅ ꯇꯧꯔꯒ ꯂꯩꯖꯔꯅꯦꯕ꯫ ꯃꯔꯛꯇꯨꯗ ꯑꯦꯗꯚꯔꯇꯤꯁꯃꯦꯟ ꯂꯥꯛꯁꯜꯂꯅꯦꯕ꯫ ꯃꯤꯅꯤꯠ 17ꯇꯣ ꯂꯥꯛꯇꯨꯅ ꯑꯗꯩꯗꯤ ꯃꯥꯡꯈ꯭ꯔꯦ, ꯑꯉꯥꯡꯖꯥ ꯃꯥꯡꯈ꯭ꯔꯦ, ꯊꯤꯕ ꯈꯪꯗ꯭ꯔꯦ꯫ ꯑꯍꯜ ꯂꯃꯟꯅ ꯌꯥꯝ ꯊꯣꯛꯑꯦꯕ ꯃꯁꯤ꯫ ꯖꯥꯠ ꯖꯥꯠꯅꯤ꯫ ꯑꯗꯨꯅ ꯑꯦꯗꯚꯔꯇꯤꯁꯃꯦꯟ ꯑꯁꯤ ꯌꯥꯎꯗꯕꯗꯤ ꯌꯥꯗꯦ꯫ ꯑꯦꯗꯚꯔꯇꯤꯁꯃꯦꯟ ꯌꯦꯡꯕꯗꯣ ꯑꯩꯈꯣꯏꯒꯤ ꯑꯣꯏꯅꯗꯤ ꯌꯥꯝ ꯐꯩ꯫ ꯑꯗꯨꯕꯨ ꯏꯃꯥ ꯏꯕꯦꯟꯁꯤꯡꯅ ꯌꯦꯡꯖꯕꯗ ꯍꯥꯏꯇꯥꯔꯦꯅꯦꯀꯣ, ꯌꯥꯝ ꯅꯨꯡꯉꯥꯏꯖꯗꯕꯗꯣ, ꯑꯗꯨꯒꯨꯝꯕ ꯊꯣꯛꯄ ꯑꯗꯨꯝ ꯌꯥꯎꯋꯦ꯫ ꯑꯗꯨꯒ ꯊꯥꯒꯠꯆꯔꯤ ꯑꯟꯖꯂꯤ꯫ ꯑꯗꯨꯒ ꯑꯟꯖꯂꯤ, ꯒꯦꯠ ꯋꯦꯜ ꯁꯨꯟ꯫ ꯁꯟꯖꯟꯕꯝ ꯇꯣꯃꯤꯁꯅꯥ ꯊꯥꯒꯠꯆꯔꯤ, ꯅꯣꯡꯃꯇꯪ ꯇꯥꯍꯧꯗꯕꯗ꯫ Thank you, thank you so much. ꯇꯦꯟꯁꯤꯟꯖꯒꯦ, ꯉꯁꯤꯒꯤ ꯊꯧꯔꯝꯁꯤꯒꯤ ꯑꯔꯣꯏꯕ ꯏꯁꯩ ꯑꯃꯇꯪ ꯈꯨꯗꯣꯜ ꯇꯝꯖꯒꯦ꯫ ꯏꯁꯩꯁꯤꯅ ꯑꯔꯣꯏꯕ ꯑꯣꯏꯖꯔꯒ ꯃꯌꯥꯝ ꯄꯨꯝꯅꯃꯛꯁꯨ ꯄꯣꯊꯥꯅꯅꯕꯒꯤ꯫ ꯏꯁꯩꯗꯨꯗꯤ ꯏꯅꯧ ꯅꯧꯕ ꯏꯁꯩ, ꯖꯦꯅꯦꯃꯤꯛ ꯁꯅꯥꯒꯤ ꯏꯁꯩꯁꯤ ꯈꯣꯡꯖꯔꯦ꯫ ꯑꯁꯥꯄꯇꯤ ꯐꯩꯔꯣꯏꯖꯝꯅ ꯁꯛꯄ, ꯖꯦꯅꯦꯃꯤꯛ ꯁꯅꯥꯅ ꯏꯕꯤꯕ ꯃꯌꯦꯛꯇ ꯑꯣꯖꯥ ꯑꯥꯔ.ꯀꯦ. ꯕꯤꯔꯦꯟꯗ꯭ꯔꯖꯤꯠꯅ ꯊꯋꯥꯏ ꯍꯥꯞꯂꯤꯕ ꯏꯁꯩ ꯈꯨꯗꯣꯜ ꯇꯝꯖꯔꯤ꯫ ꯇꯥꯕꯤꯁꯤ꯫ ꯅꯤꯡꯊꯤꯀꯣ ꯅꯪꯁꯦ ꯆꯤꯡꯂꯦꯟꯅ, ꯈꯨꯠ ꯍꯩꯕ꯫ ꯃꯥꯏꯗ ꯈꯣꯏꯊꯨꯝꯂꯕ ꯈꯣꯟꯖꯦꯜꯅ ꯆꯤꯡꯁꯤꯜꯂꯔꯤ꯫ ꯑꯃꯣꯟ ꯅꯣꯛꯈꯤ ꯆꯤꯝꯕꯥꯜꯅ ꯑꯁꯥꯕ ꯐꯥꯖꯤꯜꯂ ꯊꯃꯣꯏꯗ ꯈꯣꯏꯊꯨꯝꯂꯕ ꯈꯣꯟꯖꯦꯜꯅ ꯆꯤꯡꯁꯤꯜꯂꯔꯤ꯫ ꯊꯋꯥꯏ ꯀꯌꯥꯁꯨ ꯉꯁꯤꯗꯤ ꯁꯨꯝꯍꯠ ꯍꯩꯕ ꯋꯥꯍꯩꯅ ꯐꯥꯖꯤꯜꯂꯦ ꯏꯁꯥ ꯄꯨꯝꯕ ꯆꯥꯎꯊꯣꯛꯆꯩ ꯊꯋꯥꯏꯁꯦ ꯅꯪꯒꯤꯗꯃꯛ꯫ ꯊꯥꯕꯤꯔꯛꯄꯅꯤ ꯃꯄꯨꯅ ꯑꯩꯈꯣꯏꯒꯤ꯫ ꯑꯣꯜꯂꯕꯒꯤ ꯃꯔꯨꯞꯅꯤ ꯅꯪꯗꯤ, ꯃꯩꯔꯥꯅꯤ ꯃꯝꯂꯕ ꯂꯝꯕꯤꯒꯤ꯫ ꯀꯠꯊꯣꯛꯄꯗ ꯆꯣꯛꯊꯗ꯭ꯔ ꯍꯛꯆꯥꯡꯅꯤ, ꯅꯨꯡꯁꯤꯕ ꯑꯩꯒꯤ ꯏꯕꯨꯡ꯫ ꯃꯤꯌꯥꯝꯅ ꯀꯧꯅꯩ ꯁꯥꯔ, ꯆꯤꯡꯃꯤ ꯇꯝꯃꯤ ꯃꯨꯁꯜꯃꯥꯟ, ꯀꯤꯁꯤꯜꯂꯤ ꯇꯌꯥꯏꯅ ꯆꯦꯠꯅ, ꯁꯤꯟꯃꯤꯒꯤ ꯄꯣꯊꯥꯐꯝ ꯖꯦꯜ꯫ ꯀꯂꯛꯆꯩ ꯅꯆꯟꯒꯤ ꯊꯃꯣꯏꯅ꯫ ꯑꯣꯏꯖꯒꯦ ꯑꯩꯒꯤ ꯏꯕꯨꯡ, ꯑꯣꯏꯖꯒꯦ ꯑꯩꯒꯤ ꯏꯕꯨꯡ, ꯑꯣꯏꯖꯒꯦ ꯑꯩꯒꯤ ꯏꯕꯨꯡ꯫ ꯊꯥꯒꯠꯆꯔꯤ ꯍꯟꯅ ꯍꯟꯅ ꯃꯌꯥꯝ ꯄꯨꯝꯅꯃꯛ, ꯑꯊꯦꯡꯕꯗ ꯇꯥꯕꯤꯔꯤꯕꯁꯤꯡ ꯄꯨꯝꯅꯃꯛꯄꯨꯁꯨ ꯍꯟꯅ ꯍꯟꯅ꯫ ꯉꯁꯤꯒꯤ ꯋꯥꯔꯤꯁꯤꯒꯤ ꯃꯇꯦꯛ ꯑꯃꯗꯤ ꯍꯌꯦꯡꯗꯤ ꯑꯗꯨꯃꯛ ꯂꯩꯍꯧꯈꯤꯅꯤ꯫ ꯀꯔꯤꯒꯤꯗꯃꯛ, ꯀꯝꯗꯧꯅ? ꯔꯣꯃꯤꯂꯥꯒꯤ ꯔꯣꯜ ꯀꯔꯤꯅꯣ? ꯕꯤꯀ꯭ꯔꯝꯒꯤ ꯔꯣꯜꯅ ꯀꯔꯤꯅꯣ? ꯑꯗꯨꯒ ꯗꯦꯕꯒꯤ ꯔꯣꯜ ꯀꯔꯤꯅꯣ? Thank you so much. ꯋꯥꯔꯤ ꯄꯔꯤꯡ ꯑꯁꯤꯕꯨ ꯊꯋꯥꯏ ꯌꯥꯎꯅ ꯇꯥꯕꯤꯔꯤꯕ ꯄꯨꯝꯅꯃꯛ ꯍꯟꯅ ꯍꯟꯅ ꯊꯥꯒꯠꯆꯔꯤ꯫ ꯉꯁꯤꯒꯤꯗꯃꯛꯇꯗꯤ ꯊꯧꯔꯝ ꯑꯁꯤ ꯂꯣꯏꯁꯤꯟꯖꯅꯕꯒꯤ ꯑꯌꯥꯕꯗꯨ ꯃꯌꯥꯝ ꯄꯨꯝꯅꯃꯛꯇꯒꯤ ꯂꯧꯖꯒꯦ꯫ ꯃꯌꯥꯝ ꯆꯦꯛꯁꯤꯟꯅ ꯂꯩꯕꯤꯌꯨ, ꯇꯦꯛꯇ ꯀꯥꯏꯗꯅ ꯂꯩꯕꯤꯌꯨ꯫ ꯍꯟꯅ ꯍꯟꯅ ꯊꯥꯒꯠꯆꯔꯤ ꯑꯊꯦꯡꯕ ꯐꯥꯎꯕ ꯇꯥꯕꯤꯗꯨꯅ ꯊꯧꯔꯝ ꯑꯁꯤꯕꯨ ꯁꯄꯣꯔꯠ ꯇꯧꯕꯤꯕ ꯑꯃꯗꯤ ꯍꯌꯦꯡ ꯅꯣꯡꯉꯥꯜꯂꯒ ꯇꯥꯕꯤꯒꯗꯧꯔꯤꯕ ꯄꯨꯝꯅꯃꯛ, ꯋꯥꯀꯤꯡ ꯆꯠꯄꯗꯒꯤ ꯍꯧꯔꯒ ꯇꯥꯕꯤꯔꯤꯕ ꯄꯨꯝꯅꯃꯛꯄꯨꯁꯨ ꯆꯦꯛꯁꯤꯟꯅ ꯃꯌꯥꯝꯁꯨ ꯂꯩꯕꯤꯌꯨ꯫ ꯍꯟꯅ ꯍꯟꯅ ꯊꯥꯒꯠꯆꯔꯤ ꯄꯨꯝꯅꯃꯛꯄꯨ ꯖꯦꯝꯁ ꯍꯩꯒ꯭ꯔꯨꯖꯝꯅ ꯈꯨꯔꯨꯝꯖꯔꯤ꯫